ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯃꯤꯔꯥ ꯊꯣꯛꯆꯣꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯤꯅ ꯑꯟꯖꯨ ꯅꯤꯡꯊꯧꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯊꯥꯏꯅꯗꯒꯤ ꯑꯩꯈꯣꯏꯒꯤ ꯈꯨꯟꯅꯥꯏ ꯑꯁꯤꯗ ꯊꯥꯖꯅꯕꯤ ꯑꯃ ꯑꯣꯏꯅ ꯑꯉꯥꯡ ꯑꯃꯅ ꯁꯦꯠꯂꯝ ꯆꯥꯔꯝꯕ ꯐꯤꯁꯤꯡꯁꯤ ꯆꯥꯔꯛꯇ꯭ꯔꯦ, ꯆꯤꯜꯂꯛꯑꯦ ꯍꯥꯏꯕ ꯃꯇꯝꯗ, ꯃꯗꯨꯕꯨ ꯁꯦꯠꯄ ꯆꯥꯕ ꯆꯥꯟꯅꯒꯗꯕ ꯑꯉꯥꯡꯁꯤꯡꯗ ꯂꯤꯠꯍꯜꯂꯨ, ꯁꯦꯠꯍꯜꯂꯨ ꯍꯥꯏꯗꯨꯅ ꯄꯤꯊꯣꯛꯅꯩ꯫ ꯑꯩꯈꯣꯏꯒꯤ ꯊꯥꯖꯅꯕꯤꯗ ꯃꯤꯉꯣꯟꯗꯒꯤ, ꯍꯥꯏꯕꯗꯤ ꯑꯇꯣꯞꯄ ꯑꯉꯥꯡꯗꯒꯤ ꯊꯪꯊꯔꯛꯄ ꯐꯤꯔꯣꯜ ꯑꯩꯈꯣꯏꯒꯤ ꯏꯆꯥ ꯏꯁꯨꯗ ꯁꯦꯠꯍꯟ ꯆꯥꯍꯜꯂꯕꯗꯤ ꯑꯉꯥꯡꯗꯣ ꯃꯄꯨꯟꯁꯤ ꯁꯥꯡꯉꯦ ꯍꯥꯏꯗꯨꯅ ꯊꯥꯖꯅꯕꯁꯨ ꯂꯩꯔꯤꯕꯅꯤ꯫ ꯑꯗꯨꯒꯤ ꯑꯣꯟꯅ ꯇꯩꯅꯕꯗ ꯂꯣꯏꯅꯃꯛ ꯇꯧꯕ ꯅꯠꯇ꯭ꯔꯁꯨ ꯃꯔꯛꯇ ꯊꯥꯖꯔꯨꯗꯕ ꯑꯋꯥꯕ ꯊꯧꯗꯣꯛ ꯀꯌꯥꯁꯨ ꯊꯣꯛꯇꯕ ꯌꯥꯎꯗꯕ ꯅꯠꯇꯦ꯫ ꯃꯗꯨ ꯀꯔꯝ ꯊꯣꯛꯈꯤ ꯍꯥꯏꯕꯗꯨ ꯑꯩꯈꯣꯏ ꯉꯁꯤꯒꯤ ꯋꯥꯔꯤꯁꯤꯗ ꯌꯦꯡꯃꯤꯟꯅꯁꯤ꯫ ꯈꯨꯡꯒꯪ ꯑꯃꯗ ꯃꯇꯥꯔꯣꯏ ꯑꯅꯤꯈꯛ, ꯇꯥꯝꯅꯥ ꯑꯃꯗꯤ ꯇꯔꯨꯕꯤ, ꯌꯥꯝꯅ ꯂꯨꯅ ꯇꯤꯟꯅꯔꯝꯃꯤ꯫ ꯆꯥꯔꯦ ꯆꯥꯃꯤꯟꯅꯩ, ꯀꯣꯏꯔꯦ ꯀꯣꯏꯃꯤꯟꯅꯩ, ꯊꯥꯗꯣꯛꯅꯕ ꯌꯥꯗꯕꯒꯨꯝ ꯌꯥꯝꯅ ꯂꯨꯅ ꯅꯨꯡꯁꯤꯅꯅ ꯂꯣꯏꯅꯔꯝꯃꯤ꯫ ꯃꯈꯣꯏ ꯑꯅꯤꯒꯤ ꯌꯥꯝꯅ ꯅꯨꯡꯁꯤꯅꯅ ꯂꯣꯏꯅꯕ ꯃꯇꯧꯁꯤ ꯎꯕꯗ ꯃꯈꯣꯏꯒꯤ ꯃꯃꯥ ꯃꯄꯥ ꯃꯈꯣꯏꯁꯨ ꯌꯥꯝꯅ ꯑꯐꯕ ꯃꯔꯤ ꯊꯝꯅꯗꯨꯅ ꯍꯔꯥꯎ ꯍꯔꯥꯎ ꯂꯣꯏꯅꯔꯝꯃꯤ꯫ ꯇꯥꯝꯅ ꯌꯦꯡꯕꯗ ꯔꯥꯁꯤ ꯂꯩ, ꯆꯨꯡ ꯐꯤꯔꯥꯜ ꯆꯥꯕ ꯁꯑꯣꯡ ꯁꯥꯗꯥꯅꯤ꯫ ꯃꯥꯕꯨ ꯎꯕꯗ ꯄꯥꯈꯪ ꯀꯌꯥꯒꯤ ꯊꯃꯣꯏ ꯍꯨꯅꯔꯤꯕꯅꯤ꯫ ꯊꯣꯏꯕ ꯑꯃꯁꯨꯡ ꯊꯔꯣꯁꯪꯒꯤ ꯑꯃꯠꯇ ꯄꯣꯛꯆꯕꯤ ꯃꯃꯣꯝꯂꯣꯏꯅꯤ꯫ ꯏꯃꯨꯡꯁꯨ ꯀꯥ ꯍꯦꯟꯅ ꯁꯦꯜ ꯄꯥꯏꯔꯨꯗ꯭ꯔꯒꯁꯨ ꯁꯦꯜ ꯊꯨꯝꯒꯤ ꯊꯣꯏꯗꯣꯛꯅ ꯑꯋꯥꯕ ꯂꯩꯇꯕ ꯏꯃꯨꯡꯅꯤ꯫ ꯃꯈꯣꯏꯒꯤ ꯂꯧ ꯏꯪꯈꯣꯜ ꯃꯇꯤꯛ ꯆꯥꯅ ꯑꯗꯨꯝ ꯂꯩꯖꯩ꯫ ꯅꯣꯡꯃ ꯊꯔꯣꯁꯪ ꯊꯣꯡꯒꯥꯜꯂꯣꯝꯗꯒꯤ ꯃꯌꯨꯝ ꯇꯝꯅ ꯆꯪꯁꯤꯜꯂꯛꯇꯨꯅ ꯃꯥꯡꯒꯣꯜꯗ ꯐꯝꯂꯤꯕ ꯃꯄꯨꯔꯣꯏꯕꯒꯤ ꯃꯅꯥꯛꯇ ꯆꯪꯁꯤꯜꯂꯛꯂꯝꯃꯤ꯫ ꯑꯗꯨꯒ ꯅꯣꯛꯐꯦꯠ ꯇꯧꯅ, "ꯃꯣꯏ ꯃꯄꯥ, ꯌꯥꯝꯅ ꯅꯨꯡꯉꯥꯏꯕ ꯄꯥꯎ ꯑꯃ ꯂꯩꯔꯦ ꯃꯤ꯫" ꯊꯣꯏꯕꯅ, "ꯀꯔꯤ ꯅꯨꯡꯉꯥꯏꯕ ꯄꯥꯎ? ꯊꯝꯃꯨ ꯇꯥꯁꯤꯗꯅ꯫ ꯑꯩꯁꯨ ꯅꯪꯗꯧꯅ ꯅꯣꯛꯐꯦꯠ ꯅꯣꯛꯐꯦꯠ ꯇꯧꯕ ꯌꯥꯕ꯭ꯔꯥ ꯌꯦꯡꯒꯦ꯫" "ꯉꯁꯤ ꯑꯩꯅꯅꯦ, ꯃꯈꯥꯒꯤ ꯏꯆꯦ ꯏꯕꯦꯂꯩꯒꯤ ꯃꯁꯨꯒꯤ ꯅꯥꯍꯨꯠ ꯅꯔꯦꯡ ꯇꯝꯕ ꯆꯠꯂꯨꯕꯗ ꯏꯆꯦ ꯊꯥꯁꯅꯥ ꯊꯦꯡꯅꯩꯌꯦ꯫" "ꯀꯅꯥꯅꯣ ꯏꯆꯦ ꯊꯥꯁꯅꯥ ꯍꯥꯏꯕꯣ?" "ꯀꯔꯤꯅꯣꯗ ꯃꯣꯏ ꯃꯄꯥꯁꯨ ꯀꯥꯎꯃꯜꯂꯕ ꯍꯥꯏꯗꯨꯅꯤ꯫ ꯑꯗꯨꯉꯩ ꯃꯣꯏ ꯃꯄꯥꯅ ꯄꯥꯈꯪ ꯑꯣꯏꯔꯤꯉꯩ, ꯑꯩꯅ ꯄꯟꯊꯧꯒꯤ ꯁꯪꯒꯥꯏꯗ ꯂꯩꯁꯥ ꯇꯝꯂꯤꯉꯩ, ꯑꯩꯕꯨ ꯃꯣꯏ ꯃꯄꯥꯅ ꯇꯣꯏꯅ ꯇꯣꯏꯅ ꯂꯨꯝꯕ ꯂꯥꯛꯈꯤꯗꯅ?" "ꯍꯣꯏꯅꯦ, ꯂꯥꯛꯈꯤꯅꯦ꯫ ꯃꯗꯨꯗ ꯅꯪꯅ ꯏꯀꯥꯏꯔꯤꯕꯅꯦ ꯍꯥꯏꯗꯅ ꯂꯣꯠ ꯂꯣꯠꯇꯨꯅ ꯂꯩꯈꯤꯕꯗꯨ꯫ ꯎꯅꯗꯣꯏꯅꯦ ꯍꯥꯏꯔꯒ ꯑꯩꯅ ꯍꯔꯥꯎ ꯍꯔꯥꯎ ꯂꯥꯛꯂꯒ ꯅꯪꯅ ꯊꯣꯔꯛꯎ ꯌꯥꯗꯕꯗꯒꯤ ꯑꯩꯅ ꯏ ꯀꯥꯔ ꯀꯥꯔꯒ ꯍꯟꯈꯤꯕꯁꯤꯡꯗꯣ ꯍꯧꯖꯤꯛꯇ ꯅꯤꯡꯁꯤꯡꯂꯨꯔꯒ ꯅꯣꯛꯅꯤꯡꯂꯛꯏ꯫ ꯑꯩꯅ ꯀꯌꯥꯔꯛ ꯇꯛꯂꯕ ꯃꯇꯝꯗꯇꯅꯤꯅꯦ ꯅꯪꯅ ꯑꯩꯕꯨ ꯌꯥꯔꯛꯇꯨꯅ ꯎꯅꯕ, ꯊꯦꯡꯅꯕꯒ ꯊꯣꯔꯛꯈ꯭ꯔꯤꯕꯗꯣ꯫" "ꯍꯅꯨꯊꯪꯁꯤꯗꯅꯦ ꯑꯃꯨꯛ ꯅꯣꯛꯊꯣꯛꯄꯤꯔꯛꯂꯅꯨ, ꯅꯆꯥꯅꯨꯄꯤ ꯇꯥꯈꯤꯅꯤ, ꯑꯩ ꯏꯀꯥꯏꯖꯩ꯫" "ꯍꯩ, ꯅꯪꯅ ꯋꯥꯔꯤꯁꯤꯡꯗꯨ ꯅꯧꯍꯧꯅꯅ ꯅꯤꯡꯁꯤꯡꯍꯜꯂꯛꯄꯁꯤꯗ ꯑꯩꯁꯨ ꯑꯗꯨꯛ ꯅꯤꯡꯁꯤꯡꯂꯛꯇꯨꯅ ꯍꯥꯏꯕꯒꯤ ꯋꯥꯅꯤ꯫" "ꯑꯣ, ꯑꯗꯣ ꯐꯔꯦ, ꯇꯣꯛꯄꯤꯔꯣ꯫ ꯑꯩꯒꯤ ꯋꯥꯔꯤꯁꯦ ꯍꯥꯟꯅ ꯃꯨꯟꯅ ꯑꯃꯨꯛꯇ ꯇꯥꯕꯤꯈꯣꯕ꯫" "ꯍꯥꯏꯔꯣꯅꯦ, ꯍꯥꯏꯔꯣꯅꯦ, ꯇꯥꯔꯒꯦꯅꯦ꯫" "ꯑꯩꯅ ꯃꯈꯣꯏ ꯃꯄꯥ ꯎꯅꯕꯗ ꯊꯣꯛꯃꯤꯟꯅꯔꯛꯈꯤꯕ ꯑꯩꯈꯣꯏꯒꯤ ꯂꯩꯀꯥꯏꯒꯤ ꯏꯆꯦ ꯊꯥꯁꯅꯥꯗꯨ ꯉꯁꯤ ꯊꯧꯊꯣꯛꯐꯝꯗ ꯊꯦꯡꯅꯩꯌꯦ꯫ ꯃꯗꯨꯗ ꯃꯥꯒ ꯑꯩꯒ ꯋꯥꯔꯤ ꯇꯧꯕꯗ ꯑꯩꯒꯤ ꯏꯆꯥ ꯅꯤꯉꯣꯜꯁꯤ ꯃꯃꯧ ꯑꯣꯏꯔꯒꯦ, ꯃꯔꯤꯁꯨ ꯇꯠꯅꯗꯅꯕ ꯍꯥꯏꯅ ꯍꯥꯏꯔꯛꯏ꯫ ꯃꯈꯣꯏꯒꯤ ꯏꯇꯩꯗꯨꯁꯨ ꯊꯦꯡꯅꯔꯛꯏ꯫ ꯑꯩꯈꯣꯏ ꯑꯍꯨꯝ ꯋꯥꯔꯤ ꯉꯥꯏꯍꯥꯛ ꯇꯧꯔꯛꯏ꯫ ꯏꯇꯩꯗꯨꯅꯁꯨ ꯌꯥꯝꯅ ꯀꯟꯅ ꯍꯥꯏꯔꯛꯏ꯫ ꯑꯗꯣ ꯅꯣꯡꯃ ꯂꯥꯛꯀꯦ ꯍꯥꯏ꯫ ꯑꯗꯨꯒ ꯃꯣꯏ ꯃꯄꯥꯒꯁꯨ ꯁꯛꯈꯪ ꯃꯥꯏꯈꯪꯅꯒꯦꯅ ꯍꯥꯏꯔꯛꯏ꯫ ꯑꯩꯅꯁꯨꯅꯦ, ꯃꯈꯣꯏ ꯃꯄꯥꯒ ꯇꯥꯟꯅꯖꯔꯝꯒꯦ, ꯀꯣꯏꯊꯣꯛꯄꯤꯔꯛꯑꯣꯅ ꯍꯥꯏꯈꯤꯕꯅꯤ꯫ ꯑꯗꯣ ꯀꯔꯤ ꯈꯟꯕꯤꯔꯤꯒꯦ ꯃꯣꯏ ꯃꯄꯥꯕꯣ?" "ꯃꯁꯛꯁꯨ ꯈꯪꯅꯕ ꯅꯠꯇꯦ꯫ ꯃꯗꯨꯕꯨ ꯅꯪꯅ ꯍꯥꯏꯔꯤꯁꯤꯕꯨ?" "ꯃꯤꯅ ꯍꯥꯏꯅꯕ ꯇꯥꯕꯗꯗꯤ ꯁꯦꯜ ꯊꯨꯝ ꯌꯥꯝꯅ ꯄꯥꯏ ꯍꯥꯏ꯫ ꯏꯇꯩꯗꯨꯅ ꯁꯅꯥꯒꯤ ꯂꯂꯣꯟ ꯏꯇꯤꯛ ꯇꯧꯕ ꯑꯣꯏꯔ ꯃꯥꯜꯂꯤ꯫ ꯃꯈꯣꯏꯒꯤꯁꯨ ꯃꯆꯥꯅꯨꯄꯥ ꯑꯅꯤ ꯈꯛꯇꯅꯤ ꯍꯥꯏꯌꯦ꯫ ꯃꯆꯥꯅꯨꯄꯥ ꯑꯍꯟꯗꯣ ꯌꯥꯝꯅ ꯐꯩ, ꯃꯄꯥꯒꯤ ꯊꯕꯛ ꯏꯪꯈꯥꯡꯗ ꯃꯇꯦꯡ ꯌꯥꯝꯅ ꯄꯥꯡꯉꯤ ꯍꯥꯏ꯫ ꯋꯥꯈꯜ ꯌꯥꯝꯅ ꯇꯥꯕ ꯑꯉꯥꯡ ꯑꯣꯏꯔ ꯃꯥꯜꯂꯤ꯫ ꯑꯗꯨꯅ ꯏꯆꯦꯒꯤ ꯏꯇꯩꯒꯅ ꯃꯆꯥꯅꯨꯄꯥ ꯑꯍꯟꯗꯨꯒꯤ ꯑꯩꯈꯣꯏꯒꯤ ꯇꯥꯝꯅꯥꯁꯤ ꯃꯃꯧ ꯑꯣꯏꯖꯒꯦꯅ ꯀꯟꯅ ꯍꯥꯏꯔꯛꯂꯤꯕ꯫" "ꯐꯩ, ꯅꯨꯡꯉꯥꯏ ꯍꯥꯏꯕꯒꯤꯗꯤ ꯑꯩꯁꯨ ꯄꯥꯝꯃꯤ꯫ ꯏꯆꯥꯅ ꯅꯨꯡꯉꯥꯏꯅ, ꯋꯥꯠꯇ ꯄꯥꯗ, ꯏꯌꯥ ꯋꯥꯈꯜ ꯇꯥꯕ ꯑꯃꯗ ꯂꯩꯈꯤꯕꯗꯣ꯫ ꯑꯗꯨꯕꯨꯅꯦ, ꯂꯝꯁꯤ ꯑꯣꯟꯊꯣꯛꯅ ꯇꯥꯝꯅꯈ꯭ꯔꯦꯅꯦ꯫" "ꯑꯗꯨꯒꯤꯗꯤ ꯑꯩꯗꯤ ꯀꯔꯤꯁꯨ ꯊꯣꯏꯗꯣꯛꯅ ꯈꯟꯗꯦ꯫ ꯏꯆꯥꯅꯕꯨ ꯅꯨꯡꯉꯥꯏꯅ ꯂꯩꯈ꯭ꯔꯕꯗꯤ, ꯑꯩꯒꯤꯗꯤ ꯏꯆꯥ ꯃꯊꯟꯇꯅꯤ꯫ ꯑꯗꯨꯅ ꯏꯆꯥꯅꯕꯨ ꯅꯨꯡꯉꯥꯏꯅ ꯂꯩꯈ꯭ꯔꯕꯗꯤ, ꯑꯩꯅꯦ ꯁꯤꯔꯁꯨ ꯈꯨꯌꯥ ꯇꯨꯁꯤꯅ ꯁꯤꯒꯗꯧꯔꯤꯕꯅꯤ꯫ ꯑꯩꯗꯤ ꯌꯥꯝꯅ ꯄꯥꯝꯖꯔꯦꯕꯨ ꯃꯣꯏ ꯃꯄꯥ꯫" "ꯑꯩꯁꯨ ꯃꯄꯥ ꯑꯃ ꯑꯣꯏꯅ ꯏꯆꯥꯒꯤ ꯑꯐꯕ ꯏꯌꯥ, ꯑꯐꯕ ꯏꯃꯨꯡꯗ ꯂꯩꯍꯟꯅꯤꯡꯂꯤꯕꯅꯤꯅꯦ꯫" ꯑꯣ, ꯂꯥꯛꯑꯣ ꯍꯥꯏꯅꯗꯤ ꯍꯥꯏꯔꯝꯂꯕꯅꯤ, ꯑꯗꯨꯒ ꯋꯥꯔꯤ ꯁꯥꯔꯁꯤ ꯍꯥꯏꯗꯅ꯫ ꯂꯥꯛꯂꯒ ꯋꯥꯔꯤ ꯄꯨꯟꯅ ꯇꯧꯔꯁꯤ꯫ ꯂꯥꯛꯂꯒ ꯁꯦ ꯃꯥꯏ ꯇꯥꯊꯣꯛ ꯇꯥꯁꯤꯟ ꯇꯧꯅꯕ ꯍꯥꯏꯗꯨꯅꯤ꯫ ꯅꯆꯥꯅꯨꯄꯤꯗꯣ ꯉꯁꯥꯏꯗꯒꯤ ꯍꯟꯖꯤꯜꯂꯛꯇ꯭ꯔꯤꯅꯦ꯫ ꯅꯪꯕꯨ ꯑꯃꯨꯛꯇ ꯌꯦꯡꯕꯤꯔꯨꯒꯦꯔꯣ? ꯏꯃꯥ ꯏꯕꯦꯝꯃ, ꯅꯆꯥꯅꯨꯄꯤꯗꯤ ꯁꯨꯃꯥꯏꯅꯗ ꯇꯧꯗꯨꯅ ꯂꯩꯔꯁꯤꯕꯨ꯫ ꯊꯤꯔꯨꯗ꯭ꯔꯁꯨ ꯀꯗꯥꯏꯗꯕꯨ ꯂꯩꯔꯝꯅꯤꯒꯦ? ꯇꯔꯨꯕꯤꯈꯣꯏꯗ ꯑꯗꯨꯝ ꯂꯩꯔꯝꯂꯗꯧ꯫ ꯉꯥꯏꯍꯥꯛ ꯂꯩꯔꯒ ꯑꯩꯈꯣꯏꯗ ꯍꯧꯅꯔꯒꯅꯦ, ꯄꯨꯟꯅ ꯑꯗꯨꯝ ꯂꯥꯛꯃꯤꯟꯅꯗꯧꯔꯕꯁꯤꯕꯨ꯫ ꯍꯣꯏꯅꯦ, ꯑꯗꯨ ꯑꯣꯏꯕ ꯇꯥꯔꯒꯁꯨ ꯅꯆꯥꯁꯦ ꯂꯩꯁꯥ ꯐꯥꯔꯕꯅꯤ, ꯆꯦꯛꯁꯤꯟꯗꯕ ꯌꯥꯗꯕꯅꯤꯅꯦꯍꯦ꯫ ꯍꯧꯖꯤꯛ ꯇꯥꯍꯩꯗꯕ ꯄꯥꯎ ꯀꯌꯥ ꯇꯥꯔꯤꯁꯤꯅꯤ꯫ ꯍꯟꯗꯛ ꯏꯀꯨꯏ ꯀꯨꯏꯗ꯭ꯔꯤꯗꯅ ꯑꯩꯈꯣꯏꯒꯤ ꯊꯪꯅꯕ ꯈꯨꯟꯁꯤꯗꯒꯤ ꯅꯨꯄꯤ ꯃꯆꯥ ꯑꯃ ꯃꯥꯡꯈ꯭ꯔꯦꯅ ꯊꯤꯅꯕꯗ, ꯅꯨꯄꯤ ꯃꯆꯥꯗꯨꯒ ꯈꯪꯅ ꯇꯤꯟꯅꯖꯕ ꯅꯨꯄꯥꯗꯨꯅ ꯍꯥꯠꯂꯝꯕꯅꯤꯅꯦ꯫ ꯅꯨꯄꯤꯗꯨ ꯁꯤꯅ ꯐꯪꯕꯗꯒꯤ ꯋꯥ ꯀꯟꯅ ꯆꯥꯎꯅꯈ꯭ꯔꯤꯗꯨꯅꯤ꯫ ꯑꯗꯨꯅ ꯑꯩꯗꯤ ꯄꯪꯀꯤꯗ ꯀꯤꯔꯦꯅꯦ ꯍꯧꯖꯤꯛꯀꯤ ꯃꯇꯝꯁꯦ꯫ ꯊꯥꯏꯅꯒ ꯃꯥꯟꯅꯗ꯭ꯔꯦꯅꯦꯍꯦ꯫ ꯃꯃꯥ ꯅꯣꯏꯕꯣ? ꯑꯩꯒꯤ ꯏꯆꯥꯁꯤꯡꯁꯤꯗꯤ ꯅꯨꯄꯥꯒꯤ ꯏꯊꯛ ꯏꯔꯥꯡꯒ ꯑꯃꯠꯇ ꯌꯥꯎꯖꯕ ꯄꯣꯠ ꯅꯠꯇꯦꯗ꯫ ꯑꯉꯥꯡ ꯃꯆꯥꯗꯧꯅ ꯏꯔꯥꯡ ꯂꯥꯡꯖꯕ ꯈꯛꯇꯅꯤ꯫ ꯍꯥꯏꯅꯔꯤꯉꯩꯁꯤꯗ ꯑꯥꯗ ꯂꯥꯛꯑꯦꯗꯣ, ꯂꯦꯡꯒꯣꯟꯅꯗꯅ ꯆꯪꯃꯤꯟꯅꯔꯤ꯫ ꯑꯣꯟꯊꯣꯛꯅ ꯅꯨꯡꯁꯤꯅꯈ꯭ꯔꯦ ꯃꯈꯣꯏ ꯑꯅꯤꯁꯦ, ꯁꯨꯛꯊꯥ ꯍꯦꯛ ꯊꯥꯗꯣꯛꯅꯗꯦ꯫ ꯊꯣꯏꯕ ꯃꯆꯥꯁꯤꯡ ꯆꯪꯂꯛꯄ ꯎꯕꯗ ꯃꯕꯥꯅꯤꯒꯤ ꯃꯇꯧ ꯌꯦꯡꯗꯨꯅ ꯍꯥꯏꯔꯛꯏ, "ꯅꯕꯥꯅꯤꯒꯤꯁꯦ ꯍꯩ ꯃꯦꯠꯄ ꯆꯥꯔꯨꯔꯁꯦ ꯍꯥꯏꯗꯨꯅ ꯂꯥꯛꯄ ꯃꯥꯜꯂꯤꯗ꯫" ꯇꯥꯝꯅꯥꯅ, "ꯑꯦ, ꯄꯥꯕꯨꯡꯗꯤ ꯀꯃꯥꯏ ꯈꯪꯉꯤꯕ?" "ꯏꯆꯥ ꯑꯅꯤꯒꯤ ꯋꯥꯈꯜꯕꯨ ꯅꯄꯥꯅ ꯀꯔꯤꯒꯤ ꯈꯪꯉꯣꯏꯗꯧꯔꯤꯕꯅꯣ?" ꯑꯁꯤ ꯍꯥꯏꯗꯨꯅ ꯅꯣꯛꯃꯤꯟꯅꯩ꯫ ꯃꯃꯥ ꯊꯔꯣꯁꯪꯅ ꯑꯃꯨꯛ ꯍꯥꯏꯔꯛꯏ, "ꯆꯥꯃꯤꯟꯅꯔꯣ, ꯆꯥꯃꯤꯟꯅꯔꯣ꯫ ꯑꯩꯈꯣꯏꯒꯤ ꯏꯪꯈꯣꯜꯒꯤ ꯍꯩꯔꯥꯁꯤ ꯅꯕꯥꯅꯤꯅ ꯆꯥꯅꯕ ꯅꯄꯥꯕꯨꯡꯅ ꯊꯥꯔꯤꯅꯤ꯫ ꯇꯔꯨꯕꯤ, ꯑꯩꯈꯣꯏ ꯇꯥꯝꯅꯥ ꯅꯕꯥꯅꯤꯅ ꯍꯥꯎꯒꯗꯕ ꯅꯣꯕꯥꯞꯇꯣ ꯈꯟꯗꯨꯅ ꯍꯦꯛꯃꯤꯟꯅꯧꯔꯣ꯫ ꯍꯦꯛꯅꯅꯕ ꯆꯩꯗꯨꯁꯨꯅꯦ, ꯅꯣꯕꯥꯞ ꯃꯈꯣꯡꯗꯨꯗ ꯉꯥꯗꯨꯅ ꯑꯗꯨꯝ ꯂꯩꯔꯕꯅꯤ꯫ ꯏꯃꯥ ꯐꯤꯒ ꯑꯃꯨꯛꯇ ꯍꯣꯡꯂꯨꯈꯤꯒꯦꯀꯣ꯫" ꯇꯔꯨꯕꯤꯅ, "ꯍꯣꯏ ꯃꯥꯆꯧꯕꯤ, ꯁꯤꯒꯤ ꯊꯕꯛꯁꯤꯗꯤ ꯏꯕꯥꯅꯤꯒꯤ ꯍꯩꯅꯕꯤꯅꯤ꯫ ꯍꯦꯛꯇ ꯍꯦꯛꯂꯨꯔꯗꯧꯅꯤ, ꯑꯍꯥꯎꯕ ꯈꯜꯂꯒ꯫" ꯑꯁꯤ ꯍꯥꯏꯔꯝꯂꯒ ꯃꯈꯣꯏ ꯑꯅꯤ ꯍꯩ ꯍꯦꯛꯄ ꯆꯪꯈ꯭ꯔꯦ꯫ ꯑꯗꯨꯒ ꯃꯈꯣꯏ ꯄꯨꯟꯅ ꯍꯥꯎꯅ ꯆꯥꯃꯤꯟꯅꯩ꯫ ꯃꯁꯤ ꯂꯣꯏꯔꯒ ꯇꯥꯝꯅꯥꯅ ꯃꯄꯥꯕꯨꯡꯗ ꯇꯔꯨꯕꯤꯈꯣꯏꯒꯤ ꯁꯟꯁꯤꯡꯗꯨ ꯏꯁꯤꯡ ꯄꯤꯊꯛꯂꯨꯒꯦ ꯍꯥꯏꯔꯝꯂꯒ ꯆꯠꯃꯤꯟꯅꯈꯤ꯫ ꯇꯔꯨꯕꯤꯒꯤ ꯏꯃꯨꯡꯗꯤ ꯈꯨꯟꯗꯨꯗꯒꯤ ꯍꯧꯔꯛꯄ ꯑꯣꯏꯔꯝꯗꯦ꯫ ꯇꯔꯨꯕꯤꯅ ꯄꯨꯡꯀꯛ ꯆꯥꯎꯔꯛꯄ ꯃꯇꯝꯗ ꯃꯈꯣꯏꯒꯤ ꯃꯄꯥ ꯇꯣꯝꯕ ꯑꯃꯁꯨꯡ ꯃꯥꯒꯤ ꯅꯨꯄꯤ ꯊꯣꯏꯕꯤꯅ ꯇꯥꯝꯅꯥꯈꯣꯏꯒꯤ ꯊꯪꯅꯕꯗ ꯂꯝ ꯂꯩꯗꯨꯅ ꯍꯣꯡꯂꯛꯄꯅꯤ꯫ ꯍꯣꯡꯂꯛꯄ ꯑꯣꯏꯖꯔꯒꯁꯨ ꯇꯣꯝꯕ ꯑꯃꯗꯤ ꯊꯣꯏꯕ ꯈꯣꯏꯒꯤ ꯏꯃꯨꯡ ꯃꯅꯨꯡ ꯑꯁꯤ ꯄꯣꯛꯃꯤꯟꯅꯕ ꯃꯆꯤꯟ ꯃꯅꯥꯎꯗꯧꯅ ꯂꯣꯏꯅꯩ꯫ ꯑꯔꯩ ꯂꯩꯇ ꯃꯇꯦꯡ ꯄꯥꯡꯅꯗꯨꯅ ꯍꯤꯡꯃꯤꯟꯅꯩ꯫ ꯇꯣꯝꯕꯒꯤ ꯏꯃꯨꯡ ꯁꯥ ꯁꯟ, ꯌꯦꯟ ꯉꯥꯅꯨ ꯂꯣꯏꯕꯅ ꯃꯈꯣꯏꯒꯤ ꯁꯦꯟꯗꯥꯟ ꯂꯝꯕꯤ ꯑꯣꯏ꯫ ꯃꯇꯝꯅ ꯑꯁꯨꯝ ꯍꯧꯈꯤꯕꯅ ꯅꯣꯡꯃꯗꯤ ꯊꯥꯁꯅꯥ ꯑꯃꯗꯤ ꯃꯥꯒꯤ ꯅꯨꯄꯥ ꯊꯧꯕ ꯃꯈꯣꯏ ꯑꯅꯤ ꯇꯥꯝꯅꯥꯕꯨ ꯌꯦꯡꯕ ꯂꯥꯛꯂꯝꯃꯤ꯫ ꯊꯔꯣ ꯁꯪꯅ, "ꯍꯩꯃꯥ, ꯏꯆꯦ, ꯌꯥꯝ ꯊꯥꯖꯗꯤꯌꯦ꯫ ꯏꯇꯩꯁꯨ ꯌꯥꯎꯔꯛꯑꯦ꯫ ꯂꯥꯛꯑꯣ ꯆꯪꯉꯛꯑꯣ, ꯐꯤꯗꯥ ꯁꯣꯝꯗ ꯂꯩꯔꯦ꯫ ꯁꯤꯗ ꯐꯝꯃꯣ꯫" ꯊꯥꯁꯅꯥꯅ, "ꯏꯅꯥꯎꯒꯤ ꯌꯨꯝꯁꯤꯗꯤ ꯌꯥꯝ ꯅꯨꯡꯉꯥꯏꯅ ꯂꯩꯔꯝꯃꯤ ꯖꯥꯠꯅꯤꯅꯦ꯫" "ꯏꯆꯦ, ꯍꯤꯡꯅꯕ ꯄꯥꯡꯅ ꯄꯥꯡꯅꯕ ꯁꯨꯝ ꯍꯣꯠꯅꯔꯤꯕ ꯍꯥꯏꯗꯨꯅꯤ꯫ ꯏꯆꯦ ꯉꯥꯏꯍꯥꯛ ꯐꯝꯕꯤꯔꯝꯈꯣꯀꯣ, ꯑꯩ ꯅꯅꯥꯎ ꯅꯨꯄꯥ ꯑꯃꯨꯛꯇ ꯀꯧꯊꯣꯛꯂꯨꯈꯤꯒꯦ꯫" ꯑꯁꯤ ꯍꯥꯏꯗꯨꯅ ꯃꯄꯨꯔꯣꯏꯕꯕꯨ ꯀꯧꯊꯣꯛꯂꯨꯔꯤ꯫ ꯑꯗꯨꯒ ꯊꯣꯏꯕꯅꯁꯨ ꯍꯔꯥꯎꯅ ꯇꯔꯥꯝ ꯇꯔꯥꯝ ꯑꯣꯛꯇꯨꯅ ꯋꯥꯔꯤ ꯋꯥꯇꯥꯏ ꯁꯥꯟꯅꯕ ꯍꯧꯔꯝꯃꯤ꯫ ꯊꯣꯏꯕꯅ, "ꯏꯆꯦꯒ ꯏꯕꯥꯏꯒ ꯂꯥꯛꯄꯤꯔꯦ꯫ ꯅꯅꯥꯎ ꯅꯨꯄꯤꯅꯁꯨ ꯂꯥꯛꯀꯅꯤꯗꯤ ꯍꯥꯏꯕꯅꯤ꯫ ꯂꯥꯛꯇ꯭ꯔꯦ ꯂꯥꯛꯇ꯭ꯔꯦꯅ ꯑꯗꯨꯝ ꯁꯣꯜ ꯂꯩꯔꯕꯅꯤ꯫ ꯐꯔꯦ ꯐꯔꯦ ꯂꯥꯛꯄꯤꯕ꯫" ꯊꯥꯁꯅꯥꯅ, "ꯏꯕꯨꯡꯉꯣ, ꯅꯕꯥꯏꯒꯤ ꯊꯕꯛ ꯀꯣꯝꯕ ꯉꯥꯏꯔꯤꯉꯩꯗ ꯄꯥꯛ ꯂꯥꯛꯄ ꯉꯝꯍꯧꯗ꯭ꯔꯦ꯫ ꯁꯥꯎꯅꯨꯀꯣ꯫" "ꯁꯥꯎꯗꯦꯗ ꯑꯗꯨꯒꯤꯕꯨꯗꯤ꯫ ꯀꯔꯤꯒꯤꯕꯨ ꯁꯥꯎꯅꯤ ꯍꯥꯏꯒꯦ?" ꯊꯧꯕꯅ ꯑꯃꯨꯛ ꯃꯈꯥ ꯇꯥꯔꯛꯏ꯫ "ꯋꯥꯁꯦ ꯀꯣꯏꯔꯨꯗꯅ ꯀꯥꯟꯅꯗꯦ꯫ ꯍꯦꯛꯇ ꯗꯣꯡ ꯗꯣꯡ ꯍꯥꯏꯅꯕꯅ ꯐꯔꯦ꯫" ꯑꯁꯤ ꯍꯥꯏꯗꯨꯅ ꯃꯈꯥ ꯑꯃꯨꯛ ꯇꯥꯔꯛꯏ꯫ "ꯊꯣꯏꯕ, ꯑꯩꯈꯣꯏꯅ ꯂꯥꯛꯂꯤꯕꯁꯤ ꯏꯃꯧ ꯍꯥꯏꯒꯦꯅ ꯂꯥꯛꯂꯤꯕꯅꯤꯅꯦ꯫ ꯅꯪꯒꯤ ꯅꯆꯥꯅꯨꯄꯤꯗꯣ ꯑꯩꯒꯤ ꯏꯃꯧ ꯑꯣꯏꯖꯔꯒꯦ꯫ ꯃꯁꯤꯕꯨ ꯅꯪꯅ ꯌꯥꯕꯤꯔꯕꯗꯤ ꯏꯃꯧꯅꯤ ꯈꯜꯂꯣꯏ, ꯏꯆꯥꯃꯛꯅꯤ ꯈꯟꯅ ꯌꯨꯝꯗꯨꯗ ꯊꯝꯖꯒꯦ꯫" ꯊꯣꯏꯕꯅ, "ꯌꯥꯏꯗ, ꯌꯥꯏꯗ, ꯀꯩꯝꯇ ꯀꯥꯏꯗꯦ꯫ ꯏꯆꯦꯒ ꯏꯕꯥꯏꯒꯒꯤ ꯅꯥꯛꯇ ꯏꯆꯥꯅ ꯂꯩꯈꯤꯕꯗꯤ ꯑꯩꯈꯣꯏꯒꯤꯁꯨ ꯂꯥꯏꯕꯛ ꯐꯕꯅꯤ꯫ ꯏꯅꯥꯎ ꯏꯕꯨꯡꯉꯣ, ꯏꯅꯥꯎꯒꯤ ꯋꯥꯁꯦ ꯇꯥꯕꯗ ꯌꯥꯝꯅ ꯅꯨꯡꯉꯥꯏꯔꯦ꯫ ꯑꯗꯨꯗꯤ ꯏꯃꯧ ꯑꯣꯏꯕ ꯌꯥꯔꯦ ꯍꯥꯏꯅ ꯂꯧꯖꯔꯒꯦꯀꯣ꯫" ꯑꯁꯤ ꯍꯥꯏꯅꯗꯨꯅ ꯍꯔꯥꯎ ꯍꯔꯥꯎ ꯆꯥꯃꯤꯟ ꯊꯛꯃꯤꯟꯅꯗꯨꯅ ꯊꯧꯕ ꯑꯃꯁꯨꯡ ꯊꯥꯁꯅꯥꯁꯨ ꯃꯌꯨꯝ ꯍꯟꯅꯈ꯭ꯔꯦ꯫ ꯑꯁꯨꯝ ꯇꯧꯗꯅ ꯃꯇꯝ ꯈꯔꯒꯤ ꯃꯇꯨꯡꯗ ꯇꯥꯝꯅꯥ ꯑꯃꯗꯤ ꯊꯧꯕꯒꯤ ꯃꯆꯥꯅꯨꯄꯥ ꯑꯍꯟ ꯆꯤꯡꯂꯦꯝꯕꯒ ꯂꯨꯍꯣꯡꯂꯤ꯫ ꯇꯥꯝꯅꯥ ꯂꯨꯍꯣꯡꯈꯤꯕꯗ ꯇꯔꯨꯕꯤ ꯋꯥꯈꯜ ꯌꯥꯝꯅ ꯅꯨꯡꯉꯥꯏꯔꯝꯗꯦ꯫ ꯑꯗꯨꯅ ꯃꯄꯥꯟ ꯏꯄꯥꯟ ꯐꯥꯎ ꯀꯌꯥ ꯏꯊꯣꯛ ꯊꯣꯛꯈꯤꯗ꯭ꯔꯦ꯫ ꯑꯁꯨꯝ ꯇꯧꯗꯅ ꯅꯣꯡꯃ ꯅꯨꯡꯊꯤꯜ ꯅꯨꯃꯤꯗꯥꯡ ꯋꯥꯏꯔꯝ ꯑꯃ ꯇꯔꯨꯕꯤ ꯃꯈꯣꯏꯒꯤ ꯈꯨꯟꯒꯤ ꯄꯨꯈ꯭ꯔꯤ ꯃꯄꯥꯟꯗ ꯂꯤꯁꯥꯡ ꯊꯥꯗꯨꯅ ꯊꯝꯂꯤꯕ ꯁꯟꯁꯤꯡꯗꯨꯗ ꯄꯨꯈ꯭ꯔꯤꯗꯒꯤ ꯏꯁꯤꯡ ꯁꯣꯛꯀꯠꯇꯨꯅ ꯁꯟꯁꯤꯡꯗꯨ ꯃꯊꯪ ꯃꯊꯪ ꯏꯁꯤꯡ ꯄꯤꯊꯛꯄꯤꯔꯝꯃꯤ꯫ ꯃꯗꯨ ꯂꯥꯞꯇꯛꯅ ꯇꯔꯨꯕꯤꯕꯨ ꯃꯇꯝ ꯀꯨꯏꯅꯗꯒꯤ ꯉꯥꯎꯖꯔꯛꯄ, ꯅꯨꯡꯁꯤꯖꯔꯛꯄ ꯆꯤꯡꯈꯩꯅ ꯌꯦꯡꯂꯝꯃꯤ꯫ ꯑꯁꯨꯝ ꯌꯦꯡꯂꯝꯕꯗꯒꯤ ꯇꯔꯨꯕꯤꯒꯤ ꯅꯥꯛꯇ ꯆꯤꯡꯈꯩ ꯇꯞꯅ ꯆꯪꯁꯤꯜꯂꯛꯇꯨꯅ, "ꯇꯔꯨꯕꯤ, ꯁꯟ ꯏꯁꯤꯡ ꯄꯤꯊꯛꯂꯝꯃꯤꯔꯣ?" "ꯇꯥ ꯆꯤꯡꯈꯩ, ꯎꯗ ꯀꯨꯏꯔꯦꯗ꯫ ꯄꯤꯊꯛꯂꯝꯃꯤꯅꯤ꯫" "ꯅꯨꯡꯉꯥꯏꯔꯤꯕꯣ ꯅꯪꯕꯣ?" "ꯅꯨꯡꯉꯥꯏꯇꯦ ꯍꯥꯏꯅꯗꯤ ꯈꯨꯝꯅꯗꯕꯅꯤꯅ ꯅꯨꯡꯉꯥꯏꯔꯤ ꯍꯥꯏꯇꯥꯕꯅꯤ꯫" "ꯑꯦ, ꯀꯔꯤ ꯄꯥꯎꯈꯨꯝꯅꯣ ꯑꯗꯨꯗꯤ? ꯀꯔꯤ ꯇꯧꯕ ꯌꯥꯎꯔꯒꯦ?" "ꯀꯔꯤꯁꯨ ꯇꯧꯗꯦꯗ꯫" "ꯑꯩ ꯈꯪꯉꯤ, ꯑꯩ ꯚꯥꯞ ꯇꯥꯔꯦ꯫ ꯅꯪꯒꯤꯁꯦ ꯇꯝꯅꯥ ꯂꯨꯍꯣꯡꯈꯤꯕꯒꯤ ꯁꯣꯏꯗꯅ ꯑꯣꯏꯔꯝꯃꯅꯤ꯫" ꯃꯗꯨ ꯇꯥꯕꯗ ꯇꯔꯨꯕꯤꯁꯨ ꯆꯨꯝꯃꯦ ꯍꯥꯏꯕꯒꯤ ꯃꯇꯥꯒꯨꯝ ꯅꯣꯛꯐꯦꯠ ꯇꯧꯔꯛꯏ꯫ "ꯑꯩꯒꯤꯗꯤ ꯇꯝꯅꯥ ꯈꯛꯇꯅꯤ꯫ ꯑꯩꯅ ꯇꯤꯟꯅꯖꯕ, ꯂꯣꯏꯅꯖꯕ ꯃꯥ ꯅꯠꯇꯅ ꯑꯇꯩ ꯏꯇꯥ ꯀꯅꯥ ꯂꯩꯇꯦ꯫ ꯑꯗꯨꯅ ꯌꯥꯝ ꯅꯨꯡꯉꯥꯏꯇꯦ꯫ ꯑꯩꯅ ꯑꯉꯥꯡ ꯍꯥꯏꯕꯗꯨ ꯑꯣꯏꯔꯤꯕꯅꯤꯅ ꯃꯥꯕꯨ ꯈꯥꯝꯕꯁꯨ ꯉꯝꯍꯧꯗꯦ꯫ ꯏꯕꯥꯅꯤꯅ ꯊꯕꯛ ꯀꯌꯥꯒꯤ ꯑꯁꯥ ꯁꯥꯒꯠꯃꯤꯟꯅꯔꯝꯕꯗꯨꯁꯨ ꯂꯣꯏꯅ ꯀꯥꯏꯍꯧꯔꯦ꯫ ꯑꯩ ꯇꯁꯦꯡꯅ ꯌꯥꯝ ꯅꯨꯡꯉꯥꯏꯇꯦ꯫ ꯍꯧꯖꯤꯛꯇꯤ ꯏ ꯄꯥꯎꯁꯨ ꯐꯥꯎꯅꯕ ꯐꯪꯈꯤꯗ꯭ꯔꯦ꯫" "ꯑꯗꯨꯒꯤꯗꯤ ꯀꯟꯅ ꯈꯟꯖꯤꯜꯂꯨꯅꯨꯗ꯫ ꯆꯠꯈꯤꯕ ꯃꯤꯗꯒꯤ ꯂꯩꯍꯧꯔꯤꯕ ꯃꯤꯗꯨꯅ ꯍꯦꯟꯅ ꯅꯤꯡꯁꯤꯡꯉꯤ ꯍꯥꯏꯕ ꯑꯃꯁꯨ ꯂꯩꯕꯅꯤ꯫ ꯅꯣꯏ ꯏꯇꯥꯗꯨꯗꯤ ꯑꯅꯧꯕ ꯌꯨꯝꯗꯨꯗ ꯅꯨꯡꯉꯥꯏꯅ ꯂꯩꯔꯝꯂꯗꯧꯕꯅꯤ꯫" ꯆꯤꯡꯈꯩꯅ ꯃꯈꯥ ꯑꯃꯨꯛ ꯇꯥꯔꯛꯏ꯫ "ꯇꯔꯨꯕꯤ, ꯅꯪꯁꯨ ꯍꯧꯖꯤꯛꯇꯤ ꯂꯩꯁꯥ ꯃꯄꯨꯡ ꯐꯥꯔꯛꯂꯦ꯫ ꯑꯗꯣ ꯑꯩꯅ ꯅꯪꯕꯨ ꯇꯥꯟꯅꯖꯔꯛꯄ, ꯂꯨꯝꯖꯔꯛꯄꯁꯦ ꯐꯅꯗꯤ ꯀꯨꯏꯁꯤꯜꯂꯛꯂꯦꯗ꯫ ꯅꯪꯕꯨ ꯍꯧꯖꯤꯛꯇꯤ ꯑꯩꯅ ꯍꯥꯏꯕꯗꯨ ꯌꯥꯔꯣ ꯀꯩꯗꯧꯒꯦ?" "ꯇꯥ ꯆꯤꯡꯈꯩ, ꯑꯩꯗꯤ ꯑꯉꯥꯡ ꯌꯥꯝꯅ ꯑꯣꯏꯔꯤꯗ꯫ ꯃꯗꯨꯒꯨꯝꯕꯒꯤ ꯋꯥꯈꯜꯒ ꯀꯣꯛꯇ ꯆꯪꯗ꯭ꯔꯤꯗ꯫" "ꯑꯦ, ꯑꯗꯨꯗꯤ ꯑꯩꯁꯦ ꯍꯌꯦꯡ ꯈ꯭ꯋꯥꯡꯁꯦ ꯀꯣꯟꯕ ꯐꯥꯎꯕ ꯉꯥꯏꯈꯣ ꯍꯥꯏꯔꯤꯔꯣ ꯅꯪꯒꯤꯁꯦ? ꯑꯩꯗꯤ ꯉꯥꯏꯕꯒ ꯑꯃꯠꯇ ꯉꯝꯃꯔꯣꯏꯀꯣ꯫ ꯑꯉꯥꯡ ꯑꯣꯏꯔꯤ ꯀꯥꯏꯅ꯫ ꯃꯃꯥꯟꯅꯕꯤ ꯐꯥꯎꯕ ꯃꯌꯨꯝ ꯄꯥꯟꯅꯈ꯭ꯔꯦ꯫" "ꯇꯥ ꯆꯤꯡꯈꯩ, ꯑꯩ ꯑꯃꯨꯛꯇ ꯃꯨꯟꯅ ꯈꯜꯂꯛꯈꯤꯒꯦ꯫" "ꯈꯟꯕꯒ ꯌꯥꯔꯔꯣꯏ꯫ ꯑꯍꯟ ꯊꯥꯔꯛꯂꯒꯦꯀꯣ꯫" "ꯀꯥꯔꯟ ꯇꯧꯅꯨꯀꯣ ꯇꯥ ꯆꯤꯡꯈꯩ, ꯑꯩꯗꯤ ꯉꯝꯃꯣꯏ ꯍꯥꯏꯁꯤꯅꯤ꯫ ꯑꯩ ꯊꯦꯡꯉꯦ, ꯌꯨꯝ ꯆꯪꯉꯒꯦ꯫ ꯍꯌꯦꯡꯈꯩ ꯑꯗꯨꯃꯥꯏ ꯍꯥꯏꯔꯛꯀꯅꯨꯀꯣ꯫" ꯑꯁꯤ ꯍꯥꯏꯗꯨꯅ ꯆꯪꯈꯤ꯫ ꯁꯣꯝꯗꯅ ꯆꯤꯡꯈꯩꯅ ꯂꯥꯎꯗꯨꯅ, "ꯑꯩꯗꯤ ꯉꯝꯃꯣꯏꯀꯣ꯫ ꯅꯨꯡꯇꯤꯒꯤ ꯑꯩꯗꯤ ꯂꯥꯛꯇꯣꯏꯅꯤ ꯃꯐꯝꯁꯤꯗ꯫ ꯅꯪ ꯂꯥꯛꯄ ꯉꯥꯏꯔꯝꯒꯦꯀꯣ꯫" ꯑꯁꯨꯝ ꯇꯧꯗꯅ ꯈꯔ ꯈꯔꯗꯒꯤ ꯆꯤꯡꯈꯩ ꯑꯃꯁꯨꯡ ꯇꯔꯨꯕꯤ ꯅꯨꯡꯁꯤ ꯏꯄꯥꯛꯇ ꯇꯥꯎꯊꯃꯤꯟꯅꯔꯛꯈꯤ꯫ ꯍꯥꯏꯅꯕ ꯂꯩ, ꯇꯛꯄꯕꯨ ꯀꯜꯂꯗꯤ ꯅꯨꯡꯗꯁꯨ ꯃꯇꯨꯝꯃꯤ ꯍꯥꯏꯗꯅ꯫ ꯃꯗꯨꯒꯨꯝꯕꯅꯤ ꯃꯕꯥꯅꯤꯒꯤ ꯈꯨꯅꯨꯡꯁꯤꯟ ꯑꯁꯤꯁꯨ꯫ ꯈꯔ ꯂꯩꯔꯒ ꯆꯤꯡꯈꯩ ꯑꯃꯁꯨꯡ ꯇꯔꯨꯕꯤ ꯍꯥꯏꯅ ꯁꯤꯡꯅꯗꯨꯅ ꯂꯨꯍꯣꯡꯕꯤꯔꯤ꯫ ꯆꯤꯡꯈꯩꯁꯨ ꯃꯥꯒꯤ ꯅꯨꯡꯁꯤꯕꯤꯅ ꯃꯅꯥꯛꯇ ꯂꯩꯔꯕꯗ ꯃꯣꯃꯣꯟꯇ ꯅꯣꯛꯆꯔꯝꯃꯤ꯫ ꯆꯥꯛꯈꯨꯝꯗ ꯇꯔꯨꯕꯤꯒꯤ ꯃꯅꯥꯛꯇ ꯆꯪꯂꯛꯇꯨꯅ, ꯃꯤꯅ ꯇꯥꯔꯗꯤ ꯃꯇꯨ ꯊꯥꯒꯠꯂꯦꯅꯗꯤ ꯍꯥꯏꯗꯣ꯫ ꯑꯗꯣ ꯑꯁꯦꯡꯕꯒꯤ ꯇꯔꯨꯕꯤ ꯅꯪꯁꯦ ꯁꯥꯊꯤꯅ ꯐꯖꯩꯍꯦ꯫ ꯌꯦꯡꯂꯤ ꯃꯈꯩ ꯄꯦꯟꯗ꯭ꯔꯦ ꯏꯃꯤꯠꯁꯤꯅ꯫ ꯇꯥ ꯆꯤꯡꯈꯩ, ꯑꯝꯇ ꯊꯣꯛꯈ꯭ꯔꯣ꯫ ꯆꯠꯂꯣꯕ꯫ ꯃꯤꯅ ꯎꯔꯒ ꯐꯖꯗꯦꯕ꯫ ꯁꯦ, ꯇꯥ ꯆꯤꯡꯈꯩꯕꯨ ꯏꯔꯨꯒ ꯂꯨꯔꯨꯔꯕꯣꯕ ꯆꯥꯛꯈꯨꯝ ꯆꯪꯉꯛꯏꯁꯦ? ꯑꯦ, ꯅꯨꯄꯥꯅꯕꯨ ꯀꯩꯅꯣ? ꯂꯨꯗ꯭ꯔꯁꯨ ꯆꯪꯕ ꯀꯥꯏꯗꯦ ꯀꯩꯅꯣ? ꯑꯗꯨ ꯌꯥꯗꯦꯀꯣ꯫ ꯍꯧꯖꯤꯛꯇꯤ ꯇꯥ ꯆꯤꯡꯈꯩꯁꯦ ꯄꯥꯈꯪꯐꯝ ꯍꯥꯏꯗꯣꯛꯄꯤꯔꯕꯅꯤ꯫ ꯀꯥꯎꯕꯤꯔꯕ꯭ꯔꯣ? ꯁꯤꯗꯒꯤꯗꯤ ꯏꯔꯨꯖꯗꯨꯅ ꯆꯥꯛ ꯆꯥꯒꯗꯕ, ꯅꯨꯡꯇꯤ ꯅꯨꯃꯤꯠ ꯈꯨꯗꯤꯡꯒꯤ ꯏꯔꯨꯖꯒꯗꯕ, ꯑꯗꯨꯝ ꯇꯧꯗ꯭ꯔꯗꯤ ꯐꯠꯇꯦ ꯍꯥꯏꯅꯕꯅꯤ꯫ ꯑꯣꯍꯣ, ꯑꯗꯨ ꯐꯔꯦꯅꯦ꯫ ꯑꯩꯁꯨ ꯅꯨꯡꯇꯤꯒꯤ ꯂꯨꯔꯒꯦꯕ꯫ ꯑꯗꯨꯒ ꯑꯩꯅ ꯍꯥꯏꯅꯤꯡꯕ ꯑꯃꯇꯪꯒꯗꯤ ꯂꯩꯔꯤ꯫ ꯑꯗꯣ ꯀꯣꯟꯅ ꯍꯥꯏꯔꯣꯕꯁꯦ꯫ ꯏꯃꯥ ꯆꯪꯉꯛꯂꯗꯤ ꯁꯣꯏꯗꯅ ꯆꯣꯞꯅꯔꯅꯤꯁꯦ꯫ ꯆꯪꯉꯣꯏ꯫ ꯀꯣꯟꯅ ꯍꯥꯏꯕꯒ ꯌꯥꯗꯦ꯫ ꯍꯧꯖꯤꯛ ꯍꯥꯏꯅꯗꯣꯏꯅꯤ꯫ ꯀꯩꯅꯣ? ꯑꯗꯨ ꯑꯣꯏꯔꯒ ꯁꯠ ꯍꯥꯏꯔꯣ꯫ ꯑꯣꯅꯦ, ꯌꯨꯝ ꯄꯥꯜꯂꯗꯤ ꯃꯤꯡ ꯀꯧꯅꯕ ꯐꯠꯇꯦ ꯍꯥꯏꯅꯦ꯫ ꯑꯗꯨꯅ ꯏꯕꯥꯅꯤꯁꯨ ꯀꯩꯅꯣ ꯑꯃꯗꯤ ꯈꯟꯅꯁꯤꯗ꯫ ꯑꯩꯗꯤ ꯌꯥꯝ ꯂꯨꯕ ꯋꯥꯒ ꯍꯥꯏꯔꯛꯀꯗꯕꯒ ꯃꯥꯜꯂꯨꯔꯦ꯫ ꯑꯗꯨꯗꯤ ꯑꯩ ꯀꯔꯤ ꯀꯧ ꯍꯥꯏꯅꯣ? ꯍꯧꯖꯤꯛꯇꯤ ꯃꯣꯏ ꯃꯄꯥ ꯀꯥꯏꯅ ꯀꯧꯒꯗꯧꯁꯨ ꯏꯆꯥ ꯂꯩꯇ꯭ꯔꯤ꯫ ꯑꯗꯨꯅ ꯀꯩ ꯀꯧꯅꯤ ꯍꯥꯏꯕꯗ, ꯑꯣ, ꯃꯣꯏ ꯇꯥꯆꯧ ꯍꯥꯏꯅ ꯀꯧꯔꯣ꯫ ꯑꯩꯈꯣꯏ ꯏꯆꯟꯁꯨ ꯑꯩꯉꯣꯟꯗ ꯇꯥꯆꯧ ꯀꯧꯏꯗꯅ, ꯑꯗꯨꯅ ꯃꯣꯏ ꯇꯥꯆꯧ ꯀꯥꯏꯅ ꯆꯤꯡꯉꯒ ꯀꯦꯅ ꯀꯧꯔꯣ꯫ ꯑꯗꯩ ꯑꯩꯅ ꯅꯨꯄꯤ ꯅꯨꯄꯤ ꯍꯥꯏꯅ ꯀꯧꯔꯛꯂꯒꯦ, ꯌꯥꯔꯦꯗꯅ? ꯍꯣꯏ, ꯌꯥꯔꯦ꯫ ꯑꯗꯨꯗꯤ ꯑꯃꯨꯛꯇ ꯅꯨꯡꯁꯤꯅ ꯀꯧꯔꯛꯎꯅꯦ, ꯍꯩꯔꯕ꯭ꯔꯥ ꯌꯦꯡꯒꯦꯕ꯫ ꯑꯣ, ꯃꯣꯏ ꯇꯥꯆꯧ꯫ ꯑꯣ, ꯃꯣꯏ ꯇꯥꯆꯧ꯫ ꯁꯤ ꯑꯣꯏꯔꯗꯤ ꯌꯥꯔꯕ꯭ꯔꯥ? ꯑꯁ, ꯌꯥꯔꯦ, ꯌꯥꯔꯦ꯫ ꯁꯤ ꯑꯣꯏꯔꯗꯤ ꯊꯃꯣꯏꯗ ꯇꯤꯡ ꯂꯥꯎꯅ ꯍꯦꯛ ꯄꯥꯜꯂꯤ꯫ ꯄꯦꯜꯂꯤ, ꯄꯦꯜꯂꯤ꯫ ꯑꯩ ꯄꯨꯛꯄꯦꯟ ꯍꯦꯛ ꯄꯦꯜꯂꯤ꯫ ꯁꯤꯒꯤ ꯅꯨꯡꯉꯥꯏꯕꯁꯤꯅꯅꯤꯗꯅ ꯃꯤꯅ ꯌꯨꯝ ꯄꯥꯟꯁꯤꯜꯂꯨ, ꯌꯨꯝ ꯄꯥꯟꯁꯤꯜꯂꯨ ꯍꯥꯏꯔꯝꯂꯤꯕꯁꯤꯗꯤ꯫ ꯑꯁꯤ ꯍꯥꯏꯗꯨꯅ ꯅꯣꯛꯅꯔꯝꯃꯤ꯫ ꯅꯣꯛꯄꯒꯤ ꯃꯈꯣꯜ ꯇꯥꯕꯗ ꯇꯔꯨꯕꯤꯒꯤ ꯃꯅꯦꯝ ꯇꯝꯄꯥꯛ ꯆꯥꯛꯈꯨꯝꯂꯣꯝꯗ ꯄ꯭ꯔꯞ ꯄ꯭ꯔꯞ ꯆꯪꯉꯛꯏ꯫ ꯍꯩꯃꯥ, ꯏꯕꯨꯡꯉꯣ, ꯅꯪꯗꯤ ꯁꯤꯗ ꯀꯩꯗꯧꯔꯤꯕ? ꯍꯥ? ꯅꯪꯕꯨ ꯏꯔꯨ ꯃꯥꯏꯊꯒ ꯂꯨꯖꯔꯕ꯭ꯔꯣꯕ? ꯆꯥꯛꯈꯨꯝꯗ ꯍꯤꯒꯠꯇꯅ ꯂꯩꯔꯝꯂꯤꯁꯦ꯫ ꯇꯔꯨꯕꯤꯗ ꯑꯃꯨꯛ ꯑꯣꯟꯁꯤꯜꯂꯛꯇꯨꯅ ꯍꯥꯏꯔꯛꯏ꯫ ꯅꯌꯨꯝ ꯄꯥꯅꯤꯗꯤ ꯈꯪꯉꯒ ꯊꯛꯁꯤ ꯈꯥꯁꯤꯗꯤ ꯑꯃꯠꯇ ꯇꯝꯕꯤꯔꯛꯇ꯭ꯔꯕꯅꯤꯅ ꯂꯣꯏꯅ ꯈꯣꯡꯒꯥꯎꯅꯔꯦꯅꯦ ꯁꯅꯥ ꯏꯕꯦꯝꯃ꯫ ꯑꯍꯜ ꯂꯃꯟ ꯄꯥꯜꯂꯤ ꯂꯩꯀꯥꯏꯁꯦ ꯀꯔꯤꯝꯇ ꯎꯗ꯭ꯔꯦꯕ ꯅꯠꯇ꯭ꯔꯣ? ꯑꯍꯜ ꯂꯃꯟ ꯂꯩ ꯂꯩꯇꯦ ꯈꯪꯗꯦ, ꯈꯤ ꯈꯤ ꯍꯤꯒꯠ ꯍꯤꯒꯠꯇꯅ꯫ ꯇꯧꯅꯨꯀꯣ, ꯅꯣꯏ ꯑꯥꯗ ꯌꯥꯕꯗꯣ ꯁꯤꯗꯗꯤ ꯌꯥꯔꯣꯏ ꯍꯥꯏꯔꯤꯁꯤꯅꯤ꯫ ꯑꯁꯨꯝꯅ ꯊꯤꯅ ꯍꯦꯛꯇ ꯇꯝꯄꯥꯛꯅ ꯃꯃꯧꯕꯨ ꯆꯩꯕꯤꯔꯝꯃꯤ꯫ ꯊꯥꯛ ꯃꯥꯟꯅꯗꯦ ꯑꯋꯨꯟꯄꯣꯠ ꯌꯥꯝ ꯎꯠꯂꯛꯇꯦ, ꯂꯥꯏꯔꯩ ꯍꯥꯏꯅ ꯎꯁꯤꯠꯄꯤꯗꯕꯅꯤ꯫" ꯆꯤꯡꯈꯩꯅ, "ꯏꯃꯥ, ꯁꯤꯒꯤꯕꯨ ꯑꯗꯨꯛ ꯊꯤꯅ ꯉꯥꯡꯕ ꯍꯧꯅꯕ꯭ꯔꯣ? ꯃꯤ ꯃꯕꯨꯛꯅꯤꯡ ꯅꯨꯡꯁꯤꯈꯤꯅꯤ, ꯂꯥꯛꯄꯁꯨ ꯀꯨꯏꯗ꯭ꯔꯤ, ꯑꯗꯨꯃꯥꯏꯅ ꯍꯥꯏꯕꯤꯅꯨ꯫" "ꯍꯥꯏꯌꯣ, ꯍꯧꯖꯤꯛꯇꯒꯤ ꯅꯪꯒꯤꯁꯤ ꯅꯇꯨ ꯃꯤꯆꯪ ꯆꯪꯂꯤꯕ ꯀꯥꯏꯗꯨꯅꯤꯅꯦꯀꯣ ꯍꯥ? ꯌꯥꯔꯣꯏ, ꯌꯥꯔꯣꯏ, ꯑꯩꯉꯣꯟꯗꯗꯤꯅꯦ ꯄꯪꯍꯦꯟ ꯍꯦꯟꯖꯤꯜꯂꯛꯀꯅꯨꯀꯣ꯫ ꯊꯣꯛꯈ꯭ꯔꯣ ꯆꯠꯂꯣ, ꯅꯁꯛꯁꯤꯡꯗꯨ ꯌꯦꯡꯅꯤꯡꯗꯦ꯫" ꯆꯤꯡꯈꯩꯗꯤ ꯇꯨꯃꯤꯟ ꯊꯣꯛꯈ꯭ꯔꯦ꯫ ꯇꯔꯨꯕꯤꯗꯤ ꯃꯥꯒꯤ ꯇꯧꯔꯤꯗꯨ ꯃꯈꯥ ꯇꯥꯅ ꯑꯗꯨꯝ ꯇꯧꯗꯨꯅ ꯂꯩꯔꯤ꯫ ꯑꯗꯨ ꯎꯕꯗ ꯇꯝꯄꯥꯛꯅ ꯈꯪꯂꯥꯎ ꯂꯥꯎꯔꯛꯏ꯫ "ꯍꯩ, ꯑꯩꯅ ꯍꯥꯏꯁꯦ ꯀꯅꯥꯗꯅꯣ? ꯉꯁꯥꯏꯅ ꯊꯣꯛꯈ꯭ꯔꯣ ꯍꯥꯏꯁꯦ ꯅꯪꯉꯣꯟꯗ ꯅꯠꯇꯕ꯭ꯔꯣ ꯍꯥ?" ꯇꯔꯨꯕꯤꯁꯨ ꯈꯪꯄ꯭ꯔꯦꯛ ꯈꯪꯗꯨꯅ ꯆꯣꯡꯈꯠꯂꯤ꯫ ꯃꯅꯦꯝꯅ ꯆꯩꯕꯗꯒꯤ ꯃꯄꯤ ꯏꯔꯥ ꯆꯦꯟꯅ ꯃꯥꯒꯤ ꯀꯥ ꯇꯝꯅ ꯂꯥꯛꯏ꯫ ꯀꯥ ꯌꯧꯔꯛꯄꯗ ꯆꯤꯡꯈꯩꯅ ꯊꯦꯝꯖꯤꯟꯕꯤꯔꯝꯃꯤ꯫ "ꯅꯨꯄꯤ, ꯅꯪ ꯁꯥꯎꯅꯨꯀꯣ꯫ ꯑꯩꯈꯣꯏ ꯃꯥꯁꯦ ꯃꯈꯣꯟ ꯌꯥꯝ ꯆꯥꯎꯖꯕꯅꯤ ꯃꯁꯥꯒꯤ꯫ ꯅꯪ ꯀꯩꯝ ꯈꯟꯒꯅꯨꯀꯣ꯫ ꯃꯕꯨꯛꯇꯤ ꯌꯥꯝ ꯆꯝꯖꯕꯅꯤ꯫" "ꯑꯩ ꯀꯩꯁꯨ ꯈꯟꯗꯦꯗ, ꯃꯩꯇꯥꯆꯧ꯫ ꯏꯃꯥꯅ ꯉꯥꯡꯕꯕꯨ ꯁꯣꯏꯍꯟꯅꯤꯡꯗꯗꯨꯅ ꯇꯧꯖꯔꯤꯅꯤ꯫" "ꯐꯔꯦ, ꯐꯔꯦ꯫ ꯑꯗꯨꯗꯤ ꯅꯪꯁꯨ ꯉꯥꯏꯍꯥꯛ ꯄꯣꯊꯥꯈꯣꯀꯣ꯫ ꯑꯩ ꯏꯔꯨ ꯑꯃꯨꯛꯇ ꯂꯨꯔꯨꯈꯤꯒꯦ꯫" ꯑꯁꯤ ꯍꯥꯏꯔꯝꯂꯒ ꯊꯣꯛꯈꯤ꯫ ꯑꯁꯨꯝ ꯇꯧ ꯇꯧꯗꯅ ꯇꯔꯨꯕꯤꯕꯨ ꯃꯅꯦꯝꯅ ꯌꯥꯝ ꯑꯣꯠꯄꯤꯔꯝꯃꯤ꯫ ꯅꯣꯡꯃ ꯇꯝꯄꯥꯛꯅ, "ꯍꯩꯃꯥ, ꯌꯦꯟꯗꯦꯝꯁꯤꯗꯤ ꯃꯀꯥꯁꯦ ꯐꯖꯅ ꯁꯦꯠꯇꯗꯅ ꯁꯨꯔꯨ ꯁꯨꯔꯨ ꯅꯩꯊꯠꯂꯤꯁꯤ ꯌꯦꯡꯉꯨꯅꯦ꯫ ꯍꯩꯃꯥ, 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 ꯅꯩꯊꯠꯄꯗ ꯅꯠꯇꯦꯅꯦꯍꯦ, ꯑꯃꯨꯛꯀꯁꯨ ꯊꯥꯡꯅ ꯀꯛꯈꯤꯅꯦ꯫ ꯑꯁ, ꯂꯣꯏꯔꯦꯗꯅ, ꯂꯣꯏꯔꯦꯗꯅ꯫ ꯃꯁꯤꯒꯤ ꯃꯍꯥꯆꯟꯗꯥ ꯅꯨꯄꯤꯁꯦ ꯃꯁꯤ ꯈꯪꯒꯅꯤꯗꯅ꯫ ꯍꯩꯃꯧ, ꯍꯩꯃꯧ, ꯅꯅꯥꯗꯣ ꯄꯪꯕ꯭ꯔꯣ ꯅꯪ? ꯂꯥꯛꯑꯣ, ꯁꯤꯗ ꯊꯣꯔꯛꯎ ꯂꯥꯎ꯫ ꯂꯥꯛꯇ꯭ꯔꯤꯕꯣ?" ꯇꯔꯨꯕꯤ ꯍꯥꯊꯨ ꯍꯥꯊꯨ ꯆꯦꯟꯊꯣꯔꯛꯇꯨꯅ, "ꯀꯔꯤ ꯇꯧꯕ ꯌꯥꯎꯔꯒꯦ, ꯏꯃꯥ?" "ꯕꯦꯕꯥꯔ ꯐꯕꯤ ꯏꯕꯦꯝꯃ, ꯅꯃꯤꯠꯇꯨ ꯎꯗ꯭ꯔꯣ? ꯌꯦꯡꯉꯣ, ꯌꯦꯟꯗꯦꯝꯁꯦ ꯀꯔꯝ ꯍꯥꯏꯅꯅꯣ ꯅꯪꯅ ꯍꯦꯛꯂꯝꯃꯤꯁꯦ, ꯍꯥ? ꯁꯔꯨ ꯁꯔꯨ ꯅꯩꯊꯠꯂꯤꯗꯣ ꯀꯔꯤꯒꯤꯅꯣꯕ, ꯍꯥ? ꯁꯤꯗꯅꯦ ꯑꯩꯅ ꯅꯪꯁꯦ ꯌꯨꯝꯁꯤꯒꯤ ꯃꯥꯡꯅ ꯇꯥꯛꯅꯕ ꯂꯥꯛꯄꯅꯤ ꯍꯥꯏꯔꯤꯁꯦ꯫" "ꯏꯃꯥ, ꯑꯩ ꯍꯩꯇꯗꯨꯅ ꯇꯧꯕꯅꯤ꯫ ꯃꯊꯪ ꯍꯦꯛꯄꯗꯗꯤ ꯐꯖꯅ ꯍꯦꯛꯅꯕ ꯇꯧꯔꯒꯦ꯫" "ꯌꯥꯔꯦ, ꯆꯪꯈ꯭ꯔꯣ ꯆꯠꯂꯣ꯫ ꯈꯤꯇꯪ ꯍꯥꯏꯕꯗ ꯄꯦꯠ ꯊꯥꯗꯣꯏꯒ ꯅꯧꯊꯣꯏꯗꯣꯏꯒ ꯌꯦꯡꯅꯤꯡꯗꯕꯅ ꯅꯥꯏ꯫ ꯆꯪꯉꯣ, ꯆꯪꯉꯣ, ꯆꯪꯉꯣ꯫" ꯇꯔꯨꯕꯤ ꯅꯣꯡꯃꯇ ꯃꯥꯒꯤ ꯅꯨꯄꯥꯗ ꯄꯥꯎ ꯇꯝꯗꯦ꯫ ꯑꯗꯨꯕꯨ ꯂꯩꯀꯥꯏꯒꯤ ꯃꯆꯤꯟꯗꯒꯤ ꯄꯥꯎꯗꯤ ꯂꯣꯏꯅ ꯇꯥꯔꯤꯕꯅꯤ꯫ ꯅꯣꯡꯃꯁꯨ ꯇꯝꯄꯥꯛꯅ, "ꯃꯣꯏ ꯄꯥꯕ, ꯃꯣꯏ ꯄꯥꯕꯧ, ꯑꯃꯨꯛꯇ ꯁꯣꯝꯗ ꯊꯣꯛꯄꯤꯔꯛꯎ꯫" ꯇꯣꯂꯦꯟꯅ, "ꯀꯔꯤꯅꯣꯅꯦ ꯃꯃꯥ?" "ꯌꯦꯡꯉꯨꯅꯦ, ꯑꯩꯈꯣꯏ ꯏꯕꯦꯝꯃꯅ ꯃꯔꯣꯏ ꯅꯥꯀꯨꯞꯄꯤꯁꯤ ꯃꯃꯥꯟꯅꯕꯤꯒ ꯄꯥꯛꯅꯝ ꯆꯥꯟꯅꯅꯤ ꯍꯥꯏꯗꯅ ꯉꯁꯥꯏ ꯂꯦꯟꯈꯤꯕꯅꯤ꯫ ꯑꯗꯨꯒ ꯃꯥꯅ ꯂꯦꯜꯂꯤꯕ ꯈꯨꯂꯦꯟꯁꯤ ꯌꯦꯡꯉꯨꯅꯦ꯫ ꯑꯩꯗꯤꯅꯦ, ꯅꯣꯛꯄꯗ ꯄꯨꯛꯂꯤꯒꯁꯦ ꯇꯤꯡꯉꯦꯃꯤ꯫ ꯁꯟꯅ ꯁꯖꯤꯛ ꯆꯥꯈꯤꯕꯗꯧꯅ ꯃꯇꯣꯟ ꯃꯇꯣꯟꯈꯛ ꯐꯣꯏꯔꯒ ꯊꯅꯝꯂꯤꯁꯤ ꯌꯦꯡꯉꯨ꯫ ꯑꯩꯒꯤ ꯏꯆꯥꯁꯤꯗꯤꯀꯣ, ꯄꯪꯖꯈ꯭ꯔꯕ꯫ ꯍꯩꯖꯗꯗꯨꯅ ꯇꯧꯔꯤꯁꯤ ꯌꯦꯡꯉꯨꯅꯦ, ꯅꯨꯡꯁꯤꯗ꯭ꯔꯥ? ꯑꯩꯒꯤ ꯏꯆꯥꯁꯤ ꯀꯔꯤꯝ ꯍꯩꯖꯗꯕꯅꯤ, ꯏꯉꯥꯎ ꯉꯥꯎꯖꯕꯇꯅꯤ꯫ ꯑꯁꯨꯛ ꯆꯥꯎꯔꯁꯤ ꯐꯥꯎꯕ ꯁꯨꯃꯥꯏꯅ ꯇꯧꯔꯗꯤ, ꯍꯌꯦꯡ ꯃꯌꯨꯝ ꯃꯀꯩꯒ ꯄꯥꯜꯂꯗꯤ ꯊꯨꯝ ꯀꯧꯇꯥ ꯑꯃ ꯂꯣꯏꯗ꯭ꯔꯤꯉꯩ ꯍꯜꯂꯛꯄ ꯇꯥꯕ꯫ ꯍꯦꯔꯥꯃꯣꯏ ꯄꯥꯕ, ꯀꯔꯤꯅꯣ ꯉꯥꯡꯕꯤꯔꯤꯗꯨꯕꯣ? ꯏꯆꯥ ꯃꯊꯟꯇꯅꯤ꯫ ꯍꯩꯒꯦ ꯍꯩꯇꯁꯅꯨ꯫ ꯍꯌꯦꯡ ꯃꯌꯨꯝ ꯄꯥꯜꯂꯁꯨ ꯏꯆꯥ ꯋꯥꯗꯅꯕ ꯃꯤꯅꯥꯏ ꯑꯃ ꯎꯟꯗꯣꯏꯅꯤ, ꯆꯥꯛꯊꯣꯡ ꯐꯧꯁꯨ ꯇꯧꯅꯅꯕ꯫ ꯇꯥꯅꯤꯡꯗꯦꯗ ꯃꯃꯥ, ꯑꯣꯏꯔꯣꯏ ꯄꯥꯔꯣꯏꯗꯕꯗ ꯉꯥꯡꯒꯅꯨ꯫ ꯑꯩꯈꯣꯏꯅ ꯏꯆꯥ ꯅꯤꯉꯣꯜ ꯅꯨꯡꯁꯤꯕꯒꯨꯝ ꯏꯃꯧꯁꯨ ꯃꯥꯒꯤ ꯃꯃꯥ ꯃꯄꯥꯅ ꯂꯨꯅ ꯅꯨꯡꯁꯤꯅ ꯈꯜꯂꯝꯗꯣꯏꯅꯤꯅꯦ꯫ ꯃꯤꯆꯪ ꯃꯤꯈꯥꯏ ꯅꯥꯏꯒꯅꯨ ꯃꯃꯥ, ꯑꯩ ꯌꯥꯅꯤꯡꯗꯦꯀꯣ꯫ ꯅꯆꯥꯅ ꯁꯣꯏꯔꯒꯅ ꯑꯉꯥꯡꯅꯤ ꯈꯟꯕ ꯉꯝꯃꯤ, ꯅꯃꯧꯅ ꯁꯣꯏꯔꯒꯅ ꯇꯥꯛꯄꯤ ꯇꯝꯕꯤꯕꯒꯤ ꯃꯍꯨꯠꯇ ꯃꯤꯑꯣꯏꯕ ꯑꯃꯒꯤ ꯋꯥꯉꯥꯡ ꯁꯉꯥꯡ ꯉꯥꯡꯕꯤꯗꯦ꯫ ꯇꯧꯅꯨꯀꯣ ꯃꯗꯣ꯫ ꯏꯃꯧꯅ ꯑꯁꯨꯛ ꯋꯥꯅ ꯊꯕꯛ ꯈꯨꯗꯤꯡꯃꯛ ꯅꯪꯅꯕ ꯍꯣꯠꯅꯔꯤꯗꯅ꯫ ꯅꯪ ꯋꯥ ꯉꯥꯡꯅꯤꯡꯗꯦꯀꯣ ꯅꯪ꯫ ꯆꯪꯕꯤꯌꯨ, ꯆꯪꯕꯤꯌꯨ꯫ ꯅꯃꯧꯒꯤ ꯃꯤꯆꯪꯗꯣ꯫ ꯑꯩꯒꯤ ꯏꯆꯥꯅ ꯂꯩꯁꯥꯕꯤ, ꯑꯗꯨꯒ ꯃꯥꯅ ꯃꯧ ꯑꯣꯏꯅꯤꯅ ꯂꯥꯛꯂꯗꯤ ꯍꯩꯔꯒ ꯂꯥꯛꯀꯗꯕ꯫ ꯑꯩꯗꯤ ꯁꯣꯏꯗꯅꯕ ꯉꯥꯡꯖꯕꯅꯤ꯫ ꯍꯧꯖꯤꯛ ꯋꯥꯔꯛꯍꯧꯗ꯭ꯔꯒꯗꯤ ꯍꯌꯦꯡꯅꯦ ꯏꯊꯛ ꯀꯥꯅꯤꯗꯤ ꯈꯪꯗ꯭ꯔꯤ꯫ ꯋꯥꯁꯤ ꯇꯥꯕꯗ ꯇꯣꯂꯦꯟ ꯃꯥꯒꯤ ꯅꯨꯄꯤꯗ ꯃꯃꯤꯠ ꯐꯩꯅ ꯁꯥꯎꯅꯤꯡꯅ ꯌꯦꯡꯂꯝꯂꯒ, "ꯃꯃꯥ, ꯅꯪ ꯍꯦꯟꯗꯤ ꯍꯦꯟꯃꯜꯂꯕꯅꯤꯀꯣ" ꯍꯥꯏꯔꯝꯂꯒ ꯏꯃꯨꯡ ꯆꯪꯈꯤ꯫ ꯑꯁꯣꯝꯗꯅ ꯇꯥꯝꯅ ꯌꯥꯝꯅ ꯅꯨꯡꯉꯥꯏꯕ ꯄꯨꯟꯁꯤ ꯑꯃꯗ ꯍꯤꯡꯂꯤ꯫ ꯃꯅꯦꯝ ꯊꯥꯁꯅꯥꯅ, "ꯃꯧ, ꯅꯪꯕꯨ ꯆꯥꯛ ꯊꯥꯒꯠꯄ ꯍꯧꯗ꯭ꯔꯤꯕ꯭ꯔꯥꯅꯦꯍꯦ?" "ꯍꯧꯔꯒꯦ ꯇꯧꯔꯝꯃꯤꯅꯦ, ꯏꯃꯥ꯫" "ꯍꯧꯔꯣ, ꯍꯧꯔꯣ꯫ ꯏꯕꯨꯡꯉꯣꯒ ꯅꯪ ꯄꯥꯕꯨꯡꯒꯁꯨ ꯅꯨꯃꯤꯠ ꯈꯔꯅꯤ ꯑꯃꯨꯛ ꯁꯅꯥꯒꯤ ꯂꯂꯣꯟ ꯏꯇꯤꯛꯀꯤ ꯆꯠꯂꯅꯤ꯫ ꯑꯗꯨꯅ ꯌꯦꯟꯁꯥꯡꯗꯣ ꯈꯔ ꯍꯥꯎꯍꯜꯂꯨꯀꯣ꯫" ꯇꯥꯟꯖꯥꯁꯤꯗ ꯇꯥꯝꯅꯥꯒꯤ ꯃꯀꯨꯕꯣꯛ ꯊꯧꯕꯁꯨ ꯏꯔꯨ ꯃꯥꯏꯊ ꯂꯨꯖꯕ ꯂꯣꯏꯔꯗꯨꯅ ꯆꯪꯉꯛꯏ꯫ "ꯀꯔꯤꯅꯣꯅꯦ ꯃꯃꯥ ꯅꯪꯕꯨ? ꯏꯃꯧꯁꯦ ꯂꯨꯍꯣꯡꯂꯛꯄꯁꯨ ꯀꯨꯏꯗ꯭ꯔꯤ꯫ ꯊꯕꯛ ꯃꯈꯩ ꯃꯥ ꯂꯣꯏꯅ ꯇꯧꯍꯜꯂꯒꯦ ꯍꯥꯏꯕ꯭ꯔꯣ? ꯇꯧꯅꯨ ꯇꯧ, ꯏꯃꯧ ꯋꯥꯈꯤꯅꯤ꯫ ꯅꯪꯁꯨꯅꯦ, ꯄꯥꯡꯕ ꯌꯥꯕ ꯃꯇꯦꯡ ꯄꯥꯡꯁꯤꯜꯂꯨꯀꯣ꯫" "ꯌꯥꯅꯤꯗ ꯕꯥꯖꯤ, ꯑꯩ ꯂꯣꯏꯅ ꯑꯗꯨꯝ ꯇꯧꯒꯦ꯫ ꯏꯃꯥ ꯄꯣꯊꯥꯖꯁꯅꯨꯗ꯫ ꯁꯤꯗꯒꯤꯗꯤ ꯅꯃꯧ ꯂꯥꯛꯂꯕꯅꯤꯅ ꯏꯃꯥꯒ ꯕꯥꯖꯤꯒꯒꯤ ꯁꯦꯕꯥ ꯃꯄꯨꯡ ꯐꯥꯅ ꯇꯧꯔꯗꯧꯅꯤ꯫ ꯑꯗꯨꯗꯤ ꯏꯃꯥ, ꯑꯩꯅ ꯊꯣꯛꯄ ꯍꯥꯎꯒꯗꯕ ꯑꯃ ꯈꯜꯂꯒ ꯊꯣꯡꯂꯨꯔꯒꯦꯀꯣ꯫" ꯑꯁꯤ ꯍꯥꯏꯔꯝꯂꯒ ꯆꯥꯛꯈꯨꯝ ꯆꯪꯈ꯭ꯔꯦ꯫ ꯊꯧꯕ ꯑꯃꯗꯤ ꯃꯥꯒꯤ ꯅꯨꯄꯤ ꯊꯥꯁꯅꯥꯅ ꯃꯃꯧꯕꯨ ꯌꯦꯡꯗꯨꯅ, "ꯑꯩꯒꯤ ꯏꯃꯧꯁꯤ ꯀꯌꯥꯗ ꯅꯨꯡꯁꯤꯔꯕꯅꯣꯅꯦ ꯏꯆꯦ꯫ ꯊꯕꯛꯅ ꯊꯕꯛ ꯐꯔꯤ꯫ ꯑꯌꯨꯛꯀꯤ ꯌꯥꯍꯧꯁꯤ ꯃꯥꯒꯤ ꯙꯨꯞ ꯃꯅꯝ ꯅꯨꯡꯁꯤꯕꯗꯨꯅ ꯅꯥꯇꯣꯟꯁꯤꯗ ꯌꯩꯔꯛꯄꯗ ꯇꯨꯝꯕ ꯍꯧꯗꯣꯛꯄꯒꯨꯝ ꯃꯤꯠꯁꯤ ꯁꯤꯡꯉꯛꯏ꯫ ꯀꯌꯥꯗ ꯊꯕꯛ ꯐꯈ꯭ꯔꯕꯅꯣ꯫ ꯑꯩꯗꯤ ꯂꯤꯡꯉꯥꯎ ꯊꯤꯡꯉꯥꯎ ꯀꯔꯝ ꯊꯣꯛꯂꯒꯕꯅ ꯋꯥꯔꯝꯃꯤꯅꯤ꯫ ꯃꯥꯗꯤ ꯏꯊꯥ ꯊꯥꯖꯗꯅ ꯌꯥꯝꯅꯕꯨ ꯌꯨꯝ ꯄꯥꯟꯕ ꯍꯩꯔꯤꯅꯦ꯫" "ꯑꯗꯨꯕꯨꯗꯤ ꯑꯩꯅ ꯈꯟꯕ ꯏꯃꯧꯅꯤꯗꯅ꯫" ꯉꯥꯏꯍꯥꯛꯀꯤ ꯃꯇꯨꯡ ꯆꯥꯛ ꯂꯣꯏꯔꯦ, ꯆꯥꯅꯕ ꯍꯥꯏꯗꯅ ꯀꯧꯅꯔꯛꯂꯦ꯫ ꯄꯨꯟꯅ ꯀꯣꯏꯅ ꯐꯝꯗꯨꯅ ꯆꯥꯛ ꯆꯥꯃꯤꯟꯅꯩ꯫ ꯊꯥꯁꯅꯥꯅ, "ꯃꯣꯏ ꯕꯥꯖꯤ, ꯀꯩꯅꯣꯝꯇ ꯍꯥꯏꯒꯦ꯫ ꯏꯕꯨꯡꯉꯣꯒ ꯍꯌꯦꯡ ꯍꯜꯂꯛꯄꯗ ꯏꯃꯧꯒꯤ ꯈ꯭ꯋꯥꯡ ꯐꯤ ꯐꯖꯕ ꯑꯝꯇ ꯂꯩꯕꯤꯔꯛꯀꯦꯔꯣ?" "ꯂꯩꯔꯛꯀꯦ, ꯂꯩꯔꯛꯀꯦ꯫ ꯍꯟꯗꯛ ꯑꯩꯈꯣꯏꯅ ꯂꯂꯣꯟꯕ ꯆꯠꯀꯗꯧꯔꯤꯕ ꯃꯐꯝꯗꯣ ꯈ꯭ꯋꯥꯡ ꯐꯤ ꯐꯖ ꯐꯖꯕ, ꯂꯩꯔꯣꯡ ꯐꯖꯅ ꯁꯥꯠꯄ ꯌꯥꯝ ꯌꯣꯜꯍꯧꯕꯅꯤ꯫ ꯐꯅ ꯑꯗꯨꯝ ꯇꯥꯟ ꯆꯥꯔꯦ, ꯂꯩꯕꯤꯔꯛꯀꯦ꯫ ꯏꯃꯧꯒꯤꯗ ꯅꯠꯇꯦ, ꯅꯪꯒꯤꯁꯨ ꯑꯃ ꯌꯦꯡꯕꯤꯔꯛꯀꯦ꯫" "ꯌꯥꯔꯅꯤꯗ ꯑꯩꯒꯤꯗꯤ꯫ ꯏꯃꯧꯗꯕꯨ ꯃꯤꯒꯤ ꯃꯃꯥꯡꯗ ꯆꯥꯡ ꯇꯥꯍꯟꯅꯤꯡꯗ ꯇꯧꯕꯅꯤ꯫" "ꯏꯕꯨꯡꯉꯣ ꯆꯤꯡꯂꯦꯝꯕ, ꯏꯄꯥ ꯍꯧꯒꯠꯂꯝꯃꯒꯦ꯫ ꯑꯩꯅ ꯄꯨꯒꯗꯧꯔꯤꯕ ꯄꯣꯠꯁꯤꯡꯗꯣ ꯀꯔꯤ ꯀꯔꯤ ꯋꯥꯠꯂꯤꯒꯦ ꯍꯥꯏꯕꯗꯣ ꯑꯃꯨꯛꯇ ꯍꯥꯟꯅ ꯏꯄꯥ ꯌꯦꯡꯉꯝꯒꯦ꯫ ꯂꯣꯏꯔꯒ ꯊꯣꯔꯛꯂꯣꯀꯣ꯫ ꯉꯥꯏꯍꯥꯛ ꯂꯩꯔꯒ ꯆꯠꯂꯁꯤ꯫ ꯆꯥꯕ ꯊꯛꯄꯒ ꯆꯠꯄꯗꯤ ꯅꯨꯡꯉꯥꯏꯔꯣꯏ꯫" "ꯍꯣꯏ ꯕꯥꯖꯤ꯫" ꯊꯧꯕ ꯃꯆꯥꯅꯨꯄꯥ ꯑꯇꯣꯝꯕꯗ ꯑꯃꯨꯛ ꯑꯣꯟꯁꯤꯜꯂꯛꯇꯨꯅ, "ꯏꯄꯥꯒꯤ ꯑꯇꯣꯝꯕ ꯆꯤꯡꯂꯥꯏ, ꯅꯪ ꯇꯥꯆꯧꯒꯤ ꯏꯄꯥꯒꯗꯤ ꯅꯣꯡ ꯅꯤꯅꯤꯗꯤ ꯍꯜꯂꯛꯂꯔꯣꯏ꯫ ꯑꯗꯨꯅ ꯅꯃꯥꯈꯣꯏ, ꯅꯇꯩꯃꯈꯣꯏꯒ ꯐꯖꯅ ꯂꯩꯃꯤꯟꯅꯔꯝꯃꯨꯀꯣ꯫ ꯆꯠꯊꯣꯛꯀꯅꯨꯀꯣ꯫" ꯆꯤꯡꯂꯥꯏꯁꯨ ꯍꯣꯏ ꯍꯥꯏꯗꯨꯅ ꯃꯉꯛ ꯅꯣꯝꯃꯤ꯫ ꯉꯥꯏꯍꯥꯛꯀꯤ ꯃꯇꯨꯡ ꯆꯠꯅꯕ ꯁꯦꯝ ꯁꯥꯕ ꯂꯣꯏꯈ꯭ꯔꯦ꯫ ꯆꯤꯡꯂꯦꯝꯕꯅ, "ꯇꯥꯔꯤꯕ꯭ꯔꯣ? ꯑꯩ ꯆꯠꯂꯨꯈꯤꯒꯦ꯫ ꯐꯖꯅ ꯂꯩꯔꯝꯃꯨꯀꯣ꯫" "ꯍꯣꯏ, ꯂꯩꯔꯝꯒꯦ꯫ ꯃꯣꯏ ꯇꯥꯆꯧꯁꯨ ꯐꯖꯅ ꯃꯤꯠ ꯅꯥ ꯁꯤꯡꯅ ꯆꯠꯄꯤꯌꯨꯀꯣ꯫" "ꯀꯩ ꯂꯩꯔꯛꯎꯒꯦ ꯅꯪꯒꯤ?" "ꯌꯥꯔꯅꯤꯗ ꯑꯩꯗꯤ꯫" "ꯑꯗꯨꯗꯤ ꯑꯩꯅ ꯑꯄꯥꯝꯕ ꯑꯃ ꯈꯜꯂꯒ ꯂꯩꯔꯛꯂꯒꯦꯀꯣ꯫" ꯑꯁꯨꯝꯅ ꯋꯥꯔꯤ ꯇꯧꯔꯤꯉꯩ ꯃꯃꯥꯅ ꯃꯥꯡꯒꯣꯟꯗꯒꯤ ꯀꯧꯔꯛꯏ꯫ "ꯏꯕꯨꯡꯉꯣ, ꯅꯪꯕꯨ ꯂꯣꯏꯗ꯭ꯔꯤꯕꯔꯣꯅꯦꯍꯦ? ꯊꯦꯡꯈꯤꯅꯤ, ꯂꯥꯛꯑꯣꯅꯦ ꯅꯪꯕꯣ!" ꯆꯤꯡꯂꯦꯝꯕ ꯃꯥꯒꯤ ꯅꯨꯄꯤꯗ ꯑꯣꯟꯁꯤꯟꯗꯨꯅ, "ꯑꯩ ꯀꯧꯔꯛꯂꯦ, ꯆꯠꯂꯨꯈꯤꯒꯦ꯫ ꯐꯖꯅ ꯂꯩꯔꯝꯃꯨꯀꯣ, ꯑꯩ ꯁꯠ ꯍꯜꯂꯛꯇꯣꯏꯅꯤ꯫" ꯇꯥꯝꯅ ꯍꯣꯏ ꯍꯥꯏꯕꯒꯨꯝ ꯃꯕꯨꯛꯅꯤꯡ ꯅꯨꯡꯁꯤꯅ ꯄꯦꯔꯤ ꯄꯦꯔꯤ ꯃꯉꯛ ꯅꯣꯝꯃꯛꯏ꯫ ꯆꯤꯡꯂꯦꯝꯕ ꯃꯥꯒꯤ ꯅꯨꯄꯤꯕꯨ ꯅꯨꯡꯁꯤꯅ ꯆꯠꯂꯝꯗꯥꯏꯗ ꯃꯃꯥꯏ ꯑꯣꯟꯁꯤꯟꯗꯨꯅ ꯑꯃꯨꯛꯇꯪ ꯌꯦꯡꯂꯝꯂꯒ ꯃꯥꯒꯤ ꯅꯨꯄꯤꯕꯨ ꯊꯥꯗꯣꯛꯅꯤꯡꯗ ꯊꯥꯗꯣꯛꯅꯤꯡꯗ ꯆꯠꯇꯕꯗꯤ ꯌꯥꯗꯕꯅꯤꯅ ꯆꯠꯈꯤ꯫ ꯃꯄꯥ ꯃꯆꯥ ꯂꯂꯣꯟ ꯏꯇꯤꯛ ꯑꯁꯤ ꯃꯥꯏ ꯄꯥꯛꯅ ꯇꯧꯗꯨꯅ ꯏꯃꯨꯡ ꯑꯗꯨ ꯑꯋꯥꯠ ꯑꯄꯥ ꯂꯩꯇ ꯅꯨꯡꯉꯥꯏꯅ ꯄꯥꯜꯂꯝꯃꯤ꯫ ꯑꯗꯨꯕꯨ ꯃꯇꯝ ꯈꯔꯒꯤ ꯃꯇꯨꯡꯗ ꯊꯧꯕ ꯇꯨꯁꯤꯜꯂꯨꯕ ꯑꯃꯗꯒꯤ ꯃꯁꯥꯒꯤ ꯌꯦꯠ ꯊꯪꯕ ꯃꯈꯨꯠ ꯃꯈꯣꯡ ꯆꯤꯡꯈꯤ꯫ ꯆꯠꯄ, ꯂꯦꯡ ꯑꯣꯠꯄ ꯐꯖꯅ ꯉꯝꯂꯛꯇ꯭ꯔꯦ꯫ ꯃꯔꯝ ꯑꯁꯤꯅ ꯃꯈꯣꯏꯒꯤ ꯂꯂꯣꯟ ꯏꯇꯤꯛ ꯑꯗꯨ ꯂꯦꯞꯄ ꯇꯥꯔꯝꯈꯤ꯫ ꯑꯗꯨꯅ ꯊꯧꯕ ꯑꯃꯁꯨꯡ ꯊꯥꯁꯅꯥ ꯌꯥꯝꯅ ꯀꯨꯞꯅ ꯈꯟꯅꯔꯕ ꯃꯇꯨꯡ, ꯃꯈꯣꯏꯒ ꯄꯪꯂꯥꯞ ꯂꯥꯞꯅꯗꯅ ꯂꯩꯕ ꯀꯩꯊꯦꯜ ꯑꯆꯧꯕ ꯑꯗꯨꯗ ꯄꯣꯠ ꯌꯣꯟꯐꯝ ꯑꯃ ꯍꯥꯡꯅꯕ ꯍꯥꯏꯅꯔꯤ꯫ ꯑꯗꯨꯅ ꯊꯧꯕꯅ ꯃꯆꯥꯅꯨꯄꯥꯕꯨ ꯀꯧꯔꯛꯏ꯫ "ꯏꯄꯥꯒꯤ ꯏꯕꯨꯡꯉꯣ ꯆꯤꯡꯂꯦꯝꯕ, ꯏꯄꯥꯒꯤ ꯅꯥꯛꯇ ꯂꯥꯎꯅꯦ꯫ ꯏꯄꯥꯒ ꯋꯥ ꯈꯔ ꯈꯟꯅꯁꯤ ꯂꯥꯎꯅꯦ꯫" "ꯀꯔꯤ ꯍꯥꯏꯒꯦ ꯕꯥꯖꯤ?" "ꯑꯩꯈꯣꯏ ꯀꯩꯊꯦꯜ ꯑꯆꯧꯕꯁꯤꯗ ꯅꯪꯒꯤ ꯏꯄꯥꯅ ꯄꯣꯠ ꯌꯣꯟꯐꯝ ꯐꯖꯕ ꯑꯃ ꯆꯦꯛꯁꯤꯟꯅ ꯁꯥꯕꯤꯔꯒꯦ꯫ ꯃꯗꯨꯗ ꯐꯝꯃꯨ꯫ ꯏꯄꯥꯒ ꯂꯝ ꯂꯝ ꯆꯠꯇꯨꯅ ꯂꯂꯣꯟ ꯏꯇꯤꯛ ꯇꯧꯕꯁꯨ ꯉꯝꯂꯔꯣꯏ꯫ ꯑꯗꯨꯅ ꯁꯤꯗ ꯁꯨꯝ ꯆꯠꯅ ꯊꯣꯡꯅ ꯇꯧꯗꯅ ꯄꯣꯠ ꯌꯣꯟꯐꯝ ꯑꯃ ꯅꯪꯅ ꯁꯦꯟꯅꯔꯣ꯫" "ꯍꯣꯏ, ꯀꯔꯤꯁꯨ ꯀꯥꯏꯗꯦ ꯕꯥꯖꯤ꯫ ꯑꯗꯨꯕꯨ ꯍꯥꯟꯅꯒꯤ ꯑꯗꯨꯝꯅꯗꯤ ꯀꯩꯊꯦꯜꯒꯤ ꯄꯣꯠ ꯌꯣꯟꯐꯝꯁꯤꯗꯗꯤ ꯁꯦꯟꯗꯣꯡꯗꯤ ꯈꯔ ꯍꯟꯊꯔꯅꯤ꯫" "ꯈꯔ ꯍꯟꯊꯔꯕꯁꯨ ꯀꯔꯤꯗꯤ ꯎꯄꯥꯏ ꯂꯩ? ꯏꯄꯥꯅ ꯉꯝꯗ꯭ꯔꯕꯅꯤꯅ ꯅꯪ ꯅꯊꯟꯇꯁꯨ ꯂꯝ ꯂꯝꯗ ꯆꯠꯄꯗꯨ ꯆꯠꯍꯟꯅꯤꯡꯗꯦꯗꯣ꯫ ꯅꯅꯥꯎ ꯅꯨꯄꯥ ꯑꯇꯣꯝꯕꯁꯨ ꯈꯔ ꯈꯔ ꯄꯣꯠ ꯌꯣꯟꯕ ꯇꯝꯅꯕ ꯅꯪꯒ ꯆꯠꯃꯤꯟꯅꯧ꯫" ꯑꯁꯨꯝꯅ ꯃꯈꯣꯏꯒꯤ ꯏꯔꯥꯞ ꯂꯥꯞꯅꯗꯅ ꯂꯩꯔꯤꯕ ꯀꯩꯊꯦꯜ ꯑꯆꯧꯕꯗꯨꯗ ꯃꯆꯤꯜ ꯃꯅꯥꯎ ꯁꯅꯥꯒꯤ ꯄꯣꯠ ꯌꯣꯟꯐꯝ ꯑꯗꯨ ꯇꯧꯃꯤꯟꯅꯈ꯭ꯔꯦ꯫ ꯅꯣꯡꯃ ꯐꯥꯗꯣꯛꯁꯨ ꯇꯝꯅꯥꯁꯨ ꯊꯣꯔꯛꯇꯨꯅ ꯄꯣꯠ ꯌꯣꯟꯕ ꯌꯥꯎꯔꯤ꯫ ꯃꯇꯩ ꯃꯅꯥꯎꯅ ꯄꯣꯠ ꯌꯣꯟꯐꯝꯗ ꯂꯩꯔꯁꯨ ꯃꯈꯣꯏꯒꯤ ꯃꯆꯥꯁꯤꯡꯗꯤ ꯃꯅꯦꯝ ꯃꯀꯨꯅ ꯐꯖꯅ ꯁꯦꯟꯅꯕꯤ꯫ ꯑꯁꯨꯝ ꯇꯧꯗꯅ ꯁꯦꯟꯗꯣꯡ ꯈꯔ ꯍꯟꯊꯔꯁꯨ ꯍꯥꯟꯅꯗꯒꯤ ꯂꯧ ꯏꯪꯈꯣꯜ ꯃꯔꯥꯡ ꯀꯥꯏꯅ ꯂꯩꯕꯅꯤꯅ ꯀꯔꯤꯁꯨ ꯋꯥꯔꯝꯗꯦ꯫ ꯂꯧ ꯏꯪꯈꯣꯜꯗꯒꯤ ꯀꯥꯔꯛꯄ ꯂꯧꯁꯥꯟ ꯐꯧꯅ ꯆꯍꯤ ꯑꯃ ꯆꯥꯕꯗ ꯊꯣꯏꯗꯣꯛ ꯍꯦꯟꯗꯣꯛꯅ ꯂꯦꯝꯃꯤ꯫ ꯑꯁꯣꯝꯗꯅ ꯇꯔꯨꯕꯤꯗꯤ ꯃꯅꯦꯝꯒꯤ ꯋꯥꯍꯩ ꯋꯥꯇꯥ ꯑꯊꯤ ꯑꯊꯤꯕ ꯀꯌꯥ ꯇꯥꯗꯨꯅ ꯋꯥꯅ ꯂꯦꯜꯂꯤ꯫ ꯇꯝꯄꯥꯛ ꯅꯣꯡ ꯍꯦꯛ ꯉꯥꯟꯕꯗꯒꯤ ꯅꯨꯃꯤꯠ ꯑꯃ ꯇꯥꯕ ꯐꯥꯎꯕ ꯃꯃꯧ ꯅꯨꯄꯤꯒꯤ ꯁꯤꯇ꯭ꯔ ꯀꯨꯞꯇ꯭ꯔꯗ ꯌꯦꯡꯕꯅ ꯃꯥꯒꯤ ꯃꯊꯧꯅꯤ꯫ ꯑꯗꯨꯅ ꯇꯔꯨꯕꯤ ꯍꯦꯛ ꯎꯕꯒ ꯑꯃꯗ ꯅꯠꯇ꯭ꯔꯒ ꯑꯃꯗ ꯌꯦꯡꯗꯨꯅ ꯍꯦꯛꯇ ꯉꯥꯡꯕ ꯍꯧꯔꯛꯏ꯫ ꯇꯝꯄꯥꯛꯅ, "ꯍꯦ ꯇꯥꯏꯕꯪ ꯁꯦꯝꯕ ꯃꯄꯨ, ꯀꯔꯤꯅꯣ ꯑꯩꯒꯤ ꯂꯥꯏꯕꯛꯇ ꯇꯝꯂꯝꯃꯤꯕꯁꯤꯕꯣ? ꯌꯦꯡꯕꯗ ꯑꯁꯨꯛ ꯃꯤꯠ ꯅꯥꯕ ꯅꯨꯄꯤ ꯑꯃ ꯑꯩꯒꯤ ꯏꯃꯨꯡꯁꯤꯗ ꯊꯥꯖꯤꯟꯕꯤꯔꯛꯂꯤꯕꯁꯤꯕꯨ ꯑꯩꯕꯨ ꯀꯅꯥꯗ ꯀꯌꯥꯃꯨꯛ ꯌꯥꯝꯅ ꯏꯔꯥꯜ ꯂꯪꯖꯈ꯭ꯔꯒꯦ? ꯑꯩ ꯑꯩꯕꯨ ꯑꯁꯨꯛ ꯌꯥꯝꯅ ꯑꯍꯜ ꯊꯪꯁꯤꯗ ꯂꯥꯛꯅꯕꯤꯔꯤꯕꯁꯤꯕꯣ?" ꯇꯔꯨꯕꯤꯗ ꯑꯃꯨꯛ ꯊꯣꯛ ꯑꯣꯟꯁꯤꯜꯂꯛꯇꯨꯅ, "ꯑꯩꯗꯤꯅꯦ, ꯌꯦꯡꯕꯗ ꯃꯤꯠꯁꯦ ꯑꯣꯟꯊꯣꯛꯅ ꯅꯥꯈ꯭ꯔꯦ꯫ ꯅꯨꯃꯤꯠꯁꯦ ꯋꯥꯇꯣꯟ ꯂꯣꯝꯃꯦ꯫ ꯍꯧꯖꯤꯛ ꯐꯥꯎꯕ ꯂꯝ ꯇꯩꯕ ꯂꯣꯏꯗ꯭ꯔꯤꯅꯦꯁꯦ꯫ ꯊꯕꯛ ꯇꯧꯒꯗꯧꯔꯤꯕ ꯃꯌꯥꯝꯁꯤꯒ ꯂꯦꯡꯕꯣꯏ ꯂꯦꯡꯗꯕꯣꯏ ꯊꯦꯡꯒꯨꯒ ꯆꯞ ꯃꯥꯟꯅꯔꯗꯅ ꯌꯦꯡꯅꯤꯡꯗꯕꯅ꯫ ꯈꯔꯗꯁꯨ ꯃꯁꯥꯁꯦ ꯈꯤꯡ ꯈꯥꯡ ꯈꯤꯡ ꯈꯥ ꯇꯧꯗꯅ ꯏꯕꯨꯡꯉꯣ ꯊꯕꯛ ꯆꯠꯀꯅꯤ, ꯆꯥꯛ ꯉꯜꯂꯨ ꯍꯥꯏꯕ ꯋꯥꯍꯩꯁꯦ ꯅꯨꯡꯇꯤ ꯅꯨꯃꯤꯠ ꯈꯨꯗꯤꯡꯒꯤ ꯍꯦꯛ ꯍꯥꯏꯅꯗꯗꯤ ꯌꯥꯗꯦꯗꯀꯣ꯫" "ꯌꯥꯅꯤ ꯏꯃꯥ, ꯑꯩ ꯂꯣꯏꯗꯧꯔꯦ꯫ ꯁꯤ ꯂꯣꯏꯔꯒ ꯊꯕꯛ ꯂꯣꯏꯔꯦ꯫ ꯏꯔꯨꯖꯝ ꯆꯥꯏꯊꯔꯒ ꯑꯗꯨꯝ ꯊꯣꯡꯕ ꯍꯧꯔꯗꯧꯅꯤ꯫" "ꯂꯟꯁꯣꯠꯄꯤꯒꯤ ꯄꯥꯎꯈꯨꯝ ꯋꯥꯠꯇꯦ ꯍꯥꯏꯗꯨꯅꯤꯅꯦ꯫ ꯍꯩꯈ꯭ꯔꯦ, ꯍꯩꯈ꯭ꯔꯦ꯫ ꯈꯨꯝꯕꯒꯗꯤ ꯋꯥꯍꯩ ꯈꯨꯗꯤꯡꯒꯤ ꯄꯥꯎꯈꯨꯝ ꯋꯥꯠꯇꯦ꯫ ꯊꯕꯛ ꯑꯃ ꯇꯧꯕꯗ ꯇꯞꯅ ꯇꯞꯅ ꯅꯨꯡꯉꯥꯏꯅ ꯇꯧꯔꯒ ꯅꯪꯗ꯭ꯔꯦ ꯍꯥꯏꯔꯒ ꯑꯩ ꯇꯧꯍꯟꯒꯦ ꯁꯤꯅꯤꯅꯦ꯫" ꯇꯣꯂꯦꯟꯁꯨ ꯊꯣꯔꯛꯇꯨꯅ ꯂꯥꯎꯅꯔꯤꯕꯗꯨ ꯀꯔꯤꯅꯣ ꯌꯦꯡꯕ ꯊꯣꯔꯛꯏ꯫ "ꯀꯔꯤꯅꯣꯅꯦ ꯃꯃꯥ? ꯅꯣꯡ ꯍꯦꯛ ꯉꯥꯟꯕꯒ ꯀꯣꯏꯂꯥꯎ ꯂꯥꯎꯔꯤꯗꯨꯕꯣ?" "ꯑꯣꯅꯦ, ꯂꯥꯎꯗ꯭ꯔꯕꯗꯤ ꯌꯥꯗꯕ ꯃꯤ ꯌꯥꯝ ꯂꯩꯕ ꯁ꯭ꯋꯥꯏꯁꯦ, ꯑꯗꯨꯒꯤ ꯂꯥꯎꯔꯤꯕ꯫ ꯊꯕꯛ ꯇꯧꯔꯤꯕꯅꯦꯅ ꯇꯧꯔꯤꯁꯦ ꯂꯦꯡꯕꯣꯏ ꯂꯦꯡꯗꯕꯣꯏ ꯌꯦꯡꯉꯨ꯫ ꯇꯨ, ꯃꯣꯏ ꯄꯥꯕꯒꯤ ꯅꯃꯧ ꯑꯆꯥꯟꯕꯤꯁꯦ꯫" "ꯏꯍꯦ, ꯅꯣꯏꯁꯤꯗꯤ ꯑꯗꯨꯒꯤꯕꯨ ꯑꯗꯨ ꯀꯟꯅ ꯂꯥꯎꯅꯒꯗ꯭ꯔꯣ? ꯅꯃꯧꯁꯤꯅ ꯁꯣꯏꯔꯁꯨ ꯐꯖꯅ ꯇꯥꯛꯄꯤꯔꯒ ꯂꯣꯏ꯫ ꯁꯨꯝ ꯇꯧꯔ ꯇꯧꯔꯒ ꯌꯥꯡꯖꯔꯛꯀꯅꯤꯗ꯫ ꯁꯤꯕꯨ ꯋꯥ ꯑꯣꯏꯅ ꯇꯧꯏ ꯅꯣꯏꯁꯤꯗꯤ꯫" "ꯁ꯭ꯋꯥꯏꯁꯤꯗ ꯂꯥꯎꯗ꯭ꯔꯗꯤ ꯌꯥꯗꯕ꯫ ꯌꯦꯡꯉꯨ, ꯏꯕꯨꯡꯉꯣ ꯐꯪꯉꯤ ꯁꯦꯜ ꯊꯣꯛꯇꯦ, ꯃꯇꯨꯁꯤ ꯐꯪꯉꯤ ꯁꯨꯅꯤꯡꯗꯦ꯫ ꯃꯆꯥꯁꯤꯡꯁꯤꯒ ꯃꯣꯏꯕꯨ ꯑꯩꯈꯣꯏꯅ ꯀꯌꯥꯝ ꯀꯨꯏꯅ ꯊꯥꯛꯇꯨꯅ ꯂꯩꯒꯗꯧꯔꯤꯕꯅꯣ? ꯑꯩꯈꯣꯏꯒꯤꯁꯨ ꯃꯆꯜ ꯑꯁꯤꯃꯁꯨ ꯁꯦꯝꯗꯕ ꯋꯥꯠꯂꯤꯗꯅ꯫ ꯁꯨꯃꯥꯏꯅ ꯁꯨꯝ ꯆꯥꯕꯗ ꯄꯨꯊ ꯂꯩꯔꯗꯤ ꯏꯆꯥꯅꯨꯄꯤꯒꯤ ꯂꯨꯍꯣꯡꯕꯒꯤ ꯁꯦꯜꯗꯤ ꯀꯗꯥꯏꯗꯒꯤ ꯂꯧꯔꯨꯅꯤ? ꯉꯝꯗ꯭ꯔꯦ, ꯉꯝꯗ꯭ꯔꯦ꯫ ꯑꯩ ꯃꯤꯔꯦꯝꯁꯤꯡꯁꯦ ꯊꯥꯛꯄ ꯉꯝꯗ꯭ꯔꯦ꯫" "ꯅꯨꯄꯤ, ꯅꯪꯅ ꯂꯥꯎ ꯈꯣꯡꯂꯤꯕ ꯃꯌꯥꯝꯗꯨꯕꯨ ꯀꯔꯤꯅꯣ? ꯀꯅꯥꯗꯅꯣ ꯅꯪꯅ ꯉꯥꯡꯂꯤꯕ ꯃꯌꯥꯝꯗꯨꯕꯨ, ꯍꯥ? ꯃꯤ ꯑꯇꯣꯞꯄꯔ ꯍꯥꯏꯕꯅꯤꯗ꯫ ꯑꯩꯈꯣꯏꯒꯤ ꯏꯆꯥ ꯏꯁꯨ ꯉꯥꯛꯇ ꯅꯠꯇ꯭ꯔꯣ? ꯌꯥꯝ ꯇꯥꯅꯤꯡꯗꯦꯀꯣ꯫ ꯑꯗꯨꯃꯥꯏꯅ ꯑꯃꯨꯛ ꯍꯟꯅ ꯉꯥꯡꯒꯅꯨꯀꯣ ꯅꯪ꯫" ꯐꯅ ꯇꯣꯂꯦꯟꯅ ꯐꯥꯊꯔꯕꯁꯨ ꯇꯝꯄꯥꯛꯇꯤ ꯍꯟꯕ ꯂꯩꯇꯦ꯫ ꯑꯗꯨꯅ ꯇꯝꯄꯥꯛꯅ ꯁꯤꯟꯗꯨꯅ ꯃꯆꯥ ꯃꯃꯧꯕꯨ ꯇꯣꯉꯥꯟꯅ ꯄꯤꯖꯔꯤ꯫ ꯆꯤꯡꯈꯩ ꯑꯃꯁꯨꯡ ꯇꯔꯨꯕꯤꯗꯤ ꯑꯋꯥꯕꯒꯤ ꯃꯊꯛꯇ ꯑꯋꯥꯕ ꯍꯥꯏꯕꯗꯨ ꯑꯣꯏꯔꯤ꯫ ꯆꯤꯡꯈꯩ ꯑꯃꯁꯨꯡ ꯇꯔꯨꯕꯤ ꯅꯣꯡꯃꯗꯤ ꯂꯥꯡꯐꯩ ꯆꯠꯇꯨꯅ ꯁꯦꯜ ꯇꯥꯜꯂꯨꯅꯕ ꯈꯟꯅꯔꯤ꯫ ꯑꯗꯨꯅ ꯃꯃꯥ ꯃꯄꯥꯗ ꯐꯖꯅ ꯍꯥꯏꯔꯝꯂꯒ ꯆꯤꯡꯈꯩ ꯃꯇꯩ ꯃꯅꯥꯎ ꯑꯃꯗꯤ ꯃꯆꯥ ꯄꯨꯗꯨꯅ ꯊꯕꯛ ꯊꯤꯕ ꯊꯣꯔꯛꯏ꯫ ꯑꯗꯨꯒ ꯇꯥꯝꯅꯥꯈꯣꯏꯒꯤ ꯄꯣꯠꯌꯣꯟꯐꯝ ꯂꯩꯔꯤꯕ ꯀꯩꯊꯦꯜꯗꯨꯗ ꯂꯥꯛꯇꯨꯅ ꯑꯐꯪ ꯑꯐꯪꯕ ꯊꯕꯛ ꯁꯨꯗꯨꯅ ꯂꯩꯕ ꯍꯧꯔꯤ꯫ ꯆꯤꯡꯈꯩꯅ ꯃꯥꯒꯤ ꯊꯕꯛ ꯆꯠꯂꯤ, ꯑꯗꯨꯒ ꯇꯔꯨꯕꯤꯅ ꯂꯝꯕꯤꯒꯤ ꯆꯤꯗꯥꯏꯗ ꯌꯦꯟꯁꯥꯡ ꯅꯥꯄꯤ ꯌꯣꯜꯂꯤ꯫ ꯑꯁꯨꯝꯅ ꯌꯨꯝ ꯑꯃ ꯋꯥꯏꯗꯨꯅ ꯂꯩꯔꯒ ꯍꯤꯡꯅꯕ ꯂꯥꯟꯊꯦꯡꯅꯔꯝꯃꯤ꯫ ꯅꯣꯡꯃꯗꯤ ꯇꯝꯅꯥꯅ ꯀꯩꯊꯦꯜ ꯀꯥꯔꯛꯄ ꯃꯇꯝꯗ ꯇꯔꯨꯕꯤꯒꯤ ꯐꯤꯕꯝꯗꯨ ꯎꯔꯤ꯫ ꯇꯝꯅꯥꯅ, "ꯑꯦ, ꯑꯥꯗ ꯂꯩꯔꯤꯁꯤꯕꯨ ꯑꯩꯒꯤ ꯏꯇꯥ ꯅꯨꯡꯁꯤꯕꯤꯗꯣ ꯃꯥꯜꯂꯤꯗ꯫ ꯅꯠꯇ꯭ꯔꯕ ꯖꯥꯠꯂꯥ? ꯑꯩꯅ ꯎꯔꯤꯕꯁꯤꯗꯤ ꯃꯐꯤ ꯃꯔꯣꯜ ꯏꯃꯣꯠ ꯃꯣꯠꯂꯤꯗ꯫ ꯅꯥꯇꯩ ꯏꯆꯥ ꯆꯥꯅ ꯎꯗꯦꯗ꯫ ꯑꯃꯨꯛꯇ ꯆꯪꯗꯨꯅ ꯌꯦꯡꯂꯨꯈꯤꯒꯦ꯫" ꯑꯁꯨꯝꯅ ꯆꯪꯁꯤꯟꯗꯨꯅ ꯌꯦꯡꯕꯗꯗꯤ ꯃꯥꯒꯤ ꯃꯇꯥ ꯇꯔꯨꯕꯤ ꯑꯣꯏꯔꯝꯂꯦ꯫ ꯑꯗꯨꯅ ꯌꯥꯝꯅ ꯉꯛꯅ ꯀꯧꯔꯛꯏ, "ꯇꯔꯨꯕꯤ, ꯅꯪꯗꯤ ꯁꯤꯗ ꯀꯩꯗꯧꯔꯝꯃꯤꯅꯣ? ꯀꯔꯤꯅꯣ ꯅꯪꯅ ꯇꯧꯔꯝꯂꯤꯕ ꯃꯇꯧꯁꯤꯕꯣ?" ꯃꯁꯤ ꯍꯥꯏꯔꯗꯨꯅ ꯇꯔꯨꯕꯤꯒꯤ ꯃꯈꯨꯠ ꯄꯥꯏꯗꯨꯅ ꯃꯔꯨꯝ ꯑꯣꯏꯕ ꯖꯒꯥ ꯑꯃꯗ ꯄꯨꯁꯤꯜꯂꯤ꯫ ꯑꯗꯨꯒ ꯃꯈꯥ ꯇꯥꯅ ꯍꯪꯉꯛꯏ, "ꯅꯪꯒꯤ ꯅꯨꯄꯥꯗꯤ ꯀꯗꯥꯏ? ꯀꯔꯤꯒꯤꯅꯣ ꯅꯪꯅ ꯀꯅꯥ ꯂꯩꯖꯗ꯭ꯔꯕꯒꯨꯝ ꯂꯝꯕꯤꯒꯤ ꯆꯤꯗꯥꯏꯁꯤꯗ ꯄꯣꯠ ꯈꯔꯁꯤꯒ ꯇꯧꯔꯝꯂꯤꯕꯁꯤꯕꯣ?" ꯃꯁꯤꯒꯤ ꯋꯥꯍꯪꯁꯤ ꯇꯥꯕꯗ ꯇꯔꯨꯕꯤ ꯏꯀꯥꯏ ꯅꯨꯡꯁꯤ ꯌꯥꯅꯕ ꯍꯥꯏꯗꯨ ꯑꯣꯏꯔꯝꯃꯤ꯫ ꯌꯥꯝ ꯏꯀꯥꯏꯅ ꯇꯞꯅ ꯈꯨꯝꯃꯛꯏ, "ꯇꯝꯅꯥ, ꯍꯤꯡꯅꯕꯒꯤ ꯂꯥꯟꯐꯝꯗ ꯍꯤꯡꯅꯕ ꯍꯣꯠꯅꯔꯛꯄꯗ ꯃꯁꯤꯒꯤ ꯐꯤꯕꯝꯁꯦ ꯌꯧꯔꯛꯂꯤꯕꯅꯤ꯫ ꯂꯥꯏꯔꯕ ꯑꯩꯈꯣꯏꯗꯗꯤ ꯄꯨꯟꯁꯤ ꯑꯃ ꯍꯤꯡꯕ ꯍꯥꯏꯁꯦ ꯌꯥꯝꯅ ꯇꯔꯥꯏ ꯇꯔꯥꯏꯕ ꯑꯣꯏꯔꯝꯗ꯭ꯔꯦ꯫ ꯃꯁꯤ ꯄꯨꯝꯅꯃꯛ ꯀꯔꯝꯅ ꯑꯣꯏꯔꯛꯈꯤꯕꯅꯣ ꯍꯥꯏꯕꯗꯣ ꯑꯩꯉꯣꯟꯗ ꯍꯥꯏꯌꯨ꯫ ꯑꯩꯁꯨ ꯅꯪꯒꯤ ꯑꯉꯝꯕ ꯃꯇꯦꯡ ꯄꯥꯡꯒꯦ꯫ ꯅꯪꯅ ꯂꯨꯍꯣꯡꯈ꯭ꯔꯕ ꯃꯇꯨꯡ ꯆꯍꯤ ꯈꯔ ꯂꯩꯔꯒ ꯑꯩꯁꯨ ꯌꯨꯝ ꯄꯥꯜꯂꯤ꯫ ꯑꯍꯥꯟꯕꯗꯗꯤ ꯃꯈꯣꯏꯅ ꯑꯩꯕꯨ ꯀꯔꯤꯁꯨ ꯊꯣꯏꯗꯣꯛꯄ ꯉꯥꯡꯕ ꯁꯛꯄ ꯇꯧꯔꯝꯗꯦ꯫ ꯃꯇꯝ ꯈꯔ ꯂꯩꯔꯒ ꯏꯀꯨꯏ ꯀꯨꯏꯅꯗꯅ ꯑꯩꯒꯤ ꯅꯨꯄꯥꯅ ꯆꯠꯂꯤꯕ ꯊꯕꯛꯇꯣ ꯃꯔꯝ ꯑꯃꯗꯒꯤ ꯇꯣꯛꯄ ꯇꯥꯈꯤ꯫ ꯑꯗꯨꯗ ꯑꯩꯈꯣꯏꯒꯤ ꯏꯃꯨꯡꯁꯦ ꯈꯔ ꯋꯥꯊꯔꯛꯂꯦ꯫ ꯑꯗꯨꯅ ꯑꯩꯅ ꯌꯨꯝꯗꯨꯗ ꯆꯪꯉꯛꯄꯗꯒꯤ ꯗꯥꯎ ꯊꯨꯝ ꯑꯃꯠꯇ ꯌꯥꯗ꯭ꯔꯦ ꯍꯥꯏꯗꯨꯅ ꯑꯩꯕꯨ ꯏꯔꯥꯟ ꯁꯤꯕꯤꯕ ꯍꯧꯔꯛꯈꯤ꯫ ꯑꯩꯒꯤ ꯅꯨꯄꯥꯁꯦ ꯑꯩ ꯂꯧꯔꯨꯕꯗꯒꯤ ꯄꯨꯛꯃꯥꯡ ꯃꯥꯡꯉꯦ ꯍꯥꯏꯗꯨꯅ ꯆꯩ ꯊꯥꯡꯂꯛꯈꯤ꯫ ꯅꯣꯡꯃꯒꯤ ꯁꯨꯔꯨ ꯆꯠꯂꯨꯕꯗ ꯐꯪꯂꯛꯄ ꯁꯦꯜ ꯈꯔꯗꯨꯗꯒꯤ ꯀꯣꯟꯅꯕ ꯆꯥꯔꯥ ꯆꯥꯗꯨꯅ ꯂꯦꯟꯕ ꯍꯧꯔꯛꯂꯦ꯫ ꯏꯆꯥ ꯐꯥꯎꯕ ꯃꯕꯨꯛ ꯊꯟꯅ ꯄꯤꯖꯕ ꯉꯝꯂꯛꯈꯤꯗꯦ꯫ ꯋꯥꯃꯟꯕꯗꯒꯤ ꯑꯩꯈꯣꯏ ꯃꯐꯝꯁꯤꯗ ꯊꯕꯛ ꯊꯤꯕ ꯂꯥꯛꯇꯨꯅ ꯂꯩꯔꯛꯈꯤꯕꯅꯤ꯫" ꯋꯥꯔꯤꯗꯨ ꯇꯥꯕꯗ ꯇꯝꯅꯥ ꯃꯃꯤꯠꯇꯒꯤ ꯃꯄꯤ ꯇꯥꯗꯨꯅ ꯌꯥꯝꯅ ꯃꯨꯟꯅ ꯇꯥꯈꯤ꯫ ꯃꯥꯒꯤ ꯃꯇꯥꯅ ꯋꯥꯔꯝꯒꯗꯕꯗꯨ ꯃꯁꯥꯗ ꯆꯤꯡꯁꯤꯟꯖꯗꯨꯅ ꯀꯞꯅ ꯀꯞꯅ ꯇꯥꯔꯤ꯫ "ꯁꯤꯗ ꯂꯥꯛꯄꯗꯒꯤ ꯅꯈꯣꯏ ꯈꯔꯗꯤ ꯁꯥꯐꯔꯕꯣ? ꯑꯗꯨꯒ ꯅꯪꯒꯤ ꯅꯨꯄꯥꯗꯤ ꯀꯔꯝꯕ ꯃꯇꯝꯗ ꯌꯨꯝ ꯍꯜꯂꯛꯀꯦ?" "ꯍꯣꯔꯦꯟ ꯅꯨꯃꯤꯗꯥꯡ ꯋꯥꯏꯔꯝ ꯍꯜꯂꯛꯀꯅꯤ꯫ ꯑꯗꯣ ꯁꯤꯗ ꯂꯥꯛꯄꯗꯒꯤꯗꯤ ꯈꯔꯗꯤ ꯐꯔꯦ ꯍꯥꯏꯕ ꯇꯥꯏ꯫ ꯏꯆꯥ ꯐꯥꯎꯗꯤ ꯃꯕꯨꯛ ꯊꯟꯅ ꯄꯤꯖꯕ ꯉꯝꯖꯔꯤ꯫ ꯃꯄꯥꯅ ꯈꯔ ꯄꯨꯁꯤꯜꯂꯛꯄꯒ ꯑꯩꯅ ꯄꯣꯠꯐꯝꯁꯤꯗ ꯈꯔ ꯂꯦꯝꯖꯔꯤꯁꯤꯒ ꯄꯨꯜꯂꯒꯗꯤ꯫ ꯑꯗꯣ ꯅꯣꯡꯃ ꯐꯥꯗꯣꯛꯁꯨ ꯃꯄꯥꯗꯤ ꯁꯦꯜ ꯑꯃꯠꯇ ꯌꯥꯎꯗꯅ ꯄꯨꯗꯅ ꯍꯜꯂꯛꯄꯁꯨ ꯌꯥꯎꯗꯕ ꯅꯠꯇꯦ꯫ ꯐꯔꯦ ꯑꯗꯨꯗꯤ, ꯉꯁꯤꯗꯤ ꯑꯉꯥꯡꯁꯤꯡꯁꯦ ꯄꯨꯗꯨꯅ ꯑꯩꯈꯣꯏꯗ ꯆꯠꯂꯨꯁꯤ ꯂꯥꯛꯑꯣ꯫ ꯄꯨꯟꯗꯕꯁꯨ ꯀꯨꯏꯔꯦ꯫ ꯀꯔꯤꯅꯣ ꯑꯃ ꯆꯥꯔꯨꯁꯤ ꯂꯥꯛꯑꯣ꯫" ꯑꯁꯤ ꯍꯥꯏꯗꯨꯅ ꯇꯔꯨꯕꯤꯒꯤ ꯃꯃꯥ ꯃꯆꯥꯕꯨ ꯄꯨꯗꯨꯅ ꯇꯥꯝꯅꯥꯒꯤ ꯃꯌꯨꯝ ꯇꯝꯅ ꯂꯥꯛꯏ꯫ ꯇꯥꯝꯅꯥꯒꯤ ꯃꯌꯨꯝꯗ ꯆꯪꯂꯛꯄ ꯃꯇꯝꯗꯗꯤ ꯇꯔꯨꯕꯤ ꯄꯨꯡꯊꯛ ꯊꯛꯀꯠꯈ꯭ꯔꯦ꯫ ꯂꯩꯔꯝꯂꯤꯕ ꯐꯖꯔꯕ ꯌꯨꯝ ꯑꯃꯗꯤ ꯌꯨꯝꯗꯨꯒꯤ ꯂꯩꯇꯦꯡꯒꯤ ꯄꯣꯠꯂꯝꯁꯤꯡ, ꯎꯄꯨ ꯀꯥꯡꯊꯣꯜ ꯐꯖꯈ꯭ꯔꯕ ꯃꯌꯥꯝꯗꯨ ꯎꯕꯗ ꯇꯔꯨꯕꯤꯗꯤ ꯃꯁꯥꯗ ꯌꯥꯝꯅ ꯀꯜꯂꯛꯄ ꯍꯥꯏꯕꯗꯨ ꯐꯥꯎꯔꯝꯃꯤ꯫ "ꯂꯥꯛꯑꯣ ꯆꯪꯉꯁꯤ꯫ ꯑꯉꯥꯡꯁꯤꯡꯁꯤꯒ ꯏꯔꯨ ꯃꯥꯏꯊ ꯐꯖꯅ ꯂꯨꯊꯣꯛꯂꯨ ꯂꯥꯛꯑꯣ꯫ ꯅꯨꯡꯁꯥ ꯃꯔꯛꯇ ꯂꯥꯛꯄꯅꯤꯅ ꯈꯔ ꯇꯦꯛꯈꯠꯅꯕ꯫ ꯑꯩ ꯅꯣꯏꯒꯤ ꯆꯥꯅꯕ ꯈꯤꯇ ꯂꯥꯡꯉꯨꯈꯤꯒꯦ꯫ ꯏꯔꯨꯖꯕ ꯂꯣꯏꯔꯒ ꯍꯣꯡꯗꯣꯛꯅꯕ ꯐꯤꯁꯨ ꯁꯤꯗ ꯂꯣꯏꯅ ꯊꯝꯂꯕꯅꯤꯀꯣ꯫ ꯁꯠ ꯂꯨꯖꯕꯤꯔꯨꯔꯣ ꯑꯉꯥꯡꯁꯤꯡꯁꯨ, ꯅꯪꯁꯨ ꯋꯥꯔꯤ ꯁꯥꯒꯗꯕ ꯌꯥꯝ ꯂꯩ꯫ ꯂꯣꯏꯔꯛꯑꯣꯀꯣ, ꯑꯩ ꯆꯥꯛꯈꯨꯝ ꯆꯪꯉꯦ꯫" ꯑꯁꯤ ꯍꯥꯏꯔꯝꯂꯒ ꯇꯥꯝꯅꯥꯗꯤ ꯆꯥꯛꯈꯨꯝꯗ ꯆꯪꯈ꯭ꯔꯦ꯫ ꯇꯔꯨꯕꯤꯁꯨ ꯃꯆꯥꯁꯤꯡꯗꯨꯒ ꯂꯣꯏꯅꯅ ꯏꯔꯨ ꯁꯦꯡꯅ ꯂꯨꯖꯊꯣꯛꯇꯨꯅ ꯇꯥꯝꯅꯥꯅ ꯊꯅꯝꯂꯤꯕ ꯐꯤ ꯑꯍꯟꯕꯁꯤꯡꯗꯨ ꯃꯆꯥꯁꯨ ꯃꯥꯁꯨ ꯁꯦꯠꯆꯤꯜꯂꯤ꯫ ꯑꯗꯨꯒ ꯊꯣꯔꯛꯇꯨꯅ ꯇꯥꯝꯅꯥꯅ ꯁꯦꯝꯂꯝꯂꯤꯕ ꯆꯥꯅ ꯊꯛꯅꯕ ꯃꯌꯥꯝꯗꯨ ꯐꯖꯅ ꯆꯥꯃꯤꯟꯅꯔꯤ꯫ ꯑꯉꯥꯡꯗꯨꯗꯤ ꯑꯗꯨꯝꯅ ꯆꯥꯔꯛꯇꯕ ꯀꯨꯏꯕꯅ ꯆꯥꯅꯕ ꯃꯈꯜ ꯃꯊꯦꯜ ꯃꯌꯥꯝꯗꯨ ꯂꯥꯝ ꯂꯥꯝꯗꯨꯅ ꯍꯔꯥꯎꯅ ꯆꯥꯖꯩ꯫ ꯇꯥꯝꯅꯥꯅ, "ꯏꯆꯥꯁꯥ, ꯍꯥꯎꯕ꯭ꯔꯣ? ꯆꯥꯁꯤꯜꯂꯨ, ꯆꯥꯁꯤꯜꯂꯨ꯫ ꯑꯣꯛꯇ꯭ꯔꯁꯨ ꯃꯃꯥꯅ ꯍꯥꯄꯛꯀꯅꯤ꯫ ꯄꯨꯛ ꯊꯟꯗ꯭ꯔꯤꯐꯥꯎ ꯆꯥꯎꯀꯣ꯫" "ꯌꯥꯝ ꯍꯥꯎꯋꯦ ꯃꯃꯥ꯫ ꯍꯥꯏꯔꯛꯀꯦ ꯑꯣꯛꯇ꯭ꯔꯁꯨ꯫" "ꯏꯇꯥ ꯇꯥꯝꯅꯥ, ꯅꯈꯣꯏꯒꯤ ꯌꯨꯝꯒꯤ ꯃꯤꯁꯤꯡꯗꯤ ꯑꯃꯠꯇ ꯎꯗꯦ꯫ ꯀꯗꯥꯏ ꯀꯗꯥꯏ ꯆꯠꯅꯈ꯭ꯔꯒꯦ?" "ꯃꯥꯒꯤ ꯃꯥꯒꯤ ꯊꯕꯛ ꯂꯣꯏꯅ ꯂꯩꯅꯩ ꯍꯥꯏꯗꯅ ꯆꯠꯊꯣꯛꯅꯈꯤ꯫ ꯑꯩꯈꯣꯏꯗ ꯂꯥꯛꯄꯁꯦ ꯌꯥꯝ ꯍꯩꯅꯗ꯭ꯔꯕꯣ ꯅꯪꯕꯣ?" "ꯑꯗꯨꯒꯤ ꯅꯠꯇꯦꯗ, ꯁꯨꯝꯅ ꯁꯨꯝ ꯍꯪꯕꯅꯤ꯫ ꯁꯤꯗꯒꯤꯗꯤꯅꯦ, ꯀꯩꯝꯇ ꯋꯥꯔꯨꯔꯅꯨ꯫ ꯅꯪꯒꯤ ꯅꯇꯦꯡ ꯑꯩꯅ ꯁꯣꯏꯗꯅ ꯄꯥꯡꯒꯅꯤ꯫ ꯏꯇꯥꯒꯤꯗꯃꯛ ꯑꯩ ꯂꯩꯔꯤꯁꯤꯗꯤ꯫ ꯍꯣꯔꯦꯟ ꯑꯩꯈꯣꯏ ꯅꯨꯄꯥ ꯍꯜꯂꯛꯂꯒꯁꯨ ꯅꯣꯏ ꯅꯨꯄꯥꯗ ꯇꯧꯍꯟꯕ ꯌꯥꯕ ꯊꯕꯛ ꯂꯩꯕ꯭ꯔꯥ ꯍꯪꯒꯦ꯫ ꯁꯦꯜ ꯌꯥꯝꯅ ꯊꯣꯛꯀꯗꯕ ꯊꯕꯛ ꯑꯃ ꯁꯤꯜꯍꯜꯂꯒꯦ꯫ ꯉꯁꯤꯒꯤꯗꯤ ꯁꯦ, ꯁꯦꯜ ꯈꯔꯁꯦ ꯄꯥꯏꯁꯤꯜꯂꯣ꯫ ꯑꯗꯨꯒ ꯅꯈꯣꯏ ꯏꯃꯨꯡꯒꯤ ꯁꯤꯖꯤꯟꯅꯒꯗꯕ ꯐꯤꯔꯣꯜ ꯈꯔꯒ ꯆꯦꯡ, ꯍꯋꯥꯏ, ꯊꯨꯝ, ꯊꯥꯎ ꯈꯔꯒ ꯑꯩꯅ ꯌꯣꯝꯂꯕꯅꯤ꯫ ꯑꯩꯅ ꯌꯨꯝ ꯐꯥꯎꯕ ꯊꯤꯟꯕꯤꯔꯝꯂꯒꯦ ꯂꯥꯛꯑꯣ꯫" ꯑꯁꯤ ꯍꯥꯏꯗꯨꯅ ꯇꯔꯨꯕꯤꯒꯤ ꯃꯃꯥ ꯃꯆꯥꯕꯨ ꯃꯌꯨꯝ ꯇꯝꯅ ꯊꯤꯟꯕꯤꯔꯛꯂꯤ꯫ ꯌꯧꯔꯛꯄꯗ ꯃꯈꯣꯏꯅ ꯂꯩꯔꯝꯂꯤꯕ ꯌꯨꯝꯗꯨꯒꯤ ꯐꯤꯕꯝ ꯅꯥꯇꯩ ꯆꯥꯗꯕꯗꯨ ꯎꯔꯨꯕꯗ ꯃꯊꯃꯣꯏ ꯁꯣꯛꯅ ꯅꯨꯡꯉꯥꯏꯖꯔꯝꯗꯦ꯫ ꯂꯩꯔꯝꯂꯤꯕ ꯌꯨꯝꯗꯨꯒꯤ ꯐꯛꯂꯥꯡ ꯑꯍꯣꯕꯁꯤꯡ, ꯌꯨꯝꯊꯛꯀꯤ ꯑꯀꯥꯏꯕꯁꯤꯡ ꯑꯗꯨ ꯎꯕꯗ ꯌꯥꯝ ꯊꯨꯅ ꯃꯄꯨꯔꯣꯏꯕꯒ ꯋꯥꯔꯤ ꯁꯥꯟꯅꯗꯨꯅ ꯃꯇꯦꯡ ꯄꯥꯡꯉꯒꯦꯅ ꯂꯦꯞꯈ꯭ꯔꯦ꯫ ꯇꯥꯝꯅꯥꯅ ꯃꯌꯨꯝ ꯍꯜꯂꯛꯇꯨꯅ ꯃꯄꯨꯔꯣꯏꯕ ꯍꯜꯂꯛꯄ ꯉꯥꯏꯔꯤ꯫ ꯅꯨꯃꯤꯠꯇꯨꯒꯤ ꯅꯨꯃꯤꯗꯥꯡ ꯆꯥꯛ ꯏꯁꯤꯡ ꯐꯖꯅ ꯆꯥꯅꯔꯕ ꯃꯇꯨꯡ, ꯇꯥꯝꯅꯥꯅ ꯃꯄꯨꯔꯣꯏꯕꯗ ꯋꯥꯔꯤ ꯄꯨꯝꯕ ꯁꯥꯔꯤ꯫ ꯃꯇꯦꯡ ꯄꯥꯡꯕꯤꯅꯕ ꯍꯥꯏꯖꯔꯤ꯫ ꯃꯄꯨꯔꯣꯏꯕ ꯆꯤꯡꯂꯦꯝꯕꯅꯁꯨ ꯌꯥꯗꯨꯅ ꯃꯗꯨꯒꯤ ꯃꯇꯨꯡꯗꯒꯤ ꯇꯔꯨꯕꯤꯒꯤ ꯅꯨꯄꯥ ꯆꯤꯡꯈꯩꯁꯨ ꯆꯤꯡꯂꯦꯝꯕꯅ ꯁꯦꯜ ꯊꯣꯛꯀꯗꯕ ꯊꯕꯛ ꯑꯃ ꯁꯤꯟꯕꯤꯗꯨꯅ ꯇꯧꯍꯟꯕꯤꯔꯤ꯫ ꯇꯥꯝꯅꯥꯅꯁꯨ ꯁꯦꯜ ꯄꯤꯗꯨꯅ ꯇꯔꯨꯕꯤꯕꯨ ꯃꯥꯒꯤ ꯄꯣꯠꯐꯝ ꯐꯝꯕ ꯇꯧꯍꯜꯂꯤ꯫ ꯑꯗꯨꯒ ꯆꯥꯛꯈꯨꯝꯒꯤ ꯄꯣꯠ ꯁꯨꯅ ꯌꯥꯎꯕ ꯄꯣꯠ ꯌꯣꯟꯐꯝ ꯑꯃ ꯐꯝꯍꯜꯂꯤ꯫ ꯑꯆꯪꯕ ꯁꯦꯜ ꯈꯨꯗꯤꯡꯃꯛ ꯇꯥꯝꯅꯥꯅ ꯄꯤꯕꯤꯔꯤ꯫ ꯑꯁꯨꯝꯅ ꯇꯔꯨꯕꯤꯒꯤ ꯏꯃꯨꯡ ꯅꯨꯡꯉꯥꯏꯕ ꯏꯃꯨꯡ ꯍꯥꯏꯕꯗꯨ ꯑꯣꯏꯔꯛꯂꯤ꯫ ꯅꯣꯡꯃ ꯇꯔꯨꯕꯤ ꯌꯥꯝꯅ ꯄꯥꯈꯠꯅ ꯀꯞ ꯂꯥꯎ ꯇꯧꯗꯨꯅ ꯇꯥꯝꯅꯥꯒꯤ ꯃꯌꯨꯝꯗ ꯆꯦꯜꯂꯛꯏ꯫ ꯇꯥꯝꯅꯥ ꯇꯔꯨꯕꯤꯒꯤ ꯃꯇꯧ ꯎꯕꯗ ꯌꯥꯝ ꯄꯥꯈꯠꯅ ꯍꯪꯉꯛꯏ, "ꯇꯔꯨꯕꯤ, ꯀꯩꯗꯧꯔꯒꯦ? ꯀꯩꯗꯧꯕ ꯌꯥꯎꯔꯒꯦꯕ? ꯁꯤ, ꯍꯥꯏꯌꯣꯕ ꯑꯩꯉꯣꯟꯗ꯫ ꯀꯔꯤꯒꯤ ꯀꯞꯄꯤꯅꯣ ꯍꯥꯏꯌꯣ꯫" "ꯑꯩ ꯂꯣꯏꯔꯦ ꯇꯥꯝꯅꯥ, ꯑꯩ ꯄꯨꯡꯂꯣꯏ ꯂꯣꯏꯔꯦ꯫ ꯑꯩ ꯑꯃꯨꯛꯀ ꯃꯤꯔꯣꯜꯂꯦ꯫" "ꯑꯩꯗꯤ ꯏꯄꯥ ꯍꯦꯛ ꯄꯥꯈꯠꯂꯨꯔꯦꯗꯅ, ꯀꯔꯤ ꯀꯔꯤ ꯐꯠꯇ ꯅꯨꯡꯗ ꯊꯣꯛꯂꯕꯅꯣ ꯍꯥꯏꯗꯅ꯫" ꯑꯁꯤ ꯍꯥꯏꯔꯝꯂꯒ ꯀꯟꯅ ꯅꯣꯛꯊꯣꯔꯛꯏ꯫ "ꯇꯥꯝꯅꯥ, ꯅꯣꯏꯅꯗꯤ ꯅꯣꯛꯂꯤꯕ, ꯅꯣꯏꯗꯤ ꯁꯦꯜ ꯄꯥꯏꯕꯅꯤꯅ ꯑꯉꯥꯡ ꯑꯃ ꯌꯣꯛꯄꯒꯤ ꯑꯋꯥꯕꯁꯦ ꯈꯪꯂꯝꯃꯣꯏ꯫ ꯑꯗꯨꯕꯨ ꯂꯥꯏꯔꯕ ꯑꯩꯈꯣꯏꯗꯗꯤ ꯌꯥꯝꯅ ꯋꯥꯏ꯫ ꯌꯦꯡꯉꯨ, ꯍꯥꯟꯅꯒꯤ ꯏꯆꯥ ꯑꯍꯨꯝ ꯂꯩ, ꯃꯊꯛꯁꯤꯗ ꯍꯧꯖꯤꯛ ꯑꯃꯃꯨꯛ ꯂꯥꯛꯂꯅꯤ꯫ ꯍꯥꯟꯅꯒꯤ ꯏꯆꯥꯁꯤꯡꯁꯤ ꯐꯥꯎꯕ ꯃꯅꯤꯡ ꯊꯨꯡꯍꯟꯕ ꯉꯝꯗ꯭ꯔꯤ꯫ ꯂꯥꯏꯔꯕꯅ ꯑꯉꯥꯡ ꯌꯣꯛꯄ ꯀꯌꯥꯝ ꯋꯥꯏ, ꯅꯪ ꯈꯪꯗ ꯇꯧꯔꯤꯅꯤ꯫" "ꯑꯉꯥꯡ ꯑꯃ ꯐꯪꯖꯕ ꯍꯥꯏꯕꯁꯤꯗꯤ ꯏꯁꯣꯔꯒꯤ ꯊꯧꯖꯥꯜꯅꯤ ꯍꯥꯏꯅꯔꯤꯕꯅꯤ꯫ ꯃꯁꯤꯒꯤ ꯊꯧꯖꯥꯜꯁꯦ ꯐꯪꯕ ꯉꯝꯖꯗꯕ ꯂꯥꯏꯕꯛ ꯊꯤꯕꯤ ꯅꯨꯄꯤ ꯀꯌꯥꯁꯨ ꯂꯩꯇꯕ ꯅꯠꯇꯦ꯫ ꯌꯦꯡꯉꯨ, ꯍꯧꯖꯤꯛ ꯑꯩꯈꯣꯏꯒꯤ ꯅꯈꯣꯏꯅ ꯁꯥꯕꯤꯕ ꯄꯣꯠ ꯌꯣꯟꯐꯝ, ꯂꯂꯣꯟ ꯏꯇꯤꯛꯀꯤ ꯄꯣꯠ ꯌꯣꯟꯐꯝ ꯃꯆꯥꯁꯤꯁꯨ ꯍꯧꯗꯣꯔꯛꯄꯗ ꯉꯥꯏꯔꯤ꯫ ꯑꯩ ꯍꯧꯖꯤꯛ ꯐꯤꯕꯝ ꯆꯥꯕ ꯅꯠꯇ꯭ꯔꯤ꯫ ꯑꯉꯥꯡ ꯑꯁꯤꯅ ꯇꯥꯏꯕꯪ ꯑꯃꯨꯛ ꯐꯥꯎꯔꯛꯂꯕꯗꯤ ꯑꯉꯥꯡꯁꯤꯒꯤ ꯆꯪꯒꯗꯧꯔꯤꯕ ꯄꯣꯠ ꯆꯩ ꯃꯌꯥꯝꯁꯤꯗꯤ ꯑꯩꯗꯤ ꯀꯗꯥꯏꯗꯒꯤ ꯍꯣꯠꯅꯅꯤ? ꯁꯦꯜ ꯆꯪꯒꯗꯧꯔꯤꯕ ꯃꯌꯥꯝꯁꯤꯅ ꯀꯗꯥꯏꯗꯒꯤ? ꯑꯩ ꯈꯜꯂꯨꯕꯗ ꯌꯥꯝꯅ ꯀꯤꯖꯩ꯫" "ꯆꯪꯒꯗꯕ ꯑꯉꯥꯡꯒꯤ ꯃꯐꯤ ꯃꯔꯣꯜꯒꯤꯗꯤ ꯊꯣꯏꯗꯣꯛꯅ ꯈꯜꯂꯨꯅꯨ꯫ ꯑꯩꯒꯤ ꯏꯆꯥꯁꯤꯡꯒꯤ ꯃꯇꯨ ꯇꯦꯛꯇ꯭ꯔꯤꯕ, ꯑꯍꯟꯕꯗꯧꯅ ꯇꯧꯔꯤꯕ ꯐꯤꯔꯣꯜ ꯃꯌꯥꯝ ꯂꯩ꯫ ꯑꯩꯅ ꯐꯖꯅ ꯁꯨ ꯆꯥꯝꯗꯨꯅ ꯎꯄꯨꯗ ꯊꯝꯂꯤ꯫ ꯃꯁꯤ ꯅꯪ ꯂꯣꯏꯅ ꯑꯉꯥꯡꯗꯨꯒꯤ ꯁꯤꯖꯤꯟꯅꯧ꯫ ꯑꯩꯒꯤ ꯏꯆꯥꯁꯤꯡꯗꯤ ꯈꯔ ꯆꯥꯎꯔꯕꯅꯤꯅ ꯑꯃꯠꯇꯁꯨ ꯆꯥꯗ꯭ꯔꯤ꯫ ꯃꯣꯏꯗꯗꯤ ꯑꯗꯨꯅ ꯐꯤꯁꯤꯡꯁꯦ ꯅꯪ ꯂꯣꯏꯅ ꯂꯧꯖꯧ꯫ ꯑꯗꯨꯒ ꯑꯩꯅ ꯄꯥꯡꯕ ꯌꯥꯕ ꯃꯇꯦꯡꯁꯨ ꯄꯥꯡꯕꯤꯅꯤꯗ, ꯀꯩꯝ ꯋꯥꯒꯅꯨ꯫" ꯃꯁꯤ ꯍꯥꯏꯗꯨꯅ ꯇꯥꯝꯅ ꯃꯥꯒꯤ ꯀꯥ ꯆꯪꯗꯨꯅ ꯑꯔꯩꯕ ꯑꯉꯥꯡꯒꯤ ꯆꯪꯒꯗꯕ ꯐꯤꯔꯣꯜ, ꯄꯣꯠ-ꯆꯩ, ꯁꯥꯟꯅꯄꯣꯠ ꯃꯌꯥꯝꯗꯨ ꯈꯥꯎ ꯑꯆꯧꯕ ꯑꯃꯗ ꯇꯔꯨ ꯇꯅꯥꯟꯅ ꯌꯣꯝꯁꯤꯟꯕꯤꯗꯨꯅ, ꯈꯥꯎ ꯑꯆꯧꯕ ꯑꯗꯨ ꯇꯔꯨꯕꯤꯅ ꯄꯨꯕ ꯉꯝꯂꯔꯣꯏ ꯈꯪꯗꯅ ꯁꯒꯣꯜ ꯒꯥꯔꯤ ꯑꯃ ꯀꯧꯔꯤ꯫ ꯇꯔꯨꯕꯤꯅ, "ꯇꯥꯝꯅ, ꯅꯪꯒꯤ ꯂꯃꯟ ꯃꯌꯥꯝꯁꯦ ꯑꯩꯅ ꯀꯔꯝꯕ ꯃꯇꯝꯗ ꯁꯤꯡꯕ ꯉꯝꯗꯣꯏꯅꯣ ꯈꯪꯗꯦ꯫ ꯀꯔꯤꯒꯤ ꯂꯃꯟꯅꯣ? ꯅꯪꯗꯤ ꯑꯩꯒꯤ ꯄꯣꯛꯃꯤꯟꯅꯕ ꯏꯆꯤꯜ ꯏꯅꯥꯎꯒꯨꯝꯕꯅꯤ꯫ ꯑꯋꯥꯠꯄ ꯂꯩꯔꯁꯨ ꯍꯥꯏꯔꯛꯎꯀꯣ, ꯑꯩꯅ ꯉꯝꯒꯗꯕ ꯑꯣꯏꯔꯗꯤ ꯃꯇꯦꯡ ꯄꯥꯡꯒꯦ꯫" ꯁꯒꯣꯜ ꯒꯥꯔꯤꯗꯨꯁꯨ ꯃꯈꯣꯏꯒꯤ ꯃꯅꯥꯛ ꯌꯧꯔꯛꯇꯨꯅ ꯇꯔꯨꯕꯤꯕꯨ ꯃꯌꯨꯝ ꯇꯝꯅ ꯊꯤꯜꯍꯟꯕꯤꯈꯤ꯫ ꯌꯨꯝ ꯌꯧꯔꯕ ꯃꯇꯨꯡ ꯄꯣꯠ-ꯆꯩ ꯐꯤꯁꯤꯡꯗꯨ ꯃꯐꯝ ꯆꯥꯅ ꯁꯨꯝ ꯂꯣꯏꯁꯤꯜꯂꯝꯕꯗꯒꯤ ꯇꯔꯨꯕꯤ ꯌꯥꯝ ꯁꯥꯎꯅ ꯄꯤꯔꯛꯂꯤꯕ ꯄꯣꯠ-ꯆꯩꯁꯤꯡꯗꯨ ꯑꯃꯃꯝꯇ ꯊꯥꯡꯒꯠ ꯊꯥꯡꯒꯠ ꯌꯦꯡꯗꯨꯅ ꯂꯪꯊꯣꯔꯛꯏ꯫ ꯃꯔꯝꯗꯤ ꯇꯥꯝꯅꯥꯕꯨ ꯇꯔꯨꯕꯤꯅ ꯅꯣꯡꯃ ꯅꯣꯡꯃꯒꯤ ꯀꯜꯂꯛꯄ ꯍꯦꯜꯂꯛꯄꯅ ꯍꯧꯖꯤꯛꯇꯤ ꯀꯜꯂꯛꯄꯗꯒꯤ ꯅꯨꯡꯁꯤꯗꯕꯗ ꯑꯣꯜꯂꯛꯂꯦ꯫ ꯃꯤꯒꯤ ꯇꯧꯕꯤꯃꯜ ꯀꯥꯎꯕ ꯃꯈꯩ ꯍꯥꯏꯅꯤꯡꯉꯥꯏ ꯂꯩꯇꯅ ꯇꯥꯝꯅꯥꯕꯨ ꯅꯨꯡꯁꯤꯗ꯭ꯔꯦ꯫ ꯃꯊꯟꯇ ꯁꯥꯎꯅ ꯉꯥꯡꯂꯛꯏ, "ꯀꯌꯥꯗ ꯉꯝꯈ꯭ꯔꯕꯅꯤ ꯌꯦꯡꯉꯨꯅꯦ ꯃꯁꯤꯒꯤ ꯅꯨꯄꯤꯁꯦ꯫ ꯃꯥꯒꯤ ꯃꯆꯥꯒꯤ ꯐꯤꯔꯣꯜ ꯑꯃꯟꯕꯁꯤꯡꯁꯤꯕꯨ ꯑꯩꯉꯣꯟꯗꯒ ꯄꯤꯔꯛꯇꯅ꯫ ꯃꯥ ꯁꯦꯜ ꯈꯔ ꯄꯥꯏꯔꯦꯅ ꯑꯩꯕꯨ ꯎꯁꯤꯠꯇꯕꯅꯤ ꯃꯥꯒꯤꯁꯦ꯫ ꯑꯩ ꯆꯞ ꯆꯥꯅ ꯈꯪꯉꯕꯅꯤ꯫ ꯃꯁꯤꯗꯤ ꯁꯦꯗꯣꯝ ꯁꯦꯒꯥꯏꯒꯦꯗꯍꯦ꯫ ꯄꯣꯛꯄꯗ ꯉꯥꯏꯔꯤꯕ ꯑꯉꯥꯡꯗꯕꯨ ꯀꯅꯥꯅ ꯃꯤꯒꯤ ꯑꯃꯟꯕ ꯊꯪꯊꯔꯛꯄ ꯑꯍꯟꯕꯁꯨ ꯅꯠꯇꯕ ꯃꯐꯤ ꯁꯦꯠꯍꯟꯅꯤꯒꯦ? ꯃꯥꯒꯤꯁꯦ ꯑꯩ ꯎꯁꯤꯠꯇꯕꯅꯤ꯫ ꯑꯩꯉꯣꯟꯗꯒꯤ ꯃꯥꯅ ꯍꯦꯟꯅ ꯁꯦꯜ ꯄꯥꯏ ꯍꯥꯏꯕꯁꯦ ꯎꯠꯅꯤꯡꯕꯒꯤꯅꯦ ꯑꯩ ꯈꯪꯉꯤ꯫" ꯇꯔꯨꯕꯤ ꯍꯧꯖꯤꯛꯇꯤ ꯃꯕꯨꯛ ꯑꯗꯨꯛꯀꯤ ꯃꯇꯤꯛ ꯐꯠꯇꯕ ꯍꯥꯏꯕꯗꯨ ꯑꯣꯏꯔꯛꯂꯤ꯫ ꯌꯥꯝꯅ ꯁꯥꯎꯅꯤꯡꯈꯤꯕꯅ ꯑꯍꯤꯡ ꯇꯨꯝꯗꯕ ꯃꯈꯩ ꯋꯥꯈꯜ ꯀꯌꯥ ꯈꯜꯂꯝꯃꯤ꯫ ꯇꯥꯝꯅꯥꯅ ꯇꯔꯨꯕꯤꯗ ꯃꯥꯒꯤ ꯃꯆꯥꯒꯤ ꯐꯤꯔꯣꯜꯁꯤꯡꯗꯨ ꯄꯤꯈ꯭ꯔꯕ ꯃꯇꯨꯡ, ꯇꯥꯝꯅꯥꯒꯤ ꯏꯃꯨꯡꯗ ꯏꯊꯥ ꯊꯥꯖꯗꯅ ꯑꯍꯣꯡꯕ ꯀꯌꯥ ꯊꯦꯡꯅꯕ ꯍꯧꯔꯛꯂꯤ꯫ ꯇꯥꯝꯅꯥꯅ, "ꯃꯣꯏꯇꯥꯖꯥꯎ, ꯀꯔꯤꯒꯨꯝꯕ ꯑꯝꯇ ꯍꯥꯏꯒꯦ꯫ ꯐꯥꯟꯁꯤꯗ ꯑꯃꯨꯛꯇ ꯐꯖꯅ ꯐꯝꯃꯨ ꯂꯥꯛꯑꯣ꯫ ꯑꯩꯁꯦ ꯍꯥꯟꯅꯗꯤ ꯀꯩꯝꯇ ꯈꯜꯂꯝꯗꯕꯅꯤ꯫ ꯍꯟꯗꯛꯇꯤ ꯃꯪ ꯌꯥꯝ ꯅꯨꯡꯉꯥꯏꯇꯦ꯫ ꯃꯪꯗ ꯎꯍꯩꯗꯕ ꯄꯣꯠ ꯌꯥꯝ ꯎꯏ꯫ ꯍꯨꯏꯒꯨꯝꯕꯅꯁꯨ ꯃꯪꯗ ꯑꯩꯁꯦ ꯌꯥꯝ ꯇꯥꯟꯅꯩ꯫ ꯀꯩꯗꯧꯔꯕꯅꯣ ꯈꯪꯗꯦ꯫" "ꯑꯗꯨꯗꯤ ꯑꯩꯁꯨ ꯇꯧꯏ꯫ ꯑꯩꯗꯤ ꯑꯩ ꯈꯛꯇꯔ ꯍꯥꯏꯅ ꯈꯜꯂꯝꯂꯤꯕꯅꯤ꯫ ꯍꯣꯏꯁꯦ, ꯌꯥꯝ ꯀꯟꯅ ꯈꯟꯖꯤꯜꯂꯨꯔꯅꯨ꯫ ꯃꯀꯨ ꯊꯧꯅꯥꯏꯗꯕꯒꯤ ꯃꯪꯅꯤ ꯑꯁꯨꯝꯅ ꯈꯜꯂꯨ꯫" ꯃꯁꯤꯒꯤ ꯅꯨꯃꯤꯗꯥꯡꯁꯤꯗ ꯇꯥꯝꯅꯥꯒꯤ ꯃꯆꯥꯅꯨꯄꯤ ꯑꯍꯟ ꯆꯪꯅꯤꯡꯂꯩꯃꯗꯨ ꯀꯟꯅ ꯀꯞꯄꯒ ꯂꯥꯎꯔꯛꯂꯝꯃꯤ꯫ ꯑꯗꯨ ꯇꯥꯕꯗ ꯇꯥꯝꯅꯥ ꯑꯃꯗꯤ ꯆꯤꯡꯂꯦꯝꯕ ꯍꯧꯒꯠꯇꯨꯅ ꯃꯆꯥꯒꯤ ꯃꯅꯥꯛꯇ ꯆꯦꯟꯁꯤꯜꯂꯤ꯫ ꯃꯆꯥꯕꯨ ꯀꯟꯅ ꯀꯣꯟꯁꯤꯟꯕꯤꯗꯨꯅ ꯍꯪꯂꯛꯏ, "ꯆꯥꯊꯣꯏꯕꯤ, ꯀꯩꯗꯧꯔꯒꯦ? ꯍꯥ? ꯁꯦ, ꯏꯃꯥꯗ ꯍꯥꯏꯌꯨ, ꯏꯆꯥ ꯀꯩꯗꯧꯔꯒꯦ?" "ꯏꯃꯥ, ꯑꯩ ꯈꯣꯡꯁꯦ, ꯑꯩꯒꯤ ꯈꯣꯡꯁꯦ ꯀꯩꯅꯣꯝ ꯇꯧꯈ꯭ꯔꯦ꯫ ꯌꯥꯝ ꯅꯥꯏꯌꯦ, ꯏꯃꯥ꯫" ꯃꯁꯤ ꯍꯥꯏꯔꯛꯄꯗꯒꯤ ꯇꯥꯝꯅꯥꯒ ꯆꯤꯡꯂꯦꯝꯕꯒ ꯃꯆꯥꯒꯤ ꯃꯈꯣꯡꯗ ꯃꯨꯟꯅ ꯁꯣꯛꯄ ꯌꯥꯎꯕ꯭ꯔꯅ ꯌꯦꯡꯂꯝꯃꯤ꯫ "ꯁꯤꯗꯗꯤ ꯑꯁꯣꯛꯄ ꯑꯃꯠꯇꯗꯤ ꯂꯩꯇꯦꯗ, ꯏꯆꯥ ꯊꯣꯏꯕꯤ꯫ ꯀꯔꯝ ꯍꯥꯏꯅ ꯅꯥꯏꯅꯣ?" "ꯄꯥꯕꯨꯡ, ꯏꯃꯥ, ꯍꯧꯖꯤꯛꯅꯦ ꯍꯨꯏ ꯑꯃꯅ ꯀꯟꯅ ꯑꯩꯕꯨ ꯇꯥꯟꯅꯔꯛꯇꯨꯅ ꯑꯩꯕꯨ ꯀꯟꯅ ꯆꯤꯛꯂꯝꯕꯗꯒꯤ ꯑꯩꯗꯣ ꯂꯩꯕꯥꯛꯇ ꯇꯧꯔꯝꯃꯤꯕ, ꯑꯗꯨꯒ ꯑꯩꯒꯤ ꯈꯣꯡꯁꯦ ꯌꯥꯝꯅ ꯅꯥꯏꯌꯦ꯫" ꯑꯁꯤ ꯍꯥꯏꯔꯛꯄꯗꯒꯤ ꯆꯤꯡꯂꯦꯝꯕꯅ ꯃꯃꯥꯒ ꯃꯄꯥꯒ ꯃꯅꯥꯎ ꯆꯤꯡꯂꯥꯏꯒ ꯍꯧꯗꯣꯛꯇꯨꯅ ꯋꯥꯔꯤ ꯄꯨꯝꯕ ꯇꯝꯂꯤ꯫ ꯊꯧꯕꯅ, "ꯏꯆꯥ ꯇꯣꯝꯕ, ꯑꯗꯨꯗꯤ ꯑꯩꯈꯣꯏ ꯃꯊꯛꯀꯤ ꯅꯪ ꯈꯨꯔꯥ ꯆꯥꯎꯕꯗꯨ, ꯃꯥꯅ ꯂꯥꯏ ꯇꯤꯟꯒꯤ ꯃꯔꯝꯗ ꯈꯔ ꯈꯪꯕꯅꯤ꯫ ꯑꯃꯨꯛꯇ ꯊꯨꯅ ꯀꯧꯔꯨꯁꯨ ꯆꯠꯂꯨ, ꯊꯨꯔꯣ꯫" ꯑꯁꯤ ꯍꯥꯏꯗꯨꯅ ꯆꯤꯡꯂꯥꯏ ꯃꯥꯒꯤ ꯈꯨꯔꯥꯗꯨ ꯀꯧꯔꯨꯗꯨꯅ ꯄꯨꯔꯛꯇꯨꯅ ꯃꯆꯥꯒꯤ ꯐꯤꯕꯝꯗꯨ ꯌꯦꯡꯍꯜꯂꯤ꯫ ꯆꯥꯎꯕꯅ, "ꯇꯥꯊꯟ, ꯁꯤꯗꯤ ꯂꯥꯏ ꯌꯦꯠꯅꯕ ꯑꯃ ꯌꯥꯎꯔꯦ꯫ ꯂꯥꯏ ꯑꯃꯨꯛꯇ ꯈꯨꯔꯨꯝꯊꯣꯛꯁꯤ꯫ ꯄꯣꯠꯆꯪ ꯈꯔ ꯂꯥꯡꯕꯤꯌꯨ꯫ ꯂꯥ ꯂꯥꯇꯣꯟ ꯑꯃꯈꯛꯇ, ꯆꯦꯡꯃꯨꯛ ꯑꯍꯨꯝꯈꯛꯀ, ꯂꯩ ꯑꯍꯨꯝꯈꯛꯀ, ꯁꯦꯜ ꯂꯨꯄꯥ ꯑꯃꯠꯇꯒ ꯂꯥꯡꯕꯤꯌꯨ꯫ ꯀꯣꯟꯊꯣꯡ ꯋꯥꯡꯃꯗ ꯊꯥꯗꯣꯛꯀꯗꯧꯔꯤꯕꯅꯤ꯫ ꯏꯕꯨꯡꯉꯣ, ꯆꯠꯂꯨ꯫ ꯍꯥꯏꯔꯤꯕ ꯄꯣꯠꯂꯝꯁꯤꯡꯁꯤ ꯂꯥꯡꯉꯨ꯫" ꯄꯣꯠꯂꯝꯁꯤꯡꯁꯤ ꯂꯥꯡꯂꯕ ꯃꯇꯨꯡ ꯂꯥꯏ ꯈꯨꯔꯨꯝ ꯊꯣꯛꯂꯤ꯫ ꯆꯪꯅꯤꯡꯂꯩꯃꯁꯨ ꯅꯥꯕ ꯈꯔ ꯐꯈ꯭ꯔꯦ꯫ "ꯇꯥꯗꯟ, ꯑꯩ ꯑꯃꯨꯛ ꯆꯠꯅꯕ ꯇꯧꯔꯒꯦ꯫ ꯏꯁꯨ ꯊꯣꯏꯕꯤ, ꯀꯔꯤꯁꯨ ꯇꯧꯔꯔꯣꯏ꯫ ꯏꯁꯨ ꯊꯣꯏꯕꯤ, ꯄꯨꯄꯨ ꯆꯠꯂꯒꯦꯀꯣ꯫ ꯐꯔꯅꯤ, ꯐꯔꯅꯤ, ꯏꯁꯨ ꯀꯩꯁꯨ ꯇꯧꯔꯔꯣꯏ꯫" ꯑꯁꯨꯝ ꯍꯥꯏꯔꯝꯂꯒ ꯃꯌꯨꯝꯗ ꯆꯤꯡꯂꯥꯏꯅ ꯊꯤꯜꯂꯨꯔꯦ꯫ ꯍꯜꯂꯛꯇꯨꯅ ꯐꯔꯦ ꯍꯥꯏꯔꯕꯅꯤꯅ ꯃꯌꯥꯝ ꯑꯃꯨꯛ ꯇꯨꯝꯕ ꯆꯪꯅꯈ꯭ꯔꯦ꯫ ꯆꯤꯡꯂꯥꯏꯗ, "ꯏꯆꯥ ꯊꯣꯏꯕꯤ, ꯅꯪꯕꯨ ꯈꯔ ꯐꯔꯕ꯭ꯔꯣ?" "ꯐꯔꯦ ꯈꯨꯔꯥ, ꯑꯩ ꯀꯩꯁꯨ ꯇꯧꯗ꯭ꯔꯦ꯫" ꯇꯥꯝꯅꯥꯅ, "ꯃꯣꯏꯇꯥꯆꯧ, ꯑꯩꯗꯤ ꯏꯆꯥꯒ ꯇꯨꯝꯃꯒꯦ ꯉꯁꯤꯗꯤ꯫" ꯊꯥꯁꯅꯥꯅ, "ꯕꯦꯝꯃ, ꯃꯗꯨꯅ ꯐꯔꯦ꯫ ꯉꯁꯤꯗꯤꯅꯦ, ꯏꯁꯨꯒ ꯍꯦꯛ ꯇꯨꯝꯃꯤꯟꯅꯔꯣ꯫" ꯑꯁꯨꯝꯅ ꯃꯍꯩ ꯃꯍꯩ ꯇꯨꯝꯕ ꯆꯪꯈ꯭ꯔꯦ꯫ ꯑꯗꯨꯕꯨ ꯆꯪꯅꯤꯡꯂꯩꯃꯒꯤ ꯑꯅꯥꯕꯗꯤ ꯐꯕ ꯀꯧꯕ ꯂꯩꯔꯝꯗꯦ꯫ ꯃꯥꯏꯕ ꯀꯌꯥ ꯁꯤꯟ ꯁꯤꯟꯗꯨꯅ ꯌꯦꯡꯂꯤ꯫ ꯉꯥꯏꯍꯥꯛ ꯐꯔꯝꯂꯁꯨ ꯑꯗꯨꯝ ꯍꯦꯛꯇ ꯍꯧꯕ ꯇꯧꯗꯨꯅ ꯂꯩꯔꯤ꯫ ꯑꯁꯨꯝꯅ ꯊꯧꯕꯒꯤ ꯏꯃꯨꯡ ꯊꯋꯥꯏ ꯀꯟꯅ ꯋꯥꯅꯔꯤꯉꯩꯁꯤꯗ ꯃꯈꯣꯏꯒꯤ ꯃꯁꯨ ꯅꯨꯄꯥꯒꯤ ꯃꯔꯝꯗ ꯂꯩꯀꯥꯏ ꯅꯨꯄꯤ ꯈꯔ ꯂꯥꯛꯇꯨꯅ ꯋꯥꯀꯠꯂꯔꯤ꯫ ꯂꯩꯀꯥꯏ ꯅꯨꯄꯤ ꯑꯃꯅ, "ꯈꯨꯔꯥ, ꯈꯨꯔꯥꯒꯤ ꯅꯁꯨ ꯅꯨꯄꯥ ꯑꯇꯣꯝꯕ ꯆꯦꯡꯕꯁꯤ ꯂꯝꯄꯥꯛꯇ ꯃꯃꯥꯟ ꯃꯃꯥꯟꯅꯕꯁꯤꯡꯒ ꯁꯥꯟꯅꯕꯗ ꯌꯥꯝꯅ ꯀꯤꯅꯤꯡꯉꯥꯏ ꯑꯣꯏꯕ ꯃꯇꯧ ꯇꯧꯏ꯫ ꯍꯨꯏꯅ ꯈꯣꯡꯕꯗꯧꯅ ꯈꯣꯡꯕ, ꯈꯨ ꯈꯨꯗ ꯀꯨꯟꯗꯨꯅ ꯆꯦꯟꯕ, ꯃꯗꯨꯗꯒꯤ ꯍꯦꯟꯗꯣꯛꯇꯨꯅ ꯁꯥꯟꯅꯃꯤꯟꯅꯔꯤꯕ ꯃꯃꯥꯟꯅꯕꯁꯤꯡꯗꯨ ꯇꯥꯟꯅ ꯇꯥꯟꯅꯗꯨꯅ ꯆꯤꯛꯄꯅꯆꯤꯡꯕ ꯇꯧꯋꯦ ꯍꯥꯏꯗꯨꯅ ꯑꯩꯈꯣꯏꯒꯤ ꯏꯆꯥꯁꯤꯡꯁꯤ ꯁꯥꯟꯅꯕ ꯊꯣꯛꯎ ꯌꯥꯗ꯭ꯔꯦ, ꯀꯤꯔꯦ ꯍꯥꯏꯗꯅ꯫ ꯑꯗꯨꯅ ꯈꯨꯔꯥꯈꯣꯏꯅ ꯑꯉꯥꯡꯁꯤ ꯀꯔꯤꯅꯣ ꯀꯔꯤꯅꯣ ꯈꯔ ꯌꯦꯡꯊꯣꯛꯄꯤꯌꯨ꯫ ꯐꯠꯇ꯭ꯔꯤ ꯐꯥꯎꯕꯗꯤ ꯃꯄꯥꯟ ꯊꯣꯛꯍꯟꯕꯤꯔꯛꯀꯅꯨ꯫ ꯆꯥꯁꯥ, ꯏꯃꯧꯁꯥ, ꯑꯩꯈꯣꯏꯁꯨ ꯇꯧꯐꯝ ꯑꯃ ꯈꯪꯗ꯭ꯔꯤꯅꯦ꯫ ꯑꯗꯨꯕꯨꯅꯦ, ꯏꯁꯨꯅ ꯂꯥꯜꯂꯕꯁꯨ ꯅꯈꯣꯏꯅ ꯁꯥꯎꯕꯤꯅꯨꯀꯣ꯫ ꯊꯥꯗꯣꯔꯛꯂꯔꯣꯏ, ꯊꯥꯗꯣꯔꯛꯂꯔꯣꯏ, ꯃꯥꯒꯤ ꯑꯅꯥꯕꯁꯤꯅ ꯐꯠꯇ꯭ꯔꯤ ꯐꯥꯎꯕ꯫ ꯑꯗꯨꯗꯤ ꯇꯥꯗ, ꯑꯩꯈꯣꯏ ꯑꯃꯨꯛ ꯆꯠꯆꯔꯨꯈꯤꯒꯦ꯫ ꯑꯁꯨꯝ ꯍꯥꯏꯔꯝꯂꯒ ꯆꯠꯅꯈ꯭ꯔꯦ꯫ ꯃꯈꯣꯏꯒꯤ ꯗꯁꯥꯗꯤ ꯁꯤꯅ ꯂꯣꯏꯗ꯭ꯔꯤ꯫ ꯅꯣꯡꯃ ꯅꯨꯃꯤꯗꯥꯡ ꯑꯃꯁꯨ ꯃꯈꯣꯏꯒꯤ ꯁꯅꯥꯒꯤ ꯄꯣꯠꯌꯣꯟꯐꯝꯗꯨ ꯃꯩꯅ ꯇꯨꯝꯅ ꯆꯥꯛꯂꯦ ꯍꯥꯏꯗꯨꯅ ꯄꯥꯎ ꯂꯥꯛꯈꯤ꯫ ꯃꯊꯪ ꯃꯊꯪ ꯑꯁꯨꯝ ꯈꯨꯗꯣꯡ ꯊꯤꯔꯛꯄꯁꯤꯅ ꯊꯧꯕ ꯑꯃꯁꯨꯡ ꯊꯥꯖꯅ ꯋꯥꯔꯤ ꯁꯥꯟꯅꯔꯝꯃꯤ꯫ ꯃꯣꯏ ꯃꯄꯥ, ꯀꯔꯤꯅꯣ ꯑꯩꯈꯣꯏꯒꯤ ꯏꯃꯨꯡꯗ ꯍꯟꯗꯛ ꯇꯧꯔꯛꯂꯤꯕꯁꯤꯕꯣ? ꯃꯃꯥ, ꯑꯩꯁꯨ ꯈꯜꯂꯤꯕꯅꯤ꯫ ꯃꯁꯤ ꯑꯔꯥꯏꯕ ꯑꯐꯕ ꯊꯕꯛ ꯑꯃꯗꯤ ꯅꯠꯇ꯭ꯔꯦ ꯍꯥꯏꯕ ꯑꯩ ꯋꯥꯈꯜ ꯇꯥꯔꯦ꯫ ꯌꯦꯡꯉꯨ, ꯑꯩꯈꯣꯏꯅ ꯈꯨꯔꯨꯝꯂꯛꯂꯤꯕ ꯂꯥꯏꯁꯦ ꯐꯅ ꯑꯣꯈꯥꯛꯇꯤ ꯌꯥꯝꯃꯤ꯫ ꯑꯗꯨꯕꯨꯅꯦ, ꯏꯀꯥꯟ ꯀꯥꯟꯅꯕꯒꯤ ꯃꯃꯤꯗꯤ ꯇꯥꯗ꯭ꯔꯦ꯫ ꯃꯁꯤ ꯑꯩꯈꯣꯏ ꯃꯨꯟꯅ ꯑꯃꯨꯛꯇ ꯏꯆꯥꯁꯤꯡꯒ ꯈꯟꯅꯁꯤ꯫ ꯋꯥꯕꯁꯦ ꯑꯃ ꯂꯣꯏꯗ꯭ꯔꯤꯉꯩ ꯑꯃ ꯑꯃꯨꯛ ꯍꯦꯛꯇ ꯃꯊꯪ ꯃꯊꯪ ꯇꯥꯁꯤꯜꯂꯛꯂꯤꯕꯁꯤ꯫ ꯍꯧꯖꯤꯛꯇꯤ ꯂꯣꯏꯔꯦ ꯍꯥꯏꯕ ꯌꯥꯔꯦ꯫ ꯏꯆꯥꯒꯤ ꯏꯔꯥꯜ ꯀꯌꯥ ꯃꯥꯡꯉꯤ ꯍꯟꯗꯛꯀꯤ ꯃꯇꯥꯡꯁꯤꯗ꯫ ꯃꯣꯏ ꯃꯄꯥ, ꯏꯆꯥꯒꯤ ꯏꯔꯥꯜꯗꯤ ꯂꯥꯏ ꯇꯥꯜꯂꯒ ꯐꯪꯒꯅꯤ꯫ ꯑꯗꯨꯕꯨꯅꯦ, ꯏꯁꯨ ꯑꯅꯤꯒꯤ ꯃꯇꯧꯁꯦ ꯑꯩꯗꯤ ꯌꯦꯡꯕ ꯉꯝꯗ꯭ꯔꯦ꯫ ꯑꯩꯈꯣꯏꯅ ꯀꯅꯥꯗ ꯀꯔꯤ ꯂꯥꯜꯂꯨꯕꯒꯤꯅꯣ ꯑꯁꯨꯛ ꯋꯥꯕ ꯆꯩꯔꯥꯛ ꯑꯃ ꯐꯪꯂꯤꯕꯁꯤꯕꯣ? ꯑꯁꯤ ꯍꯥꯏꯗꯨꯅ ꯍꯤꯛꯅ ꯍꯤꯛꯅ ꯇꯦꯡꯊꯥꯖꯔꯤ꯫ ꯃꯃꯥ, ꯀꯞꯀꯅꯨ꯫ ꯀꯞꯂꯨꯗꯨꯅ ꯀꯥꯟꯅꯔꯣꯏ꯫ ꯏꯆꯥꯁꯤꯡꯅ ꯎꯔꯒ ꯅꯨꯡꯉꯥꯏꯈꯤꯔꯣꯏ꯫ ꯏꯆꯥꯁꯤꯡꯒ ꯇꯥꯟꯅꯔꯁꯤ꯫ ꯑꯗꯨꯒꯅꯦ, ꯇꯧꯕ ꯌꯥꯕ, ꯊꯤꯕ ꯌꯥꯕ ꯇꯧꯗꯅ ꯌꯦꯡꯊꯣꯛꯇꯕ ꯌꯥꯗꯦ꯫ ꯅꯤꯡꯍꯟꯅꯒꯨꯝꯁꯤꯀꯣ꯫ ꯆꯪꯉꯨ, ꯆꯪꯉꯨ꯫ ꯅꯆꯥꯁꯤꯡꯗꯣ ꯑꯃꯨꯛꯇ ꯀꯧꯊꯣꯛꯂꯨ ꯆꯠꯂꯨ꯫ ꯑꯁꯨꯝꯅ ꯃꯆꯥꯁꯤꯡ ꯂꯣꯏꯅ ꯀꯧꯔꯤ꯫ ꯀꯣꯏꯅ ꯏꯃꯨꯡ ꯂꯝꯌꯥꯏꯗ ꯐꯝꯗꯨꯅ ꯋꯥꯔꯤ ꯇꯥꯅꯕ ꯍꯧꯔꯛꯏ꯫ ꯆꯥꯁꯥ, ꯏꯃꯧꯁꯥ, ꯏꯃꯨꯡꯁꯤꯗ ꯍꯟꯗꯛ ꯃꯥꯌꯣꯛꯅꯔꯤꯕ ꯑꯋꯥꯕꯁꯦ ꯏꯆꯝ ꯆꯝꯕ ꯄꯣꯠ ꯑꯃꯗꯤ ꯑꯣꯏꯔꯔꯣꯏ ꯍꯥꯏꯅ ꯏꯄꯥꯅ ꯁꯨꯝ ꯌꯦꯡꯕꯗ ꯈꯜꯂꯤ꯫ ꯐꯅꯕ ꯀꯌꯥ ꯑꯩꯈꯣꯏꯅ ꯍꯣꯠꯅꯩ, ꯑꯗꯨꯕꯨ ꯃꯗꯨꯒꯤ ꯀꯥꯟꯅꯕ ꯀꯔꯤꯝꯇ ꯂꯩꯇ꯭ꯔꯦ꯫ ꯍꯦꯟꯖꯤꯜꯂꯛꯄꯅ ꯍꯦꯜꯂꯤ꯫ ꯑꯗꯨꯅ ꯃꯁꯤꯒꯤ ꯃꯔꯝꯗꯨ ꯍꯦꯟꯅ ꯈꯪ ꯍꯩꯕ ꯑꯃꯥꯏꯕ ꯑꯃ ꯃꯔꯨ ꯑꯣꯏꯔꯦ ꯍꯧꯖꯤꯛ꯫ ꯆꯤꯡꯂꯦꯝꯕꯅ, ꯕꯥꯖꯦ, ꯀꯅꯥꯅꯣ ꯑꯩꯈꯣꯏꯅ ꯑꯃꯨꯛ ꯇꯥꯟꯅꯔꯨꯒꯗꯧꯔꯤꯕꯁꯤꯕꯣ? ꯃꯥꯏꯕ ꯀꯌꯥ, ꯑꯃꯥꯏꯕꯤ ꯀꯌꯥ ꯇꯥꯟꯅꯈ꯭ꯔꯦ꯫ ꯆꯔꯥ ꯀꯌꯥꯔꯛ ꯍꯦꯟꯗꯨꯅ ꯏꯁꯣꯔ ꯈꯨꯔꯨꯝꯈ꯭ꯔꯦ꯫ ꯂꯥꯏꯐꯝ ꯀꯌꯥꯗ ꯆꯠ ꯆꯠꯇꯨꯅ ꯏꯃꯨꯡꯁꯤꯗ ꯊꯣꯛꯂꯤꯕ ꯑꯋꯥꯕꯁꯤꯗꯒꯤ ꯀꯟꯕꯤꯅꯕ ꯍꯥꯏꯖꯈ꯭ꯔꯦ꯫ ꯀꯔꯤ ꯀꯅꯥꯗꯅꯣ ꯑꯩꯈꯣꯏꯅ ꯍꯧꯖꯤꯛ ꯑꯃꯨꯛ ꯍꯥꯏꯔꯨꯒꯗꯧꯔꯤꯕꯁꯤꯕꯣ?" ꯇꯥꯝꯅꯥꯅ, "ꯏꯃꯥ, ꯕꯥꯖꯤ, ꯑꯩ ꯏꯆꯥ ꯑꯅꯤꯒꯤ ꯃꯇꯧꯁꯦ ꯌꯦꯡꯕ ꯉꯝꯗ꯭ꯔꯦ꯫ ꯄꯤꯛꯂꯤꯕ ꯏꯆꯥꯁꯤꯡꯁꯤꯒꯤ ꯀꯔꯤ ꯃꯔꯥꯜꯅꯣ ꯑꯁꯨꯛ ꯋꯥꯍꯜꯂꯤꯕꯁꯤꯕꯣ?" "ꯀꯞꯀꯅꯨ, ꯀꯞꯀꯅꯨ ꯏꯃꯧꯁꯤꯗꯤ꯫ ꯑꯩꯈꯣꯏ ꯏꯁꯣꯔꯗ ꯊꯥꯖꯕ ꯊꯝꯁꯤ꯫ ꯁꯣꯏꯗꯅ ꯎꯄꯥꯏ ꯑꯃ ꯂꯩꯔꯝꯒꯅꯤ꯫ ꯏꯄꯥꯅ ꯁꯨꯝ ꯑꯍꯜ ꯂꯃꯟ ꯇꯥꯟꯅꯕ ꯃꯇꯝꯗ ꯈꯨꯜ ꯑꯁꯤꯒꯤ ꯊꯪꯅꯕꯗ ꯌꯥꯝꯅ ꯍꯩꯁꯤꯡꯅꯕ ꯑꯃꯥꯏꯕ ꯑꯃ ꯂꯩ ꯍꯥꯏꯗꯅ ꯇꯥꯏ꯫ ꯃꯥꯒꯤ ꯃꯃꯤꯡꯅ ꯃꯥꯏꯕ ꯇꯣꯃꯥꯜ ꯀꯧꯋꯦ ꯍꯥꯏ꯫ ꯑꯗꯨꯅ ꯏꯄꯥꯅ ꯃꯥꯕꯨ ꯑꯃꯨꯛꯇ ꯌꯦꯡꯍꯜꯂꯒꯦ ꯍꯥꯏꯗꯅ ꯈꯜꯂꯤ꯫ ꯃꯥꯕꯨ ꯅꯆꯤꯟ ꯅꯅꯥꯎ ꯆꯠꯇꯨꯅ ꯉꯁꯤꯃꯛ ꯀꯧꯔꯨꯆꯣ꯫" ꯆꯤꯡꯂꯥꯏꯅ, "ꯕꯥꯖꯤ, ꯑꯩꯗꯤ ꯐꯒꯅꯤ ꯍꯥꯏꯕꯒꯤ ꯊꯥꯖꯕꯕꯨ ꯃꯥꯡꯁꯤꯜꯂꯛꯂꯦꯗ꯫ ꯀꯌꯥꯗꯤ ꯀꯟꯅꯅꯣ ꯑꯩꯈꯣꯏꯅ ꯍꯣꯠꯅꯔꯤꯕ? ꯀꯔꯤꯕꯨ ꯀꯥꯟꯅꯕ ꯐꯪꯂꯤꯕꯒꯦꯅꯦ? ꯀꯔꯤꯝ ꯐꯪꯗꯦ꯫" "ꯏꯅꯥꯎ ꯆꯤꯡꯂꯥꯏ, ꯕꯥꯖꯤꯅ ꯍꯥꯏꯕꯁꯦ ꯑꯩꯈꯣꯏ ꯇꯧꯁꯤ꯫ ꯋꯥꯈꯜ ꯊꯧꯅꯥ ꯍꯟꯒꯨꯝꯁꯤ꯫ ꯑꯩꯈꯣꯏ ꯅꯣꯡꯃꯗꯤ ꯁꯣꯏꯗꯅ ꯑꯋꯥꯕꯁꯦ ꯀꯣꯛꯂꯛꯈꯤꯅꯤ꯫ ꯑꯩꯈꯣꯏ ꯍꯣꯠꯅꯈꯤꯁꯤꯀꯣ꯫ ꯆꯠꯁꯤ ꯍꯧꯖꯤꯛꯃꯛ, ꯂꯥꯛꯑꯣ ꯆꯠꯂꯁꯤ꯫" ꯃꯄꯥꯗ ꯑꯣꯟꯁꯤꯜꯂꯒ, "ꯕꯥꯖꯤ, ꯅꯆꯥꯈꯣꯏ ꯑꯃꯨꯛꯇ ꯆꯠꯇꯨꯅ ꯀꯧꯔꯨꯈꯤꯒꯦ꯫ ꯉꯥꯏꯕꯤꯔꯝꯃꯨ꯫" ꯑꯁꯤ ꯍꯥꯏꯔꯒ ꯆꯠꯈ꯭ꯔꯦ꯫ ꯃꯥꯏꯕ ꯇꯣꯃꯥꯜꯕꯨ ꯄꯨꯗꯨꯅ ꯃꯆꯤꯟ ꯃꯅꯥꯎ ꯍꯜꯂꯛꯂꯦ꯫ ꯊꯣꯡꯒꯥꯜ ꯍꯦꯛ ꯀꯥꯟꯁꯤꯜꯂꯛꯄꯒ, "ꯑꯦ, ꯍꯌꯨꯝ ꯁꯤꯗꯕ꯫ ꯑꯁ, ꯀꯔꯤꯅꯣ ꯁꯤꯗꯤ? ꯃꯁꯤꯗꯤ ꯌꯥꯝ ꯂꯨꯔꯦ꯫ ꯑꯩꯉꯣꯟꯗ ꯐꯥꯎꯔꯤꯕ ꯏꯪꯒꯤꯠꯁꯦ ꯌꯥꯗꯦ꯫ ꯇꯞꯄ ꯌꯥꯔꯣꯏ ꯊꯕꯛꯁꯤ꯫" ꯑꯁꯤ ꯍꯥꯏꯗꯨꯅ, "ꯅꯨꯄꯥ ꯃꯆꯥꯁꯥ, ꯂꯥꯛꯑꯣ, ꯈꯣꯡꯂꯩ ꯊꯨꯁꯤ꯫ ꯊꯨꯔꯤ ꯃꯈꯩ, ꯌꯥꯡꯂꯤꯕ ꯃꯈꯩ ꯐꯒꯗꯧꯔꯤ꯫ ꯂꯥꯛꯑꯣ, ꯇꯧꯒꯗꯕꯁꯤꯡꯗꯨ ꯁꯠ ꯁꯠ ꯇꯧꯅꯕ ꯊꯧꯔꯥꯡ ꯂꯣꯏꯁꯤꯜꯂꯣ꯫" ꯃꯁꯤ ꯍꯥꯏꯗꯨꯅ ꯄ꯭ꯔꯞ ꯄ꯭ꯔꯞ ꯌꯨꯝ ꯇꯝꯅ ꯆꯪꯁꯤꯜꯂꯤ꯫ ꯆꯪꯗꯨꯅ ꯑꯉꯥꯡ ꯑꯅꯤꯗꯨ ꯃꯥꯡꯒꯣꯜꯗ ꯄꯨꯊꯣꯛꯍꯟꯗꯨꯅ ꯈꯨꯗꯥꯡ ꯇꯥꯞ ꯇꯥꯞ ꯄꯥꯏꯗꯨꯅ ꯌꯥꯝ ꯃꯨꯟꯅ ꯃꯤꯍꯨꯜ ꯌꯦꯡꯉꯤ꯫ "ꯏꯕꯨꯡꯉꯣ, ꯅꯄꯥ ꯀꯧꯔꯛꯎ ꯂꯥꯎ꯫ ꯂꯥꯏ ꯑꯃꯨꯛꯇ ꯌꯥꯝ ꯊꯨꯅ ꯈꯥꯏꯗꯕ ꯌꯥꯔꯔꯣꯏ꯫ ꯄꯣꯠꯆꯪ ꯆꯩꯖꯪ ꯍꯥꯏꯒꯦ, ꯌꯥꯔꯤꯈꯩ ꯊꯨꯅ ꯂꯥꯡꯅꯕ ꯇꯧ꯫" ꯃꯁꯤ ꯍꯥꯏꯔꯒ ꯃꯥꯡꯒꯣꯜꯒꯤ ꯐꯤꯗꯥꯗꯨꯗ ꯃꯥꯏꯕꯗꯨ ꯐꯝꯊꯔꯤ꯫ ꯊꯧꯕꯁꯨ ꯊꯣꯔꯛꯇꯨꯅ ꯄꯣꯠ ꯆꯪꯒꯗꯕ ꯃꯌꯥꯝꯗꯨ ꯍꯥꯏꯗꯨꯅ ꯂꯥꯡꯍꯜꯂꯤ꯫ ꯂꯥꯡꯕ ꯂꯣꯏꯔꯕ ꯃꯇꯨꯡ ꯑꯉꯥꯡ ꯑꯅꯤꯗꯨ ꯑꯃꯃꯝꯇ ꯑꯣꯏꯅ ꯂꯥꯏ ꯈꯨꯔꯨꯝ ꯊꯣꯛꯄꯤꯔꯤ꯫ ꯑꯉꯥꯡ ꯑꯅꯤꯗꯨ ꯂꯥꯏꯁꯣꯟꯗꯨ ꯇꯥꯕꯗ ꯃꯁꯥꯗꯨ ꯐꯔ ꯐꯔ ꯑꯣꯜꯂꯤ꯫ ꯃꯥꯏꯕꯅꯁꯨ ꯃꯈꯨꯠ ꯃꯁꯥ ꯐꯥꯗꯨꯅ ꯂꯋꯥꯏ ꯂꯦꯝꯐꯨꯗꯒꯤ ꯃꯟꯇ꯭ꯔ ꯀꯟꯅ ꯂꯦꯞꯄ ꯂꯩꯇꯅ ꯁꯣꯟꯖꯤꯜꯂꯤ꯫ ꯑꯉꯥꯡ ꯑꯅꯤꯗꯨꯁꯨ ꯃꯟꯇ꯭ꯔꯗꯨ ꯇꯥꯕꯗ ꯆꯩꯅꯥ ꯐꯥꯎꯕꯒꯨꯝ ꯂꯥꯎ ꯈꯣꯡ ꯇꯧꯏ꯫ ꯃꯟꯇ꯭ꯔ ꯂꯣꯏꯁꯤꯜꯂꯛꯄꯗꯗꯤ ꯑꯉꯥꯡꯁꯤꯡꯗꯨ ꯋꯥꯈꯜ ꯇꯥꯔꯛꯇꯨꯅ ꯃꯃꯥꯗ ꯏꯁꯤꯡ ꯊꯛꯀꯦ ꯍꯥꯏꯅꯔꯛꯏ꯫ ꯃꯥꯏꯕ ꯇꯣꯃꯥꯜꯅ, "ꯄꯤꯊꯛꯄꯤꯌꯨ, ꯄꯤꯊꯛꯄꯤꯌꯨ, ꯏꯁꯤꯡ ꯈꯔ ꯄꯨꯊꯣꯛꯄꯤꯌꯨ꯫ ꯁꯤꯗꯒꯤꯗꯤ ꯏꯁꯨꯁꯤꯡ ꯂꯣꯏꯅ ꯐꯔꯅꯤ, ꯀꯔꯤꯁꯨ ꯇꯧꯔꯔꯣꯏ꯫ ꯏꯁꯤꯡꯗꯣ ꯄꯦꯟꯅ ꯄꯤꯊꯛꯄꯤꯌꯨ꯫ ꯏꯁꯨꯁꯥ, ꯅꯃꯥꯏꯗꯨ ꯏꯃꯨꯡ ꯂꯣꯝꯗ ꯑꯣꯟꯁꯤꯜꯂꯨ꯫ ꯃꯁꯤꯗ ꯂꯩꯔꯤꯕ ꯄꯣꯠꯆꯩꯁꯤꯡꯁꯤ ꯏꯄꯨ ꯀꯣꯟꯊꯣꯡ ꯋꯥꯡꯃꯗ ꯊꯥꯗꯣꯛꯂꯨꯈꯤꯒꯦꯀꯣ꯫ ꯏꯄꯨꯅ ꯍꯜꯂꯛꯇ꯭ꯔꯤ ꯐꯥꯎꯕ ꯅꯃꯥꯏ ꯑꯣꯟꯊꯣꯔꯛꯀꯅꯨꯀꯣ꯫" ꯑꯁꯤ ꯍꯥꯏꯔꯝꯂꯒ ꯄꯣꯠꯁꯤꯡꯗꯨ ꯊꯥꯗꯣꯛꯂꯨꯔꯦ꯫ ꯂꯣꯏꯔꯒ ꯍꯜꯂꯛꯇꯨꯅ ꯑꯉꯥꯡꯁꯤꯡꯒꯤ ꯃꯇꯨꯡꯗꯒꯤ ꯃꯟꯇ꯭ꯔ ꯈꯔ ꯀꯥꯝꯁꯤꯜꯂꯤ꯫ ꯑꯗꯨꯒ, "ꯌꯥꯔꯦ, ꯌꯥꯔꯦ, ꯂꯣꯏꯔꯦ꯫ ꯅꯃꯥꯏꯁꯤꯡꯗꯨ ꯂꯩꯊꯣꯔꯛꯑꯣ꯫ ꯐꯔꯅꯤ, ꯐꯔꯅꯤ, ꯏꯁꯨꯁꯤ ꯀꯩꯁꯨ ꯇꯧꯔꯔꯣꯏ꯫ ꯕꯦꯝꯃ, ꯏꯁꯨꯁꯤꯡꯁꯦ ꯋꯥꯔꯝꯂꯅꯤ꯫ ꯏꯃꯨꯡꯗ ꯄꯨꯁꯤꯟꯗꯨꯅ ꯄꯣꯊꯥꯍꯟꯕꯤꯔꯨꯔꯣ꯫ ꯑꯗꯨꯒꯅꯦ, ꯑꯩ ꯋꯥ ꯈꯔ ꯍꯥꯏꯔꯝꯒꯦ꯫ ꯁꯠ ꯊꯣꯔꯛꯎꯀꯣ꯫" ꯇꯥꯝꯅꯥꯁꯨ ꯍꯣꯏ ꯍꯥꯏꯗꯨꯅ ꯆꯪꯈꯤ꯫ ꯃꯆꯥꯁꯤꯡꯗꯨ ꯄꯣꯊꯥꯍꯜꯂꯝꯂꯒ ꯁꯠ ꯊꯣꯔꯛꯏ꯫ ꯃꯥꯏꯕ ꯇꯣꯃꯥꯜꯅ ꯃꯈꯥ ꯇꯥꯔꯛꯏ꯫ "ꯏꯆꯥꯁꯥ, ꯏꯁꯨꯁꯥ, ꯑꯩ ꯋꯥ ꯍꯥꯏꯔꯝꯒꯦ, ꯃꯨꯟꯅ ꯇꯥꯎ꯫ ꯅꯈꯣꯏꯒꯤ ꯏꯃꯨꯡꯗ ꯑꯉꯥꯡꯁꯤꯡꯗ ꯌꯦꯠꯂꯝꯂꯤꯕ ꯂꯥꯏꯁꯦ ꯌꯥꯝꯅ ꯐꯠꯇꯕ ꯂꯥꯏ꯫ ꯍꯧꯖꯤꯛꯄꯨꯗꯤ ꯑꯩꯅ ꯂꯥꯏ ꯇꯥꯏꯅꯔꯝꯂꯕꯅꯤꯅ ꯀꯔꯤꯁꯨ ꯇꯧꯔꯔꯣꯏ꯫ ꯑꯗꯨꯒꯅꯦ, ꯁꯦꯁꯦ, ꯃꯁꯤꯗ ꯑꯩꯅ ꯏꯔꯤꯕ ꯃꯟꯇ꯭ꯔꯁꯤ ꯅꯣꯡꯃꯒꯤ ꯑꯅꯤ ꯑꯅꯤꯔꯛ ꯑꯉꯥꯡ ꯑꯅꯤꯁꯤꯗ ꯑꯌꯨꯛꯀꯤ ꯄꯨꯡ 12 ꯍꯦꯛ ꯇꯥꯕꯒ ꯑꯃ, ꯑꯍꯤꯡꯒꯤ ꯄꯨꯡ 12 ꯍꯦꯛ ꯇꯥꯕꯒ ꯑꯃ, ꯃꯇꯝ ꯑꯅꯤꯁꯤꯗ ꯑꯩꯅ ꯉꯁꯥꯏ ꯇꯧꯈꯤꯕꯗꯧꯅ ꯃꯈꯣꯏꯒꯤ ꯂꯋꯥꯏꯗ ꯁꯣꯟꯕꯤꯒꯗꯕꯅꯤꯀꯣ꯫ ꯅꯨꯃꯤꯠ 14ꯅꯤ ꯂꯦꯞꯇꯅ ꯁꯣꯟꯒꯗꯕꯅꯤ꯫ ꯑꯁꯤ ꯇꯧꯔꯕ ꯃꯇꯨꯡꯗ ꯑꯉꯥꯡꯁꯤꯡꯁꯨ ꯐꯔꯅꯤ꯫ ꯑꯗꯨꯒ ꯏꯁꯣꯔꯅ ꯁꯣꯏꯗꯅ ꯀꯅꯥꯅ ꯊꯕꯛꯁꯤꯡꯁꯤ ꯇꯧꯔꯤꯕꯅꯣ ꯍꯥꯏꯕꯗꯨ ꯇꯥꯛꯄꯤꯔꯛꯀꯅꯤ꯫ ꯑꯩꯈꯣꯏꯅ ꯈꯪꯕ ꯉꯝꯂꯒꯗꯕꯅꯤ꯫ ꯑꯗꯨꯒꯅꯦ, ꯑꯃꯒ ꯍꯥꯏꯔꯝꯒꯦ꯫ ꯅꯈꯣꯏꯅ ꯃꯤꯁꯛꯇꯨ ꯈꯪꯂꯛꯂꯕ ꯀꯥꯟꯗ ꯂꯃꯟ ꯈꯨꯝꯒꯦ ꯈꯟꯒꯅꯨꯀꯣ꯫ ꯃꯥꯅ ꯇꯧꯕꯅ ꯃꯥꯅ ꯐꯪꯉꯤ, ꯑꯩꯅ ꯇꯧꯕꯅ ꯑꯩꯅ ꯐꯪꯉꯤ ꯍꯥꯏꯕꯗꯨ ꯅꯈꯣꯏ ꯀꯥꯎꯒꯅꯨꯀꯣ꯫ ꯃꯄꯨ ꯃꯥꯅ ꯋꯥꯔꯛꯈ꯭ꯔꯗꯕꯅꯤ, ꯀꯥꯎꯒꯅꯨꯀꯣ ꯅꯈꯣꯏ꯫" ꯃꯁꯤ ꯍꯥꯏꯔꯝꯂꯒ ꯃꯥꯏꯕ ꯇꯣꯃꯥꯜꯁꯨ ꯏꯃꯨꯡꯗꯨꯕꯨ ꯕꯣꯔ ꯄꯤꯔꯝꯂꯒ ꯃꯌꯨꯝ ꯍꯟꯈ꯭ꯔꯦ꯫ ꯅꯨꯃꯤꯠꯇꯨꯒꯤ ꯅꯨꯃꯤꯗꯥꯡꯗꯒꯤ ꯇꯥꯝꯅꯥ ꯑꯃꯗꯤ ꯆꯤꯡꯂꯦꯝꯕ ꯃꯆꯥ ꯑꯗꯨꯕꯨ ꯑꯃꯨꯛꯇꯗꯤ ꯐꯍꯟꯕꯤꯌꯨ ꯍꯥꯏꯅ ꯉꯁꯥꯏ ꯃꯥꯏꯕ ꯑꯗꯨꯅ ꯄꯤꯔꯝꯕ ꯃꯟꯇ꯭ꯔꯁꯤꯡ ꯑꯗꯨ ꯄꯨꯡ 12 ꯈꯨꯗꯤꯡꯒꯤ ꯃꯃꯤꯠꯇꯒꯤ ꯃꯄꯤ ꯇꯥ ꯇꯥꯗꯨꯅ ꯁꯣꯜꯂꯝꯃꯤ꯫ ꯇꯥꯝꯅꯥ ꯍꯥꯟꯅꯒꯤ ꯃꯥꯒꯤ ꯈꯨꯔꯨꯝꯐꯝ ꯊꯣꯛꯄ ꯃꯧ ꯑꯃ ꯑꯣꯏꯕꯒꯤ ꯇꯧꯐꯝ ꯊꯣꯛꯄ ꯈꯨꯔꯨꯝꯂꯝꯕꯅꯤ꯫ ꯑꯗꯨꯕꯨ ꯍꯧꯖꯤꯛꯇꯤ ꯀꯞ ꯀꯞꯇꯨꯅ ꯏꯃꯨꯡꯒꯤ ꯂꯥꯏꯅꯤꯡꯊꯧ ꯂꯩꯃꯔꯦꯜ ꯑꯃꯗꯤ ꯑꯇꯩ ꯑꯇꯣꯞꯄ ꯏꯃꯨꯡꯒꯤ ꯂꯥꯏꯁꯤꯡꯗ ꯄꯨꯛꯅꯤꯡ ꯆꯪꯅ ꯆꯪꯅ ꯀꯨꯏꯅ ꯀꯨꯏꯅ ꯈꯨꯔꯨꯝꯖꯕ, ꯍꯥꯏꯖ ꯅꯣꯟꯖꯕꯗ ꯑꯋꯥꯕ ꯈꯪꯈꯤꯗ꯭ꯔꯦ꯫ ꯑꯁꯨꯝ ꯑꯁꯨꯝ ꯇꯧꯔꯛꯄꯅ ꯍꯞꯇꯥ ꯑꯃ ꯐꯥꯔꯛꯄꯗꯒꯤ ꯑꯍꯣꯡꯕ ꯈꯔ ꯎꯕ ꯐꯪꯂꯛꯂꯦ꯫ ꯇꯥꯝꯅ ꯍꯔꯥꯎꯅ ꯆꯦꯟꯊꯣꯔꯛꯇꯨꯅ, "ꯏꯃꯥ! ꯏꯃꯥ! ꯕꯥꯖꯤ! ꯕꯥꯖꯤ! ꯃꯣꯏ ꯇꯥꯆꯧ! ꯂꯥꯛꯑꯣ, ꯁꯣꯝꯗ ꯑꯃꯨꯛꯇ꯫ ꯑꯩꯈꯣꯏ ꯏꯆꯥ ꯊꯣꯏꯕꯤꯒ ꯏꯆꯥꯇꯣꯟꯒꯁꯦ ꯃꯈꯣꯡ ꯈꯔ ꯈꯔ ꯂꯦꯡꯕ ꯉꯝꯃꯦ꯫ ꯇꯨ, ꯂꯥꯛꯑꯣ, ꯌꯦꯡꯉꯨ ꯂꯥꯛꯑꯣ!" ꯋꯥꯁꯦ ꯇꯥꯕꯗ ꯃꯍꯩ ꯃꯍꯩ ꯍꯔꯥꯎꯅ ꯏꯃꯨꯡꯗꯒꯤ ꯃꯤꯄꯨꯝ ꯈꯨꯗꯤꯡꯃꯛ ꯑꯉꯥꯡꯁꯤꯡꯗꯨꯒꯤ ꯃꯅꯥꯛꯇ ꯆꯪꯁꯤꯟꯗꯨꯅ ꯌꯦꯡꯅꯩ꯫ ꯊꯧꯕꯅ, "ꯀꯗꯥꯏ, ꯀꯗꯥꯏ? ꯏꯁꯨ ꯐꯔꯦ ꯍꯥꯏꯕ? ꯅꯨꯡꯉꯥꯏꯔꯦ, ꯅꯨꯡꯉꯥꯏꯔꯦ꯫" ꯊꯥꯁꯅꯥꯅ, "ꯏꯁꯨ ꯊꯣꯏ, ꯏꯁꯨ ꯇꯣꯟ, ꯀꯗꯥꯏ, ꯀꯗꯥꯏ? ꯏꯕꯣꯛ ꯌꯦꯡꯒꯦ꯫ ꯑꯦ, ꯁꯤꯗꯤ ꯌꯥꯝ ꯐꯔꯛꯂꯦꯅ꯫ ꯌꯥꯝ ꯅꯨꯡꯉꯥꯏꯔꯦ, ꯕꯨꯕꯣꯛꯁꯨ ꯅꯨꯡꯉꯥꯏꯔꯦ꯫" ꯃꯁꯨ ꯅꯨꯄꯤꯅ ꯇꯞꯅ ꯈꯨꯝꯂꯛꯏ, "ꯑꯕꯣꯛ, ꯑꯩ ꯁꯤꯗꯒꯤꯗꯤ ꯅꯥꯕ ꯐꯔꯅꯤ꯫ ꯑꯩ ꯐꯔꯗꯤ ꯑꯕꯣꯛꯅ ꯑꯩꯒꯤ ꯐꯅꯦꯛ ꯐꯖꯕ ꯑꯃ ꯆꯩꯔꯥꯎꯕ ꯅꯪꯅꯕ ꯆꯩꯔꯥꯎ ꯆꯤꯡ ꯀꯥꯕꯗ ꯁꯦꯠꯅꯕ ꯂꯩꯕꯤꯅꯤ ꯍꯥꯏꯕꯗꯣ ꯂꯩꯕꯤꯌꯨꯀꯣ ꯑꯕꯣꯛ꯫" ꯃꯁꯤ ꯇꯥꯕꯗ ꯃꯁꯨ ꯅꯨꯄꯥ ꯑꯇꯣꯝꯕ ꯆꯦꯡꯕꯁꯨ ꯁꯠ ꯈꯨꯝꯖꯤꯜꯂꯛꯏ, "ꯑꯕꯣꯛ, ꯑꯩꯒꯤꯗꯤ ꯂꯩꯕꯤꯔꯣꯏꯗ꯭ꯔꯣ? ꯏꯆꯦꯒꯤꯗꯤ ꯂꯩꯕꯤꯅꯤ ꯍꯥꯏ, ꯑꯩꯒꯤꯗꯤ ꯍꯥꯏꯗꯦ꯫" ꯃꯁꯤ ꯍꯥꯏꯗꯨꯅ ꯃꯕꯨꯛꯅꯤꯡ ꯋꯥꯔꯧꯅ ꯃꯆꯤꯟ ꯄꯦꯔꯞ ꯇꯧꯔꯛꯏ꯫ "ꯍꯩꯃꯥ, ꯍꯩꯃꯥ, ꯏꯁꯨꯇꯣꯟ, ꯏꯁꯨꯒꯤꯁꯨ ꯂꯩꯗꯣꯏꯅꯤ꯫ ꯀꯔꯤꯒꯤ ꯂꯩꯗꯅꯤ ꯍꯥꯏꯒꯦ? ꯏꯁꯨꯒꯤꯁꯨ ꯀꯩꯊꯦꯜ ꯀꯥꯗꯨꯅ ꯅꯆꯦꯒ ꯑꯩꯈꯣꯏ ꯑꯍꯨꯝ ꯅꯪꯒꯤ ꯅꯪꯒꯤ ꯑꯄꯥꯝꯕ ꯈꯜꯍꯟꯗꯨꯅꯅꯦ ꯑꯕꯣꯛꯅ ꯂꯩꯕꯤꯗꯣꯏ꯫ ꯀꯞꯄ ꯌꯥꯗꯦꯀꯣ, ꯏꯁꯨꯒꯤ ꯄꯤ ꯄꯥꯝꯃꯨꯏ, ꯀꯞꯀꯅꯨꯀꯣ꯫" ꯃꯁꯤ ꯇꯥꯕꯗꯒꯤ ꯆꯦꯡꯕꯁꯨ ꯅꯣꯛꯐꯦꯠ ꯇꯧꯔꯛꯏ꯫ ꯃꯌꯥꯝꯁꯨ ꯃꯥꯒꯤ ꯃꯇꯧꯗꯨ ꯎꯕꯗ ꯊꯃꯣꯏ ꯃꯀꯥ ꯂꯥꯝꯅ ꯅꯣꯛꯆꯩ꯫ ꯊꯧꯕꯅ ꯃꯈꯥ ꯇꯥꯔꯛꯏ, "ꯆꯥꯁꯥ, ꯏꯃꯧꯁꯥ, ꯍꯟꯗꯛꯇꯤ ꯑꯩꯈꯣꯏꯅ ꯍꯣꯠꯅꯔꯤꯕꯁꯦ ꯃꯌꯣꯟ ꯆꯨꯝꯃꯛꯄ ꯑꯣꯏꯅ ꯎꯏ꯫ ꯑꯗꯨꯅ ꯑꯩꯈꯣꯏ ꯍꯣꯠꯅꯕ ꯂꯦꯞꯄ ꯌꯥꯗꯦꯀꯣ꯫" ꯃꯆꯥꯅꯨꯄꯥꯗ ꯑꯃꯨꯛ ꯍꯥꯏꯔꯛꯏ, "ꯏꯄꯥꯒꯤ ꯑꯆꯧꯕ, ꯉꯁꯤꯒ ꯊꯥꯅ ꯅꯨꯃꯤꯠ ꯀꯌꯥꯅꯤꯗꯤ ꯁꯨꯔꯦ?" "ꯅꯨꯃꯤꯠ 7ꯅꯤ ꯁꯨꯔꯦ ꯕꯥꯖꯤ꯫ ꯁꯤꯗꯒꯤꯗꯤ ꯅꯨꯃꯤꯠ 7ꯅꯤ ꯑꯃꯈꯛꯇ ꯃꯉꯥꯏꯁꯤꯜꯂꯛꯂꯦ꯫ ꯅꯨꯃꯤꯠ 14ꯅꯤ ꯁꯨꯒꯗꯕ꯫" ꯊꯥꯁꯅꯥꯅ, "ꯁꯣꯔꯤ ꯏꯕꯨꯡꯉꯣ, ꯍꯟꯗꯛꯇꯤ ꯑꯩꯈꯣꯏꯕꯨ ꯆꯥꯟꯕꯤꯌꯨꯀꯣ꯫" ꯆꯤꯡꯂꯥꯏꯅ, "ꯍꯟꯗꯛꯇꯤ ꯁꯣꯏꯗꯅ ꯐꯒꯗꯕ ꯃꯥꯜꯂꯤꯗ꯫ ꯈꯨꯔꯥꯒꯤ ꯆꯦꯡꯕ, ꯆꯪꯅꯤꯡ ꯂꯩꯃ, ꯁꯠ ꯁꯠ ꯐꯔꯣꯀꯣ꯫ ꯑꯩꯈꯣꯏꯅ ꯅꯨꯃꯤꯗꯥꯡ ꯋꯥꯏꯔꯝ ꯁꯨꯃꯥꯡꯗ ꯍꯦꯛ ꯍꯦꯛ ꯁꯥꯟꯅꯕꯗꯣ ꯁꯥꯟꯅꯗꯕ ꯀꯨꯏꯔꯦ꯫ ꯑꯩꯗꯤ ꯌꯥꯝ ꯁꯥꯟꯅꯅꯤꯡꯉꯤ꯫ ꯑꯗꯣ ꯅꯕꯥꯅꯤ ꯅꯥꯕ ꯐꯔꯣꯕ ꯀꯣ, ꯁꯥꯟꯅꯕ ꯍꯧꯔꯁꯦꯕ꯫" ꯃꯆꯤꯟ ꯃꯧꯄꯥꯁꯨ ꯍꯣꯏ ꯍꯥꯏꯗꯨꯅ ꯅꯣꯛꯐꯦꯠ ꯇꯧꯅ ꯃꯉꯛ ꯅꯣꯝꯂꯛꯏ꯫ ꯏꯃꯨꯡꯁꯤꯒꯤ ꯃꯤꯑꯣꯏꯁꯤꯡꯁꯤ ꯍꯧꯖꯤꯛꯇꯤ ꯋꯥꯈꯜ ꯈꯔ ꯅꯦ ꯇꯥꯔꯛꯂꯤ꯫ ꯇꯥꯝꯅꯥꯁꯨ ꯍꯟꯕ ꯂꯩꯇꯦ, ꯍꯦꯟꯅ ꯍꯦꯟꯅ ꯃꯄꯨꯛꯅꯤꯡ ꯆꯪꯅ ꯂꯥꯏ ꯈꯨꯔꯨꯝꯃꯤ꯫ ꯃꯥꯏꯕ ꯑꯗꯨꯅ ꯇꯧ ꯍꯥꯏꯔꯝꯕꯁꯤꯡꯗꯨ ꯀꯥꯏꯗꯅ ꯆꯞ ꯆꯥꯅ ꯇꯧꯏ꯫ ꯑꯗꯨꯅ ꯅꯨꯃꯤꯠ 14ꯅꯤ ꯁꯨꯔꯛꯄꯗꯗꯤ ꯑꯉꯥꯡꯁꯤꯡꯗꯨ ꯍꯥꯟꯅꯒꯨꯝ ꯆꯠꯄ, ꯆꯦꯟ ꯆꯣꯡꯗꯨꯅ ꯁꯥꯟꯅꯕ ꯉꯝꯂꯤ꯫ ꯑꯁꯣꯝꯗꯅ ꯇꯔꯨꯕꯤꯗꯤ ꯃꯥꯒꯤ ꯃꯇꯥ ꯇꯥꯝꯅꯥꯅ ꯋꯥꯕ ꯎꯔꯒ ꯃꯊꯃꯣꯏ ꯌꯥꯝꯅ ꯄꯦꯜꯂꯝꯃꯤ꯫ ꯅꯣꯡꯃꯗ ꯆꯠꯇꯨꯅ ꯃꯇꯥꯒꯤ ꯑꯋꯥꯕ ꯁꯔꯨꯛ ꯌꯥꯒꯦ ꯈꯟꯈꯤꯗꯦ꯫ "ꯃꯣꯏꯇꯥꯆꯧ, ꯑꯩꯈꯣꯏ ꯄꯣꯠ ꯌꯣꯟꯐꯝꯁꯦ ꯌꯥꯝꯅ ꯆꯤꯜꯂꯤ꯫ ꯃꯤꯅ ꯆꯤꯛꯅ ꯆꯥꯏꯅꯕꯅ ꯂꯣꯏꯔꯦ꯫ ꯄꯣꯠ ꯇꯝꯕ ꯉꯝꯗ꯭ꯔꯦ꯫ ꯄꯣꯠ ꯌꯣꯟꯐꯝꯁꯦ ꯈꯔ ꯆꯥꯎꯅ ꯁꯥꯗꯣꯛꯂꯁꯤ꯫ ꯄꯣꯠ ꯈꯔ ꯍꯦꯟꯅ ꯍꯥꯞꯆꯤꯜꯂꯗꯤ ꯑꯃꯨꯛꯀ ꯍꯦꯟꯅ ꯁꯤꯠꯀꯅꯤ꯫ ꯄꯣꯠ ꯇꯝꯅꯕ ꯃꯤ ꯑꯃꯒ ꯅꯦꯛꯂꯁꯤ꯫ ꯑꯩꯁꯨ ꯍꯧꯖꯤꯛꯇꯤ ꯏꯁꯥꯁꯦ ꯂꯨꯝꯁꯤꯜꯂꯛꯂꯕꯅꯤꯅ ꯌꯥꯝ ꯋꯥꯔꯦ꯫" "ꯍꯣꯏ, ꯍꯣꯏ, ꯊꯝꯁꯤ꯫ ꯀꯅꯥꯅꯣ ꯊꯥꯒꯤ ꯁꯦꯜ ꯈꯔ ꯄꯤꯔꯒ ꯊꯝꯕ ꯌꯥꯕ ꯍꯪꯅꯔꯒꯦ꯫ ꯄꯣꯠ ꯌꯣꯟꯐꯝꯁꯦ ꯑꯩꯁꯨ ꯈꯜꯂꯤꯕꯅꯤ, ꯆꯤꯟꯃꯟꯗꯅ ꯈꯣꯡ ꯊꯥꯡꯐꯝ ꯂꯩꯇ꯭ꯔꯦ꯫" "ꯑꯗꯣ ꯃꯣꯏꯇꯥꯆꯧ, ꯑꯩꯒꯤ ꯁꯅꯥꯒꯤ ꯂꯤꯛ ꯑꯆꯧꯕ ꯑꯃ ꯁꯥꯕꯤꯅꯤ ꯍꯥꯏꯕꯗꯣ ꯀꯔꯝ ꯀꯥꯟꯗ ꯁꯥꯗꯣꯏꯅꯣ?" "ꯅꯪꯒꯤ ꯂꯩꯔꯤꯕ ꯂꯤꯛꯇꯨꯅ ꯀꯩꯗꯧꯔꯕ?" "ꯁꯤꯗꯤ ꯄꯤꯛꯇ꯭ꯔꯨ ꯄꯤꯛꯏ꯫ ꯃꯤ ꯃꯃꯥꯡꯗ ꯌꯥꯝ ꯏꯀꯥꯏꯖꯩꯗ, ꯌꯥꯝ ꯂꯩꯖꯗꯕ ꯃꯥꯜꯂꯤ꯫" "ꯅꯪꯅ ꯁꯅꯥꯗ ꯍꯥꯏ꯫ ꯅꯣꯡꯃꯇꯁꯨ ꯇꯥꯝꯅꯥꯒꯤ ꯃꯅꯥꯛ ꯆꯠꯁꯤ ꯍꯥꯏꯕꯁꯨ ꯌꯥꯗꯦ ꯅꯪꯅ ꯇꯧꯔꯤꯕ꯫ ꯁꯅꯥ ꯁꯅꯥꯗ ꯇꯧꯗꯨꯅ ꯂꯩ꯫" ꯇꯔꯨꯕꯤ ꯈꯪꯂꯥꯎ ꯂꯥꯎꯗꯨꯅ, "ꯀꯔꯤ ꯇꯧꯕꯒꯤ ꯆꯠꯇꯣꯏꯅꯣ? ꯃꯥꯕꯨ ꯑꯩ ꯃꯉꯥꯏꯔꯕꯅꯤ ꯁꯦꯜ ꯄꯥꯏꯔꯤꯁꯦ ꯍꯥꯏꯗꯅ ꯉꯛꯆꯥꯎ ꯌꯥꯝ ꯊꯦꯛꯆꯗꯥꯏꯅꯦ꯫ ꯍꯧꯖꯤꯛꯇꯤ ꯀꯔꯤ ꯁꯥꯔꯦꯁꯦ?" ꯑꯁꯤ ꯍꯥꯏꯗꯨꯅ, "ꯍꯨꯝ!" ꯍꯥꯏꯔꯒ ꯃꯆꯤꯟ ꯄꯩ꯫ ꯆꯤꯡꯈꯩꯁꯨ ꯃꯇꯨꯅ ꯌꯥꯗꯕ ꯊꯕꯛ ꯄꯥꯛ ꯍꯦꯛ ꯇꯧꯕ ꯉꯝꯖꯗꯦ꯫ ꯑꯗꯨꯅ ꯃꯊꯟꯇ ꯆꯠꯂꯨꯗꯨꯅ ꯑꯅꯥꯕ ꯍꯪꯂꯨꯒꯦ ꯍꯥꯏꯕꯁꯨ ꯍꯪꯉꯝꯖꯗꯦꯗꯣ꯫ ꯆꯤꯡꯈꯩꯅ, "ꯇꯔꯨꯕꯤ, ꯅꯪ ꯊꯃꯣꯏꯗꯤ ꯀꯟꯃꯜꯂꯤꯀꯣ꯫ ꯑꯗꯣ ꯐꯔꯦ, ꯑꯗꯨꯅ ꯑꯗꯨ ꯑꯣꯏꯈ꯭ꯔꯁꯨ ꯏꯃꯥ ꯄꯥꯕꯨꯡ ꯎꯅꯗꯕ ꯀꯨꯏ꯫ ꯅꯣꯡꯃ ꯆꯠꯂꯨꯁꯤ꯫" "ꯀꯔꯤ? ꯆꯠꯂꯣꯏ, ꯆꯠꯂꯣꯏ꯫ ꯆꯠꯅꯤꯡꯕ ꯅꯪ ꯑꯗꯨꯝ ꯆꯠꯆꯧ꯫ ꯅꯍꯥꯟꯋꯥꯏ ꯑꯩꯉꯣꯟꯗ ꯅꯣꯏ ꯅꯃꯥꯅ ꯇꯧꯈꯤꯕ ꯃꯌꯥꯝꯗꯣ ꯑꯩꯅ ꯇꯔꯥꯏ ꯇꯔꯥꯏ ꯀꯥꯎꯅꯤ ꯈꯜꯂꯤꯔꯣ? ꯍꯥ? ꯆꯠꯅꯤꯡꯕ ꯅꯪ ꯆꯠꯂꯣ, ꯑꯩꯗꯤ ꯆꯠꯂꯣꯏ꯫ ꯊꯥꯏꯅ ꯑꯍꯜꯁꯤꯡꯅ ꯍꯥꯏꯅꯕ ꯑꯃ ꯂꯩꯗꯅ, ꯂꯨꯍꯣꯡꯕꯒꯤ ꯀꯨꯊꯤ ꯌꯦꯡꯕꯗ ꯅꯨꯄꯥ ꯅꯨꯄꯤ ꯄꯛꯅ ꯋꯥꯏꯅꯕ ꯌꯦꯡꯕꯒꯤ ꯃꯍꯨꯠꯇ ꯀꯩꯅꯥ ꯑꯣꯏꯒꯗꯧꯔꯤꯕꯤꯗꯨꯒ ꯃꯅꯦꯝ ꯑꯣꯏꯒꯗꯧꯔꯤꯕꯗꯨꯒ ꯃꯅꯤ ꯃꯃꯧ ꯑꯣꯏꯅ ꯆꯥꯅꯩ ꯆꯥꯅꯗꯦ ꯌꯦꯡꯉꯨ ꯍꯥꯏꯕꯗꯣ ꯌꯥꯝ ꯆꯨꯝꯃꯝꯕ ꯖꯥꯠꯅꯤ꯫ ꯑꯩꯈꯣꯏꯅꯗꯤ ꯈꯪꯗꯗꯨꯅ ꯀꯩꯅꯣ ꯍꯥꯏꯁꯤꯕꯣ ꯍꯥꯏꯅ ꯅꯣꯛꯂꯤ ꯄꯣꯠꯅꯤ ꯃꯇꯝꯗꯨꯗꯗꯤ꯫ ꯍꯧꯖꯤꯛꯇꯤ ꯃꯗꯨ ꯑꯣꯟꯊꯣꯛꯅ ꯆꯨꯝꯈ꯭ꯔꯕ ꯋꯥ ꯑꯣꯏꯔꯝꯃꯤ꯫ ꯑꯣꯟꯊꯣꯛꯅ ꯆꯨꯝꯈ꯭ꯔꯦ, ꯑꯣꯟꯊꯣꯛꯅ ꯆꯨꯝꯈ꯭ꯔꯦ꯫ ꯄ꯭ꯔꯃꯥꯟ ꯍꯥꯏꯕꯕꯨ ꯌꯥꯝ ꯁꯝꯅ꯫ ꯑꯩꯒ ꯇꯝꯅꯥꯒꯁꯤ ꯌꯦꯡꯉꯨꯗꯅ꯫ ꯃꯥꯅ ꯃꯅꯦꯝꯅ ꯂꯨꯅ ꯇꯧꯔꯕꯅꯤꯅ ꯃꯅꯤꯡ ꯇꯧꯅ ꯅꯨꯡꯉꯥꯏꯅ ꯂꯩꯗꯅ꯫ ꯃꯤ ꯑꯃꯠꯇꯅ ꯃꯉꯣꯟꯗ ꯋꯥ ꯑꯊꯤꯕ ꯑꯃꯠꯇ ꯍꯥꯏꯕ ꯌꯥꯄꯣꯟꯇꯦ꯫ ꯃꯅꯦꯝꯅ ꯀꯟꯈꯠꯂꯤ꯫ ꯑꯗꯨꯅ ꯀꯅꯥꯝꯇꯅ ꯃꯉꯣꯟꯗ ꯐꯤ ꯍꯥꯏꯖꯤꯟꯗꯦ꯫ ꯑꯗꯨꯕꯨ ꯑꯩꯒꯤꯗꯤ ꯀꯗꯥꯏ?" ꯇꯔꯨꯕꯤ ꯃꯋꯥꯗ ꯑꯣꯟꯁꯤꯟꯗꯨꯅ ꯃꯈꯨꯠ ꯈꯨꯗꯣꯝꯕꯤ ꯊꯤꯟꯗꯨꯅ, "ꯅꯣꯏ ꯅꯃꯥꯅ ꯑꯩꯉꯣꯟꯗ ꯑꯣꯠꯈ꯭ꯔꯤꯕ ꯃꯌꯥꯝꯗꯨꯅꯤ꯫ ꯄꯥꯝꯗ꯭ꯔꯕꯅꯤ, ꯌꯥꯗ꯭ꯔꯕꯅꯤ ꯍꯥꯏꯗꯅ ꯀꯣꯡꯖꯦꯡ ꯀꯣꯛꯐꯥꯏꯅ ꯅꯣꯝꯕ ꯃꯈꯩ ꯅꯣꯝꯂꯒ ꯃꯔꯨꯝ ꯄꯨꯏ ꯍꯥꯏꯗꯨ ꯑꯩꯉꯣꯟꯗ ꯊꯣꯛꯈ꯭ꯔꯤꯗꯨꯅꯤ꯫ ꯃꯇꯝꯗꯨꯗ ꯑꯩꯅ ꯋꯥꯕꯗꯣ, ꯑꯁ, ꯈꯜꯂꯨ ꯈꯜꯂꯨꯔꯒ ꯈꯣꯏꯗꯧꯗꯨꯝ ꯁꯥꯎꯒꯠꯂꯤꯗ꯫ ꯑꯗꯣ ꯍꯧꯖꯤꯛꯇꯤ ꯅꯨꯡꯉꯥꯏꯔꯦ꯫ ꯋꯥꯏ ꯄꯨꯛꯁꯪ ꯍꯦꯛ ꯁꯪꯉꯤ꯫" "ꯅꯨꯄꯤ, ꯌꯥꯔꯦ, ꯑꯗꯥꯏꯗ ꯂꯦꯞꯄꯨ꯫ ꯋꯥ ꯑꯝꯇ ꯈꯟꯅ ꯇꯥꯅꯕ ꯌꯥꯗꯦ꯫ ꯅꯪꯁꯦ ꯁꯥꯎꯒꯠꯇꯣꯏꯗ ꯇꯧ꯫ ꯑꯣ, ꯌꯥꯔꯦꯁꯦ꯫ ꯑꯩ ꯑꯩꯈꯣꯏꯒꯤ ꯄꯣꯠ ꯌꯣꯟꯕꯒꯤ ꯃꯇꯦꯡ ꯄꯥꯡꯅꯕ ꯃꯤ ꯍꯥꯏꯕꯗꯣ ꯑꯃꯨꯛꯇ ꯌꯦꯡꯉꯨꯈꯤꯒꯦ꯫ ꯆꯠꯂꯦ, ꯆꯠꯂꯦ ꯑꯩ꯫" ꯑꯁꯦꯡꯕ ꯍꯥꯏꯔꯁꯨ ꯁꯥꯎꯔꯤ꯫ ꯇꯨ, ꯁꯥꯎꯔꯤꯁꯦ ꯌꯦꯡꯉꯨ꯫ ꯃꯕꯦꯝꯃ ꯑꯩꯅ ꯍꯣꯠꯅꯕꯗꯒꯤ ꯉꯁꯤ ꯑꯁꯤꯒꯤ ꯐꯤꯕꯝꯁꯤ ꯌꯧꯔꯛꯂꯤꯅꯦ ꯍꯥꯏꯕꯁꯦ ꯃꯁꯥꯁꯦ ꯈꯪꯖꯗꯦꯅꯦ꯫ ꯑꯁꯨꯝꯅ ꯃꯥꯏꯃꯨ ꯀꯧꯕ ꯅꯨꯄꯥ ꯑꯃꯁꯨ ꯄꯣꯠ ꯇꯝꯕꯗ ꯃꯇꯦꯡ ꯄꯥꯡꯅꯕ ꯊꯝꯃꯤ꯫ ꯀꯩꯊꯦꯜꯗꯨꯗ ꯃꯃꯤꯡ ꯂꯩꯕ ꯄꯣꯠ ꯌꯣꯟꯐꯝ ꯍꯥꯏꯕꯗꯨ ꯑꯣꯏꯔꯤ꯫ ꯄꯣꯠ ꯑꯌꯥꯝꯕ ꯁꯨꯅ ꯌꯥꯎꯕ ꯄꯣꯠ ꯌꯣꯟꯐꯝ ꯑꯣꯏꯕꯅ ꯃꯤ ꯌꯥꯝ ꯄꯣꯠ ꯂꯩꯕ ꯆꯪꯅꯔꯝꯃꯤ꯫ ꯅꯣꯡꯃ ꯑꯌꯨꯛ ꯑꯃ ꯄꯣꯠ ꯌꯣꯟꯐꯝꯗ ꯇꯔꯨꯕꯤꯅ, "ꯀꯔꯤ ꯄꯣꯠ ꯂꯧꯒꯗꯕꯅꯣ? ꯁꯠ ꯁꯠ ꯍꯥꯏꯔꯛꯑꯣ꯫ ꯂꯦꯞꯇꯨꯅ ꯇꯨꯃꯤꯟ ꯂꯩꯔꯤꯗꯨꯕꯨ ꯀꯔꯤꯒꯤꯅꯣ?" ꯄꯣꯠ ꯂꯩꯕ ꯅꯨꯄꯥꯗꯨꯅ, "ꯀꯩꯁꯨ ꯅꯠꯇꯦꯗ ꯏꯆꯦ꯫ ꯃꯣꯔꯣꯛ ꯑꯁꯨꯕꯗꯣ ꯀꯧꯇꯥ ꯑꯝꯇ ꯂꯧꯒꯦ ꯇꯧꯕꯅꯤ꯫" ꯇꯔꯨꯕꯤ ꯃꯥꯏꯃꯨ ꯀꯧꯗꯨꯅ ꯊꯧꯗꯥꯔꯛꯏ꯫ "ꯇꯥ ꯃꯥꯏꯃꯨ, ꯃꯣꯔꯣꯛ ꯑꯁꯨꯕꯗꯣ ꯀꯧꯇꯥ ꯑꯝꯇ ꯌꯣꯝꯃꯛꯎꯕ꯫" ꯃꯥꯏꯃꯨ ꯃꯣꯔꯣꯛꯇꯨ ꯄꯨꯊꯣꯔꯛꯇꯨꯅ ꯄꯤ꯫ ꯄꯣꯠ ꯂꯩꯕ ꯅꯨꯄꯥꯗꯨꯅ, "ꯏꯁ, ꯃꯣꯔꯣꯛ ꯃꯆꯨꯁꯤꯗꯤ ꯀꯔꯤꯅꯣ? ꯇꯤꯟ ꯃꯆꯥ ꯈꯔ ꯈꯔꯁꯨ ꯌꯥꯎꯏꯅꯦ꯫ ꯁꯤꯗꯤ ꯑꯉꯥꯡꯕ ꯃꯆꯨꯁꯦ ꯍꯪꯒꯥꯝ ꯃꯄꯥꯟ ꯃꯆꯨ ꯑꯣꯜꯂꯤꯅꯦ ꯇꯧꯔꯤꯁꯤꯗꯤ꯫" "ꯏꯕꯨꯡꯉꯣ, ꯅꯃꯤꯠꯇꯣ ꯍꯥꯟꯅꯅꯦ ꯑꯈꯪ ꯑꯍꯩ ꯑꯃ ꯇꯥꯟꯅꯔꯨ ꯆꯠꯂꯨ꯫ ꯐꯖꯅ ꯎꯕ ꯉꯝꯗ꯭ꯔꯕ ꯅꯪꯗꯤ꯫ ꯑꯗꯨꯒꯅꯦ, ꯅꯪꯒꯤ ꯑꯁꯣꯏꯕꯅ ꯑꯩꯒꯤ ꯄꯣꯠꯁꯤꯗ ꯕꯗꯅꯥꯝ ꯄꯤꯒꯦ ꯈꯟꯒꯅꯨ꯫ ꯂꯧꯅꯤꯡꯗ꯭ꯔꯒ ꯇꯣꯛꯎ꯫" ꯄꯣꯠ ꯂꯩꯕ ꯅꯨꯄꯥꯗꯨꯁꯨ ꯎꯄꯥꯏ ꯂꯩꯇꯦ꯫ ꯈꯠꯅ ꯆꯩꯅ ꯃꯔꯩ ꯌꯦꯠꯅꯔꯨꯒꯗꯕꯁꯨ ꯇꯔꯨꯕꯤꯒꯤ ꯄꯣꯠ ꯌꯣꯟꯐꯝꯁꯤ ꯅꯠꯇꯅ ꯑꯇꯩꯗꯤ ꯄꯣꯠ ꯁꯨꯅ ꯐꯪꯕ ꯉꯝꯕ ꯄꯣꯠ ꯌꯣꯟꯐꯝ ꯑꯃꯠꯇ ꯂꯩꯇꯦ꯫ ꯑꯃꯨꯛꯁꯨ ꯇꯔꯨꯕꯤꯒꯤ ꯄꯣꯠ ꯌꯣꯟꯐꯝꯗ ꯂꯥꯛꯀꯗꯧꯔꯤ꯫ ꯑꯗꯨꯅ ꯌꯦꯠꯅꯔꯨꯕ ꯀꯥꯟꯅꯗꯦ ꯈꯟꯗꯨꯅ ꯑꯁꯨꯝ ꯈꯨꯝꯂꯛꯏ꯫ "ꯏꯆꯦ, ꯑꯩꯅ ꯐꯖꯅ ꯌꯦꯡꯍꯧꯗꯗꯨꯅ ꯍꯥꯏꯕꯅꯤ, ꯁꯥꯎ ꯌꯥꯗꯦ꯫ ꯑꯗꯨꯗꯤ ꯅꯅꯥꯎ ꯑꯃꯨꯛ ꯆꯠꯆꯔꯨꯈꯤꯒꯦ꯫" ꯑꯁꯤ ꯍꯥꯏꯔꯝꯂꯒ ꯆꯠꯈ꯭ꯔꯦ꯫ ꯇꯔꯨꯕꯤ ꯑꯩꯅ ꯇꯧꯕ ꯊꯕꯛꯇꯕꯨ ꯑꯣꯟꯈꯠꯇꯨꯅ ꯃꯔꯩꯒꯁꯨ ꯇꯧꯖ ꯁꯥꯔꯤ꯫ ꯂꯥꯏꯃꯇ ꯅꯨꯡꯁꯤꯗꯦꯍꯦ꯫ ꯃꯁꯛꯁꯤꯡꯁꯤ ꯄꯣꯠꯇꯨ ꯄꯤꯔꯗꯤ ꯀꯣꯛ ꯇꯨꯃꯤꯟꯅ ꯄꯨꯈ꯭ꯔꯗꯅ ꯆꯒꯠ ꯆꯒꯠꯀꯁꯨ ꯉꯥꯡꯂꯝꯃꯤ꯫ ꯃꯕꯦꯝꯃ ꯑꯩꯉꯣꯟꯗꯕꯨ ꯈꯣꯏꯗꯧꯁꯦ ꯍꯦꯛ ꯁꯥꯎꯍꯜꯂꯝꯃꯤꯗ꯫" ꯆꯤꯡꯈꯩꯅ, "ꯅꯨꯄꯤ, ꯂꯥꯏꯔꯕꯗꯒꯤ ꯑꯗꯨꯝ ꯇꯧꯗꯨꯅ ꯃꯤꯅꯝꯕꯗꯣ ꯇꯣꯛꯂꯣ ꯀꯩꯗꯧꯒꯦ? ꯏꯁꯣꯔꯒꯤ ꯃꯐꯝꯗ ꯄꯥꯞꯅꯤ ꯅꯪꯅ ꯂꯥꯛꯁꯤꯟꯖꯔꯤꯗꯣ꯫ ꯑꯩꯈꯣꯏꯁꯨ ꯃꯁꯤꯒꯤ ꯂꯃꯟ ꯅꯣꯡꯃꯗꯤ ꯏꯁꯣꯔꯅ ꯈꯨꯝꯂꯛꯑꯣꯏ ꯍꯥꯏꯅꯤꯡꯉꯥꯏ ꯂꯩꯇꯦ꯫ ꯉꯁꯤꯇ ꯅꯠꯇꯦ ꯅꯪꯅ ꯑꯁꯤꯒꯨꯝꯕ ꯊꯕꯛ ꯇꯧꯔꯤꯕꯁꯦ꯫ ꯃꯁꯤꯒꯤ ꯄꯨꯛꯆꯦꯜ ꯁꯦꯡꯗꯕ ꯊꯕꯛꯁꯦ ꯌꯥꯝ ꯊꯨꯅ ꯂꯦꯞꯄꯅ ꯐꯒꯅꯤꯀꯣ꯫" "ꯌꯥꯔꯦꯕ ꯃꯣꯏ ꯇꯥꯆꯧ, ꯄꯥꯞ ꯃꯔꯥꯡ ꯀꯥꯏꯅ ꯇꯣꯛꯄꯤꯔꯣ꯫ ꯑꯗꯨꯋꯥꯏꯗ ꯑꯗꯨꯝ ꯉꯥꯡꯉ ꯂꯩꯗꯣꯏ ꯁꯔꯨꯛ ꯁꯦ, ꯉꯁꯤꯒꯤ ꯇꯥꯔꯤꯕ ꯁꯦꯜ ꯃꯌꯥꯝꯁꯦ ꯁꯤꯗꯣ ꯃꯆꯥ ꯇꯥꯅ ꯊꯤꯗꯣꯛꯁꯤ ꯂꯥꯎ꯫ ꯁꯨꯃꯥꯏꯅ ꯈꯔ ꯇꯧꯗ꯭ꯔꯗꯤ ꯀꯗꯥꯏꯗꯒꯤꯗꯤ ꯁꯦꯟꯗꯣꯡ ꯍꯦꯟꯅ ꯂꯩꯅꯤ?" "ꯅꯪ ꯑꯩꯅ ꯉꯥꯡ ꯍꯥꯏꯕꯁꯦ ꯇꯥꯅꯤꯡꯗꯦꯅꯦꯀꯣ, ꯅꯠꯇ꯭ꯔꯣ? ꯑꯗꯨꯕꯨ ꯁꯤꯃꯇꯪꯗꯤ ꯍꯥꯏꯕꯤꯒꯦ꯫ ꯅꯣꯡꯃ ꯅꯠꯇ꯭ꯔꯒ ꯅꯣꯡꯃꯗꯤ ꯇꯧꯔꯤꯕ ꯃꯌꯥꯝꯁꯦ ꯐꯠꯇꯕ ꯐꯣꯟ ꯁꯣꯏꯗꯅ ꯂꯥꯛꯀꯅꯤ ꯍꯥꯏꯕꯁꯦ ꯀꯥꯎꯗꯕ ꯐꯩꯀꯣ ꯅꯪ꯫ ꯅꯪꯗꯤ ꯃꯄꯥꯟ ꯊꯣꯏꯅ ꯊꯣꯛꯇꯕꯅꯤꯅ ꯈꯪꯉꯝꯃꯣꯏ꯫ ꯃꯌꯥꯝꯁꯤꯅ ꯑꯩꯈꯣꯏꯒꯤ ꯄꯣꯠ ꯈꯨꯌꯣꯟ ꯑꯃꯗꯤ ꯅꯪꯒꯤ ꯋꯥꯉꯥꯡ ꯁꯉꯥꯡꯁꯤꯡꯗ ꯂꯥꯛꯂꯤꯕ, ꯐꯣꯡꯗꯣꯛꯅꯔꯛꯂꯤꯕ ꯄꯦꯟꯗꯕ ꯃꯌꯥꯝꯁꯦ ꯅꯪꯗꯤ ꯀꯩꯝꯇ ꯈꯪꯉꯝꯃꯣꯏꯕ꯫" "ꯍꯥꯍꯥꯌꯣ, ꯅꯣꯛꯄꯨ ꯅꯣꯛꯆꯅꯤꯡꯗ꯭ꯔꯥ? ꯑꯩꯒꯤ ꯄꯣꯠꯁꯦ ꯄꯥꯝꯗ꯭ꯔꯗꯤ ꯃꯣꯏꯗꯤ ꯂꯩꯗꯕꯗꯤ ꯀꯩꯗꯧꯕ? ꯃꯣꯏꯗ ꯂꯩꯗ ꯌꯥꯗꯦ ꯍꯥꯏꯕ꯭ꯔꯣ ꯑꯩꯅ? ꯑꯗꯨꯒꯁꯨ ꯑꯩꯕꯨ ꯍꯨꯟꯕꯤꯔꯤꯕ ꯍꯥꯏꯗꯨꯅꯤꯅꯦ꯫ ꯃꯣꯏꯗꯣ ꯅꯣꯛꯄꯨ ꯅꯣꯛꯅꯤꯡꯉꯤ꯫ ꯁꯣꯠꯂꯝꯗꯥꯏꯗꯗꯤ ꯏꯅꯥꯛꯁꯤꯗ ꯂꯥꯛꯇꯨꯅ ꯇꯨꯊ ꯇꯨꯊ ꯁꯤꯟꯅꯗꯅ ꯉꯥꯡꯁꯤꯟꯅꯔꯒ ꯁꯣꯠꯈꯤꯅꯤꯅꯦ꯫ ꯌꯥꯔꯦ ꯌꯥꯔꯦ, ꯃꯤ ꯋꯥ ꯉꯥꯡꯅꯕ ꯊꯕꯛ ꯂꯩꯇꯕ ꯃꯣꯏꯒ ꯑꯩꯒ ꯃꯥꯟꯅ ꯌꯥꯄꯣꯟꯇꯦ꯫ ꯏꯊꯧꯗꯨꯝ ꯇꯧꯊꯣꯛꯂꯨꯈꯤꯒꯦ꯫" ꯇꯔꯨꯕꯤ ꯑꯁꯨꯝ ꯍꯥꯏꯔꯝꯂꯒ ꯃꯥꯅ ꯊꯣꯛꯄ ꯑꯃ ꯇꯧꯈꯤ꯫ ꯆꯤꯡꯈꯩꯁꯨ ꯃꯥꯒ ꯉꯥꯡꯅꯕ ꯂꯦꯝꯃꯔꯣꯏ ꯀꯥꯟꯅꯔꯔꯣꯏ ꯈꯟꯗꯨꯅ ꯋꯥ ꯃꯈꯥ ꯇꯥꯔꯛꯇ꯭ꯔꯦ꯫ ꯃꯇꯝ ꯈꯔꯒꯤ ꯇꯨꯡꯗ ꯇꯔꯨꯕꯤꯁꯨ ꯃꯁꯥ ꯂꯨꯝꯊꯕ ꯍꯦꯜꯂꯛꯂꯦ꯫ ꯃꯀꯨꯝ ꯃꯊꯥ ꯁꯨꯔꯛꯇꯨꯅ ꯃꯥꯌꯣꯛꯅꯅꯕ ꯃꯥꯏꯕꯤ ꯇꯈꯦꯜꯂꯩ ꯀꯧꯔꯨꯗꯨꯅ ꯄꯨꯔꯛꯂꯦ꯫ ꯇꯔꯨꯕꯤꯁꯨ ꯑꯣꯟꯅ ꯊꯣꯏꯅ ꯈꯥꯡꯂꯦ꯫ ꯇꯈꯦꯜꯂꯩ ꯃꯥꯒꯤ ꯁꯦꯕꯣꯛ ꯑꯃꯒ ꯂꯣꯏꯅꯅ ꯂꯥꯛꯏ꯫ ꯇꯈꯦꯜꯂꯩꯅ ꯃꯥꯒꯤ ꯁꯦꯕꯣꯛꯇ, "ꯕꯦꯝꯃ, ꯆꯠꯂꯨ, ꯆꯪꯒꯗꯕ ꯏꯁꯤꯡ ꯑꯁꯥꯕ, ꯐꯤ ꯑꯔꯨꯕ ꯈꯔꯒ ꯂꯥꯡꯉꯛꯎ꯫ ꯑꯩ ꯁꯣꯝꯗ ꯏꯕꯦꯝꯃꯁꯤ ꯌꯦꯡꯉꯝꯒꯦ꯫" ꯑꯁꯤ ꯍꯥꯏꯗꯨꯅ ꯁꯦꯝ ꯁꯥꯍꯟꯈ꯭ꯔꯦ꯫ ꯅꯨꯄꯤ ꯑꯃꯅ ꯃꯆꯥ ꯎꯅꯕ ꯍꯥꯏꯕꯁꯤ ꯄꯨꯡ ꯈꯔ ꯈꯛꯇꯃꯛ ꯆꯪꯅꯩ꯫ ꯑꯗꯨꯕꯨ ꯇꯔꯨꯕꯤꯗꯤ ꯃꯗꯨ ꯑꯣꯏꯔꯝꯗꯦ꯫ ꯑꯗꯨꯅ ꯃꯆꯥ ꯎꯅꯅꯕ ꯍꯣꯠꯅꯕꯗ ꯅꯣꯡꯃ, ꯅꯣꯡꯃꯗꯒꯤ ꯅꯤꯅꯤ, ꯅꯤꯅꯤꯗꯒꯤ ꯍꯨꯝꯅꯤ, ꯍꯨꯝꯅꯤꯗꯒꯤ ꯃꯔꯤꯅꯤ ꯌꯧꯁꯤꯜꯂꯛꯈꯤ꯫ ꯇꯔꯨꯕꯤꯒꯤ ꯐꯤꯕꯝ ꯑꯁꯨꯝ ꯁꯣꯛꯆꯤꯜꯂꯛꯈꯤ꯫ ꯃꯥꯏꯕꯤꯅꯁꯨ ꯃꯥꯒꯤ ꯍꯩꯖꯕꯤ ꯊꯥꯛꯇ ꯀꯟꯅ ꯍꯣꯠꯅꯖꯩ꯫ ꯑꯗꯨꯕꯨ ꯉꯝꯈꯤꯗꯦ꯫ ꯅꯨꯃꯤꯠ 5ꯅꯤ ꯁꯨꯔꯛꯄꯗꯒꯤ ꯇꯔꯨꯕꯤ ꯃꯄꯥꯡꯒꯜ ꯑꯃꯠꯇ ꯌꯥꯎꯔꯛꯇ꯭ꯔꯦ꯫ ꯑꯗꯨꯅ ꯑꯃꯥꯏꯕꯤꯅ ꯆꯤꯡꯈꯩꯒꯤ ꯃꯅꯥꯛꯇ ꯆꯪꯉꯛꯇꯨꯅ, "ꯏꯕꯨꯡꯉꯣ, ꯐꯤꯕꯝꯁꯤ ꯈꯔ ꯂꯨꯔꯦ꯫ ꯑꯩꯅ ꯈꯜꯂꯨꯗꯕ ꯐꯤꯕꯝ ꯑꯃꯗ ꯂꯩꯔꯦ꯫ ꯑꯉꯥꯡꯁꯤ ꯁꯛ ꯎꯗꯕ ꯄꯣꯠ ꯑꯃꯅ ꯃꯃꯥꯒꯤ ꯄꯤꯕꯨꯛꯅꯨꯡꯗꯒꯤ ꯊꯣꯛꯄ ꯌꯥꯗꯅꯕ ꯐꯥꯖꯤꯟꯗꯨꯅ ꯂꯩꯔꯦ꯫ ꯑꯗꯨꯅ ꯑꯁꯨꯝ ꯀꯨꯏꯁꯤꯟꯈ꯭ꯔꯕꯗꯤ ꯃꯃꯥ ꯃꯆꯥ ꯑꯅꯤꯃꯛ ꯀꯟꯕ ꯋꯥꯅ ꯊꯣꯛꯀꯅꯤ꯫" ꯑꯁꯨꯝꯅ ꯆꯤꯡꯈꯩ ꯈꯝꯊꯦꯡꯅ ꯋꯥꯕ ꯍꯥꯏꯕꯗꯨ ꯑꯣꯏꯔꯛꯂꯕꯗ ꯃꯃꯥ ꯇꯝꯄꯥꯛ ꯑꯃꯁꯨꯡ ꯃꯄꯥ ꯇꯣꯂꯦꯟꯕꯨ ꯅꯤꯡꯁꯤꯡꯂꯛꯇꯨꯅ ꯃꯤ ꯊꯥꯗꯨꯅ ꯌꯥꯔꯤꯈꯩ ꯊꯨꯅ ꯂꯥꯛꯅꯕ ꯍꯥꯏꯖꯈ꯭ꯔꯦ꯫ ꯃꯃꯥ ꯃꯄꯥꯁꯨ ꯄꯥꯎꯗꯨ ꯍꯦꯛ ꯇꯥꯕꯒ ꯌꯥꯝ ꯊꯨꯅ ꯃꯆꯥꯒꯤ ꯅꯥꯛꯇ ꯂꯥꯛꯏ꯫ ꯌꯧꯔꯛꯄꯒ ꯇꯣꯂꯦꯟꯒ ꯆꯤꯡꯈꯩꯒ ꯃꯄꯥꯟꯗ ꯋꯥꯔꯤ ꯁꯥꯟꯅꯍꯧꯏ꯫ ꯇꯝꯄꯥꯛꯇꯤ ꯃꯃꯧꯒꯤ ꯃꯅꯥꯛ ꯇꯝꯅ ꯄꯥꯈꯠꯅ ꯆꯦꯟꯁꯤꯟꯈꯤ꯫ "ꯏꯃꯥ ꯃꯥꯏꯕꯤ, ꯏꯃꯧꯒꯤ ꯃꯇꯧꯁꯤꯕꯨ!" "ꯅꯈꯣꯏ ꯂꯥꯛꯂꯕꯅꯤꯅ ꯌꯥꯝꯅ ꯐꯔꯦ꯫ ꯅꯃꯧꯁꯦ ꯑꯩꯅ ꯈꯪꯖꯕꯗ ꯃꯥꯅ ꯃꯤꯔꯣꯜꯂꯤꯉꯩ ꯃꯇꯝꯗ ꯌꯥꯝꯅ ꯐꯠꯇꯕ ꯊꯕꯛ ꯑꯃ ꯇꯧꯈꯤꯕ ꯃꯥꯜꯂꯤ꯫ ꯃꯥꯕꯨ ꯌꯥꯏꯐꯅꯕ, ꯅꯨꯡꯉꯥꯏꯅꯕꯗ ꯍꯣꯠꯅꯖꯈꯤꯕ ꯀꯅꯥꯒꯨꯝꯕ ꯑꯃꯗ ꯃꯔꯥꯜ ꯌꯥꯝꯅ ꯆꯥꯎꯅ ꯂꯪꯖꯈ꯭ꯔꯕ ꯃꯥꯜꯂꯤ꯫ ꯃꯤꯗꯨꯅ ꯃꯥꯒꯤ ꯃꯔꯥꯜꯁꯦ ꯉꯥꯛꯄꯤꯗ꯭ꯔꯕꯗꯤ ꯎꯄꯥꯏ ꯑꯃꯠꯇ ꯂꯩꯇꯦ ꯃꯥꯒꯤ꯫ ꯃꯤꯗꯨꯅ ꯃꯊꯃꯣꯏ ꯆꯥꯎꯕ ꯃꯤ ꯑꯣꯏꯔꯝꯗꯅ ꯉꯥꯛꯄꯤꯔꯛꯂꯕꯗꯤ ꯂꯥꯏꯔꯦ꯫ ꯂꯥꯏ ꯑꯃꯇꯪ ꯈꯨꯔꯨꯝ ꯊꯣꯛꯂꯒ ꯌꯥꯔꯦ꯫ ꯑꯗꯨ ꯊꯣꯛꯇ꯭ꯔꯕꯗꯤ ꯇꯔꯨꯕꯤꯁꯤ ꯃꯥ ꯑꯋꯥꯐꯝꯗ ꯁꯣꯏꯗꯅ ꯇꯥꯗꯧꯔꯤ꯫" ꯇꯝꯄꯥꯛ ꯃꯃꯧꯗ ꯑꯣꯟꯁꯤꯟꯗꯨꯅ, "ꯏꯃꯧ ꯏꯕꯦꯝꯃ, ꯏꯃꯥ ꯃꯥꯏꯕꯤꯅ ꯍꯥꯏꯔꯤꯁꯤꯕꯨ ꯆꯨꯝꯕ꯭ꯔꯣ? ꯍꯥ? ꯁꯦ, ꯏꯃꯥ ꯋꯥ ꯍꯥꯏꯒꯦ꯫ ꯅꯪꯅ ꯀꯔꯤ ꯑꯔꯥꯟꯕ ꯊꯕꯛ ꯇꯧꯈꯤꯒꯦ ꯍꯥꯏꯕꯗꯨ ꯑꯩꯈꯣꯏꯗ ꯁꯦꯡꯅ ꯍꯥꯏꯌꯨ꯫ ꯐꯅ ꯂꯥꯟꯕ ꯊꯕꯛ ꯇꯧꯈ꯭ꯔꯕꯁꯨ ꯏꯃꯥꯅ ꯉꯥꯛꯄꯤꯅꯤꯌꯦ꯫ ꯏꯃꯧ ꯃꯤꯠ ꯄꯥꯡꯗꯕ ꯌꯥꯗꯦ꯫ ꯁꯦ, ꯍꯥꯏꯔꯣ, ꯏꯃꯥ ꯂꯥꯛꯑꯦ꯫" ꯃꯁꯤ ꯍꯥꯏꯔꯛꯄꯗꯒꯤ ꯇꯔꯨꯕꯤ ꯃꯌꯥ ꯀꯥꯊꯣꯛꯇꯨꯅ ꯃꯥꯒꯤ ꯇꯧꯖꯔꯨꯕ, ꯂꯪꯖꯔꯨꯕ ꯃꯔꯥꯜ ꯄꯨꯝꯅꯃꯛ ꯍꯥꯏꯗꯣꯛꯄ ꯍꯧꯔꯛꯏ꯫ "ꯑꯩꯅ ꯐꯠꯇꯕ, ꯀꯂꯛ ꯆꯥꯎꯕ, ꯃꯤꯒꯤ ꯇꯧꯕꯤꯃꯜ ꯈꯪꯗꯕ, ꯀꯔꯥꯝ ꯆꯥꯎꯕ ꯑꯣꯏꯔꯨꯕꯅ ꯑꯩꯒꯤ ꯅꯨꯡꯁꯤꯅ ꯂꯣꯏꯅꯖꯔꯛꯈꯤꯕ ꯏꯇꯥ ꯇꯥꯝꯅꯥꯅ ꯄꯤꯔꯛꯄ ꯃꯥꯒꯤ ꯃꯆꯥꯅ ꯁꯦꯠꯅ ꯏꯟꯅꯔꯝꯕ ꯐꯨꯔꯤꯠ ꯐꯤ ꯑꯃꯗꯤ ꯑꯇꯩ ꯑꯇꯣꯞꯄ ꯄꯣꯠꯂꯝꯁꯤꯡꯗꯣ ꯑꯩꯅ ꯐꯠꯇꯕ ꯂꯥꯏ ꯁꯥꯟꯅꯕ ꯃꯥꯏꯕ ꯑꯃꯒꯤ ꯃꯅꯥꯛꯇ ꯄꯨꯗꯨꯅ ꯄꯣꯠꯁꯤꯡꯗꯨꯒꯤ ꯈꯨꯠꯊꯥꯡꯗꯒꯤ ꯏꯃꯨꯡ ꯑꯗꯣ ꯂꯩꯈꯥ ꯇꯥꯅ ꯃꯥꯡꯅꯕ ꯇꯧꯈꯤꯕꯅꯤ꯫ ꯃꯥꯏꯕ ꯑꯗꯨꯅ ꯐꯤ ꯑꯃꯗꯤ ꯄꯣꯠ ꯆꯩꯁꯤꯡꯗꯣ ꯃꯩ ꯊꯥꯔꯕ ꯃꯇꯨꯡ ꯊꯧꯔꯝ ꯀꯌꯥ ꯇꯧꯗꯨꯅ ꯃꯈꯣꯏꯒꯤ ꯗꯥꯎ ꯑꯃꯁꯨꯡ ꯅꯨꯡꯉꯥꯏ ꯌꯥꯏꯐꯕ ꯆꯥꯎꯈꯠꯄꯗꯣ ꯑꯩꯅ ꯂꯧꯈꯤ꯫ ꯃꯈꯣꯏꯅ ꯑꯋꯥꯐꯝꯗ ꯇꯥꯍꯟꯈꯤ꯫" ꯃꯁꯤ ꯇꯥꯕꯗ ꯃꯌꯥꯝꯗꯨ ꯉꯛꯄꯅ ꯃꯌꯥ ꯀꯥꯟꯅꯈꯤ꯫ ꯇꯝꯄꯥꯛꯅ, "ꯏꯃꯧ ꯏꯕꯦꯝꯃ, ꯀꯔꯤꯅꯣ ꯅꯪꯅ ꯍꯥꯏꯔꯤꯗꯨꯕꯣ? ꯏꯃꯥꯗꯤ ꯃꯪꯒ ꯆꯞ ꯃꯥꯟꯅꯈ꯭ꯔꯦ꯫ ꯏꯃꯥꯈꯣꯏꯁꯨ ꯇꯥꯈꯤ꯫ ꯇꯝꯅꯥꯅ ꯁꯤꯟꯕꯤꯕꯗꯒꯤ ꯅꯈꯣꯏ ꯅꯨꯡꯉꯥꯏꯅ ꯂꯩꯔꯦ ꯍꯥꯏꯗꯅ꯫ ꯑꯗꯨꯒ ꯅꯪꯅ ꯑꯁꯨꯛ ꯐꯠꯇꯕ ꯈꯣꯡꯊꯥꯡꯁꯤ ꯊꯥꯡꯂꯝꯒꯅꯤ ꯍꯥꯏꯕ ꯏꯃꯥꯗꯤ ꯅꯣꯡꯃꯇ ꯈꯜꯂꯨꯗꯦꯗꯣ꯫ ꯐꯔꯦ, ꯑꯗꯨꯕꯨ ꯍꯧꯈ꯭ꯔꯕꯗꯤ ꯍꯧꯈ꯭ꯔꯦ꯫ ꯍꯧꯖꯤꯛ ꯇꯧꯕ ꯌꯥꯕ ꯊꯕꯛꯁꯤꯡꯗꯨ ꯑꯩꯈꯣꯏꯅ ꯇꯧꯕ ꯇꯥꯕꯅꯤ꯫" ꯑꯁꯨꯝꯅ ꯃꯈꯣꯏ ꯏꯃꯨꯡ ꯃꯅꯨꯡ ꯇꯥꯟꯅꯗꯨꯅ ꯆꯤꯡꯈꯩꯅ ꯇꯝꯅꯥꯒꯤ ꯃꯌꯨꯝꯗ ꯇꯔꯨꯕꯤꯗꯨ ꯅꯨꯃꯤꯠ 5ꯅꯤ ꯁꯨꯔꯦ ꯑꯉꯥꯡ ꯎꯅꯕ ꯉꯝꯗꯗꯨꯅ ꯂꯩꯕ ꯍꯥꯏꯗꯨꯅ ꯇꯝꯕꯗꯒꯤ ꯇꯝꯅꯥ ꯊꯤꯟꯊꯕ ꯇꯧꯗꯅ ꯇꯔꯨꯕꯤꯒꯤ ꯃꯅꯥꯛꯇ ꯆꯦꯜꯂꯛꯈꯤ꯫ ꯍꯦꯛ ꯌꯧꯕꯒ ꯇꯔꯨꯕꯤꯅ ꯇꯝꯅꯥꯒꯤ ꯃꯐꯝꯗ ꯇꯧꯈꯤꯕ ꯐꯠꯇꯕ ꯊꯕꯛ ꯄꯨꯝꯅꯃꯛꯇꯨ ꯂꯤꯗꯨꯅ ꯃꯥꯕꯨ ꯉꯥꯛꯄꯤꯅꯕ ꯍꯥꯏꯖꯔꯤ꯫ ꯇꯔꯨꯕꯤꯒꯤ ꯋꯥꯔꯤꯁꯤꯡꯗꯨ ꯇꯥꯔꯨꯕꯗ ꯇꯝꯅꯥꯗꯤ ꯉꯛꯄꯅ ꯋꯥ ꯈꯨꯝꯒꯅꯤ ꯍꯥꯏꯕ ꯐꯥꯎ ꯀꯥꯎꯕ ꯃꯈꯩ ꯆꯞ ꯌꯨꯡꯅ ꯂꯦꯞꯇꯨꯅ ꯂꯩꯈ꯭ꯔꯦ꯫ ꯇꯝꯅꯥ ꯃꯊꯃꯣꯏꯗ ꯁꯥꯎꯅꯤꯡꯅ ꯅꯤꯡꯉꯝꯗꯕꯅ ꯄꯤꯛ ꯊꯜꯂꯝꯃꯤ꯫ ꯑꯗꯨꯕꯨ ꯃꯊꯃꯣꯏ ꯐꯥꯖꯤꯟꯗꯨꯅ ꯃꯥꯁꯨ ꯏꯁꯣꯔꯅ ꯃꯥꯅ ꯇꯧꯖꯔꯨꯕꯒꯤ ꯃꯍꯩ ꯑꯣꯏꯅ ꯑꯋꯥꯕ ꯆꯩꯊꯦꯡ ꯐꯪꯂꯕꯅꯤꯀꯣ ꯈꯟꯊꯔꯛꯇꯨꯅ ꯌꯥꯝ ꯏꯪꯅ ꯈꯨꯝꯂꯛꯏ꯫ "ꯑꯩꯅꯗꯤ ꯅꯪꯕꯨ ꯑꯩꯒꯤ ꯍꯦꯛ ꯄꯣꯛꯃꯤꯟꯅꯕ ꯏꯆꯤꯜ ꯏꯅꯥꯎꯗꯧꯅ ꯈꯟꯈꯤꯕꯅꯤꯀꯣ꯫ ꯑꯗꯨꯒ ꯅꯪꯗꯤ ꯅꯕꯨꯛꯆꯦꯜ ꯑꯁꯨꯛ ꯌꯥꯝꯅ ꯄꯤꯛꯂꯝꯕ꯫ ꯑꯩ ꯅꯪꯕꯨ ꯇꯨꯀꯠꯆꯩ꯫ ꯑꯩ ꯍꯧꯖꯤꯛꯃꯛ ꯅꯪꯒꯤ ꯅꯔꯥ ꯉꯛꯂꯝꯗ ꯍꯟꯈꯤꯕ ꯌꯥꯏ꯫ ꯑꯗꯨꯕꯨ ꯑꯩꯗꯤ ꯅꯪꯒꯨꯝꯕꯤ ꯄꯨꯛꯆꯦꯜ ꯄꯤꯛꯄꯤꯗꯤ ꯅꯠꯇꯦ꯫ ꯑꯩꯅ ꯇꯧꯕꯅ ꯑꯩꯅ ꯐꯪꯕꯅꯤ꯫ ꯏꯁꯣꯔ ꯂꯩꯔꯤ꯫" ꯇꯝꯅꯥ ꯃꯃꯤꯠ ꯎꯏꯁꯤꯟꯗꯨꯅ ꯇꯨꯃꯤꯟꯅ ꯉꯥꯏꯍꯥꯛ ꯂꯩꯔꯕ ꯃꯇꯨꯡ ꯍꯥꯏꯔꯛꯏ꯫ "ꯑꯩꯅ ꯅꯪꯕꯨ ꯉꯥꯛꯄꯤꯔꯕꯅꯤ꯫" ꯑꯁꯤ ꯍꯥꯏꯔꯝꯂꯒ ꯇꯝꯅꯥ ꯇꯨꯃꯤꯟꯅ ꯀꯥꯗꯨꯗꯒꯤ ꯊꯣꯛꯇꯨꯅ ꯆꯠꯈ꯭ꯔꯦ꯫ ꯇꯝꯅꯥꯅ ꯆꯠꯈ꯭ꯔꯕ ꯃꯇꯨꯡ ꯉꯥꯏꯍꯥꯛ ꯂꯩꯔꯒ ꯇꯔꯨꯕꯤ ꯃꯥꯏ ꯄꯥꯛꯅ ꯃꯃꯤꯠ ꯃꯃꯥꯏ ꯄꯥꯡꯗꯨꯅ ꯃꯆꯥꯅꯨꯄꯥ ꯅꯨꯡꯁꯤꯕ ꯑꯃ ꯎꯅꯖꯔꯤ꯫ ꯏꯃꯨꯡ ꯃꯅꯨꯡ ꯃꯌꯥꯝꯗꯨ ꯍꯔꯥꯎꯕꯅ ꯈꯝ ꯊꯦꯡꯂꯤ꯫ ꯑꯗꯨꯕꯨ ꯌꯥꯝꯅ ꯀꯨꯏꯅ ꯅꯨꯃꯤꯠ 5ꯅꯤ ꯑꯋꯥ ꯆꯩꯊꯦꯡ ꯃꯥꯌꯣꯛꯅꯔꯨꯕꯅ ꯇꯔꯨꯕꯤ ꯃꯁꯥ ꯌꯥꯝꯅ ꯁꯣꯜꯂꯝꯃꯤ꯫ ꯁꯣꯝꯗꯅ ꯇꯝꯅꯥ ꯃꯌꯨꯝ ꯍꯦꯛ ꯌꯧꯕꯒ ꯇꯔꯨꯕꯤꯒꯤ ꯐꯠꯇ꯭ꯔꯕ ꯋꯥꯔꯤꯁꯤꯡꯗꯨ ꯃꯄꯨꯔꯣꯏꯕꯗ ꯂꯤꯗꯨꯅ ꯈꯪꯍꯟꯈꯤ꯫ ꯋꯥꯔꯤꯁꯦ ꯇꯥꯔꯨꯕꯗꯒꯤ ꯇꯝꯅꯥꯒꯤ ꯏꯃꯨꯡꯅ ꯇꯔꯨꯕꯤꯒ ꯑꯃꯨꯛ ꯍꯟꯅ ꯑꯣꯟꯁꯤꯟꯅꯗꯅꯕ ꯍꯥꯏꯅꯈ꯭ꯔꯦ꯫ ꯃꯥꯒ ꯂꯣꯏꯅꯒꯗꯕ ꯃꯔꯝ ꯈꯨꯗꯤꯡꯃꯛ ꯀꯛꯈ꯭ꯔꯦ꯫ ꯊꯥ ꯈꯔꯒꯤ ꯃꯇꯨꯡꯗꯒꯤꯗꯤ ꯇꯝꯅꯥ ꯑꯃꯁꯨꯡ ꯆꯤꯡꯂꯦꯝꯕ ꯑꯅꯤꯒꯤ ꯃꯆꯥ ꯁꯤꯔꯅꯤ ꯍꯥꯏꯅ ꯋꯥꯖꯔꯝꯕ ꯃꯆꯥꯁꯤꯡꯗꯨ ꯅꯥꯕ ꯐꯔꯦ꯫ ꯍꯥꯟꯅꯒꯨꯝ ꯌꯥꯝꯅ ꯍꯔꯥꯎ ꯅꯨꯡꯉꯥꯏꯅ ꯂꯩꯕ ꯍꯧꯔꯦ꯫ ꯑꯃꯗꯤ ꯍꯥꯟꯅ ꯃꯈꯣꯏꯅ ꯇꯧꯔꯝꯕ ꯂꯂꯣꯟ ꯏꯇꯤꯛꯀꯤ ꯊꯕꯛ ꯄꯨꯝꯅꯃꯛ ꯑꯃꯨꯛ ꯍꯟꯅ ꯃꯥꯏ ꯄꯥꯛꯅ ꯆꯂꯥꯏꯕ ꯍꯧꯔꯦ꯫ ꯃꯈꯣꯏꯅ ꯊꯥꯖꯩ, ꯃꯥꯡꯈ꯭ꯔꯕ ꯃꯈꯣꯏꯒꯤ ꯂꯟꯁꯤꯡ ꯅꯣꯡꯃꯗꯤ ꯁꯣꯏꯗꯅ ꯍꯟꯖꯤꯜꯂꯛꯈꯤꯅꯤ ꯍꯥꯏꯅ꯫ ꯁꯣꯝꯗꯅ ꯇꯔꯨꯕꯤ ꯃꯁꯥ ꯁꯣꯛꯆꯤꯟꯕ ꯍꯦꯟꯈꯤꯕꯅ ꯃꯇꯝ ꯁꯥꯡꯅ ꯐꯃꯨꯡꯗ ꯇꯥꯗꯨꯅ ꯂꯩꯈꯤ꯫ ꯃꯥꯅ ꯈꯔ ꯅꯥꯕ ꯐꯔꯛꯄ ꯃꯇꯝꯗꯗꯤ ꯄꯨꯝꯅꯃꯛ ꯂꯣꯏꯗꯨꯅ ꯂꯩꯔꯝꯂꯦ꯫ ꯃꯥꯒꯤ ꯄꯣꯠ ꯌꯣꯟꯐꯝꯁꯨ ꯂꯣꯏꯅ ꯆꯥꯏꯊꯔꯤ, ꯃꯨꯠꯂꯤ꯫ ꯃꯥꯒꯤ ꯑꯔꯩꯕ ꯃꯥꯟꯆꯥꯡ ꯄꯨꯝꯅꯃꯛꯁꯨ ꯇꯨꯝꯈ꯭ꯔꯦ꯫ ꯎꯆꯤ ꯃꯈꯨꯟꯗ ꯍꯟꯖꯤꯟꯕ ꯍꯥꯏꯕꯗꯨ ꯍꯟꯖꯤꯟꯗꯨꯅ ꯍꯥꯟꯅꯒꯨꯝ ꯋꯥꯅ ꯂꯦꯟꯈꯤ꯫ ꯑꯗꯨꯅ ꯃꯌꯥꯝ ꯄꯨꯝꯅꯃꯛ, ꯋꯥꯔꯤꯁꯤꯗꯒꯤ ꯑꯩꯈꯣꯏꯅ ꯈꯪꯖꯤꯟꯕ ꯌꯥꯕꯗꯤ ꯐꯠꯇꯕ ꯊꯕꯛ ꯇꯧꯔꯗꯤ ꯐꯠꯇꯕ ꯃꯍꯩ ꯐꯪꯏ, ꯑꯐꯕ ꯊꯕꯛ ꯇꯧꯔꯒꯅ ꯑꯐꯕ ꯃꯍꯩ ꯐꯪꯏ ꯍꯥꯏꯅꯕ ꯂꯩ꯫ ꯆꯦꯡ ꯄꯨꯔꯒ ꯆꯦꯡ ꯁꯤꯡꯉꯤ, ꯐꯧ ꯄꯨꯔꯒ ꯐꯧ ꯁꯤꯡꯉꯤ ꯍꯥꯏꯕꯁꯤꯅꯤ꯫